ꯂꯥꯏꯚ ꯑꯃꯨꯛ ꯂꯥꯛꯆꯔꯦ꯫ ꯇ꯭ꯌꯨꯁꯗꯦ ꯂꯥꯏꯚ ꯃꯇꯝ ꯀꯨꯏꯔꯕꯒꯤ ꯇꯨꯡꯗ꯫ ꯌꯥꯗꯕꯤꯔ ꯆꯪꯕ꯫ ꯉꯁꯤꯁꯦ ꯈꯤꯇꯪ ꯄ꯭ꯔꯣꯕ꯭ꯂꯦꯝ ꯑꯃ ꯂꯩꯕꯒꯤꯅꯦ ꯁꯦꯝꯕꯁꯤꯗ, ꯑꯗꯨꯅꯅꯦ꯫ ꯃꯌꯥꯝꯗ ꯌꯥꯔꯕ꯭ꯔꯥ ꯍꯧꯖꯤꯛ ꯀꯃꯥꯏꯅ ꯇꯧꯏ? ꯑꯗꯨꯒ ꯂꯩꯊꯔꯣ꯫ ꯕ꯭ꯂꯦꯡꯀꯦ ꯏꯗꯤꯇꯔꯅ ꯍꯥꯏꯅ ꯊꯝꯕꯤꯔꯛꯏ, ꯇꯔꯥꯝꯅ ꯑꯣꯛꯆꯔꯤ, ꯌꯥꯝ ꯀꯨꯏꯔꯦ ꯃꯌꯥꯝꯁꯦ ꯊꯦꯡꯅꯗꯕ꯫ ꯑꯒꯨꯁꯨ ꯆꯪꯕꯤꯔꯛꯑꯦ꯫ ꯆꯪꯕꯤꯔꯛꯑꯦ, ꯍꯣꯏ꯫ ꯂꯥꯏꯚ ꯁ꯭ꯇ꯭ꯔꯤꯃꯤꯡꯁꯤꯗ ꯆꯪꯕꯤꯔꯛꯂꯤꯕ ꯈꯨꯗꯤꯡꯃꯛꯄꯨ ꯇꯔꯥꯝꯅ ꯑꯣꯛꯆꯔꯤ꯫ ꯏꯆꯦ ꯌꯥꯝ ꯐꯖꯔꯝꯃꯦ, thank you ꯑꯒꯨ꯫ ꯏꯆꯦ ꯑꯅꯤꯁꯦ ꯐꯖꯩꯌꯦ, thank you Dilip Kumar. ꯌꯥꯝ ꯀꯨꯏꯅ ꯎꯅꯔꯨꯗ꯭ꯔꯦ ꯃꯌꯥꯝꯁꯦ, ꯑꯗꯣ ꯉꯁꯤꯗꯤ ꯑꯃꯨꯛ ꯑꯩꯈꯣꯏꯅꯤ ꯃꯌꯥꯝꯁꯦ ꯀꯨꯏꯅ ꯊꯥꯗꯣꯛꯃꯜꯂꯦ, ꯋꯥꯔꯤ ꯋꯥꯇꯥꯏ ꯉꯥꯏꯍꯥꯛ ꯇꯧꯔꯨꯔꯁꯤꯅ ꯑꯃꯨꯛ ꯂꯥꯏꯚ ꯊꯥꯖꯔꯛꯄꯅꯤ꯫ ꯕꯤꯗ꯭ꯌꯥꯂꯛꯁꯃꯤ ꯂꯥꯏꯚꯁꯤꯗ ꯇꯔꯥꯝꯅ ꯑꯣꯛꯆꯔꯤ꯫ ꯑꯣꯛꯆꯔꯤ꯫ ꯍꯥꯏꯅ ꯊꯝꯕꯤꯔꯛꯑꯦꯀꯣ꯫ ꯕ꯭ꯂꯤꯡꯀꯤ editor, thank you. Dilip ꯀꯨꯃꯥꯔꯅ ꯍꯥꯏꯔꯦꯀꯣ, ꯀꯨꯏꯅ ꯒꯦꯞ ꯂꯩꯔꯗꯤ ꯀꯩꯅꯣ, ꯁꯨꯃꯥꯏꯅ ꯇꯧꯕꯅꯦ, ꯑꯩꯈꯣꯏ ꯅꯦꯠꯁꯨ ꯃꯇꯝ ꯈꯔ ꯊꯤꯡꯕ ꯈꯣꯠꯄ ꯑꯗꯨꯃꯥꯏꯅ ꯑꯗꯩꯗꯤ ꯑꯩꯈꯣꯏꯒꯤ ꯑꯣꯐꯤꯁꯁꯦ ꯅꯝꯕꯣꯜꯗ ꯑꯗꯨꯝ ꯂꯩꯖꯔꯤ, ꯑꯗꯨꯕꯨ ꯍꯥꯟꯅꯗꯧꯅ ꯅꯝꯕꯣꯜꯁꯦ ꯑꯗꯨꯝ ꯊꯕꯛ ꯁꯨꯕ ꯈꯣꯠꯄꯗꯤ ꯇꯧꯗꯦꯕꯀꯣ꯫ ꯈꯔ ꯑꯣꯐꯤꯁ ꯁꯥꯕꯒꯤ ꯍꯣꯡꯗꯣꯛ ꯍꯣꯡꯖꯤꯟ ꯈꯔ ꯇꯧꯋꯦ, ꯑꯗꯨꯗꯨꯅ ꯈꯤꯇꯪ ꯒꯦꯞ ꯂꯩꯕꯅꯦ꯫ ꯑꯗꯣ ꯑꯩꯈꯣꯏ ꯁꯨꯃꯥꯏꯅ ꯍꯥꯟꯅꯗꯤ ꯇ꯭ꯌꯨꯁꯗꯦꯒ ꯐ꯭ꯔꯥꯏꯗꯦꯒ ꯇꯧꯋꯤꯗꯅ, ꯑꯗꯣ ꯍꯧꯖꯤꯛꯇꯤ ꯑꯗꯨꯃꯗꯤ ꯈꯨꯗꯣꯡꯆꯥꯕꯗꯣ ꯂꯩꯇ꯭ꯔꯦ, ꯉꯝꯗꯧꯕ ꯃꯥꯟꯗ꯭ꯔꯦ꯫ ꯑꯗꯨꯅ ꯇ꯭ꯌꯨꯁꯗꯦ, ꯋꯤꯛ ꯑꯃꯗ ꯇ꯭ꯌꯨꯁꯗꯦ ꯅꯨꯃꯤꯠꯁꯤꯃꯗꯤ ꯑꯗꯨꯝ ꯊꯥꯖꯔꯛꯀꯦ꯫ ꯁꯤꯁ ꯅꯪꯒꯤ ꯑꯥꯏꯖꯤꯒꯤ ꯁ꯭ꯇꯣꯔꯤ ꯐꯣꯇꯣ꯫ Thank you ꯑꯒꯨ꯫ ꯅ꯭ꯌꯨꯇꯟꯅ ꯀꯩ ꯌꯦꯟꯖꯥꯡ ꯆꯥꯔꯒꯦ ꯉꯁꯤꯗꯤ? ꯃꯥ, ꯂꯥꯏꯚ ꯍꯧꯔꯗꯤ ꯏꯟꯖꯥꯡ ꯍꯧꯔꯛꯑꯗꯕꯅꯤꯁꯦ ꯀꯥꯎꯊꯣꯛꯑꯦꯀꯣ ꯏꯕꯥꯅꯤꯁꯦ꯫ ꯑꯩ ꯏꯔꯣꯝꯕ꯫ ꯑꯩꯗꯤ ꯀꯩꯅꯣ ꯇꯧꯔꯦ, ꯆꯥꯛ ꯉꯧꯔꯒ ꯑꯣꯏꯅ ꯆꯥꯔꯦ꯫ ꯍꯥꯏꯐꯦꯠꯇꯪ ꯄꯥꯊꯣꯛꯄꯤꯔꯛꯑꯣꯅꯦ ꯀꯃꯦꯟꯁꯦ ꯑꯗꯨꯝ꯫ ꯆꯥꯛ ꯆꯥꯔꯕꯣ ꯍꯪꯕꯤꯔꯛꯑꯦꯀꯣ, ꯑꯦꯝ ꯗꯤ ꯅꯍꯥꯅꯀꯣ꯫ ꯍꯣꯏ, ꯆꯥꯖꯔꯛꯑꯦ꯫ ꯀꯩꯃꯤꯗꯣ? ꯀꯃꯥꯏꯅ ꯇꯧꯈ꯭ꯔꯒꯦ ꯍꯪꯕꯤꯔꯛꯑꯦ꯫ ꯀꯩꯃꯤꯁꯦ ꯁꯤꯖꯟ ꯈꯔꯗꯤ ꯑꯗꯨꯝ ꯂꯣꯏꯈ꯭ꯔꯦ, ꯑꯗꯨꯕꯨ ꯑꯩꯈꯣꯏꯁꯦ ꯑꯅꯧꯕ ꯁꯤꯖꯟ ꯄꯨꯊꯣꯛꯁꯤꯔꯥ, ꯃꯌꯥꯝꯅꯁꯨ ꯄꯥꯝꯕꯅꯤꯅ ꯀꯃꯥꯏꯅ ꯇꯧꯁꯤꯒꯦ ꯍꯥꯏꯕꯒꯤ ꯀꯟꯅ ꯈꯟꯅ ꯅꯩꯅꯔꯤ꯫ ꯑꯛꯕꯔꯅꯅꯦ, ꯑꯛꯕꯔꯅ ꯚꯤꯗꯤꯑꯣ ꯑꯃ ꯂꯣꯏꯗ꯭ꯔꯤꯀꯥꯟꯗ ꯚꯤꯗꯤꯑꯣ ꯑꯃ ꯊꯥꯒꯠꯄꯤꯔꯛꯏꯁꯦ ꯀꯩꯒꯤꯅꯣ ꯆꯦ ꯍꯥꯏꯅ ꯊꯝꯕꯤꯔꯛꯑꯦ꯫ ꯑꯛꯕꯔ, ꯁꯨꯃꯥꯏꯅ ꯇꯧꯕꯅꯦ, ꯑꯩꯈꯣꯏꯁꯦ ꯑꯃ ꯂꯣꯏꯗ꯭ꯔꯤꯉꯥꯏ ꯍꯥꯏꯔꯤꯁꯦ ꯍꯦꯔꯥꯆꯟꯗ꯭ꯔꯒ ꯈꯝꯕ ꯊꯣꯏꯕꯤꯒꯅꯦ ꯋꯥꯔꯤ ꯑꯅꯤ ꯄꯦꯟꯗꯤꯡꯗ ꯂꯩꯔꯤꯁꯦ꯫ ꯑꯗꯨꯒ ꯑꯇꯩ ꯁꯨꯝ ꯍꯤꯡꯆꯥꯕꯤ ꯍꯥꯠꯄꯒꯨꯝꯕ, ꯑꯗꯩ ꯁꯛꯊꯤꯕꯤ ꯇꯝꯐꯥ, ꯁꯛꯍꯦꯟꯕꯤ ꯇꯝꯐꯥ, ꯁꯤꯒꯨꯝꯕꯁꯤꯗꯤ ꯑꯩꯈꯣꯏ ꯑꯗꯨꯝ ꯂꯣꯏꯅꯕ ꯑꯗꯨꯝ ꯍꯥꯞꯆꯕꯅꯦꯕꯀꯣ꯫ ꯇꯧꯕꯇꯕꯨ ꯑꯩꯈꯣꯏꯒꯤ ꯍꯤꯁꯇꯣꯔꯤꯀꯦꯜ ꯑꯣꯏꯕ ꯁ꯭ꯇꯣꯔꯤ ꯑꯅꯤꯁꯦ, ꯁꯤꯁꯤꯃꯗꯤ ꯈꯤꯇꯪ ꯈꯟꯅ ꯅꯩꯅꯕꯗ ꯈꯔ ꯀꯨꯏꯅ ꯆꯪꯉꯦ, ꯄꯪꯁꯦꯝꯗ ꯁꯦꯝꯖꯤꯟꯕꯁꯨ ꯌꯥꯗꯦ꯫ ꯑꯗꯨꯗꯨꯅ ꯃꯔꯝ ꯑꯣꯏꯔꯀꯥꯟꯗ ꯈꯝꯕ ꯊꯣꯏꯕꯤꯒ ꯍꯦꯔꯥꯆꯟꯗ꯭ꯔꯒꯁꯤꯗꯤ ꯁ꯭ꯀ꯭ꯔꯤꯞ ꯅꯩꯅꯅꯕ ꯍꯣꯠꯅꯕꯗ ꯒꯦꯞ ꯑꯗꯨꯝ ꯂꯧꯋꯦ꯫ ꯑꯗꯨꯏ ꯃꯔꯛꯇ ꯃꯌꯥꯝꯁꯦ ꯑꯗꯨꯝ ꯍꯥꯡꯍꯜꯂ ꯊꯝꯕꯗꯤ ꯌꯥꯗꯕꯅꯤꯅ ꯃꯦꯟꯈꯠꯅꯕ ꯋꯥꯔꯤ ꯍꯥꯞꯆꯕꯅꯦ꯫ ꯑꯗꯣ ꯑꯊꯨꯕ ꯃꯇꯝꯗ ꯑꯩꯈꯣꯏ ꯈꯝꯕ ꯊꯣꯏꯕꯤꯁꯨ ꯑꯃꯨꯛ ꯃꯈꯥ ꯄꯨꯗꯨꯅ ꯂꯥꯛꯆꯒꯦ, ꯉꯥꯏꯕꯤꯔꯝꯃꯨ꯫ ꯆꯥꯛ ꯆꯥꯔꯕꯣ ꯍꯥꯏꯕꯤꯔꯛꯑꯦ, ꯔꯥꯝꯊꯤꯡ ꯀꯩꯁꯤꯡ ꯍꯥꯏꯕ꯭ꯔꯥ? ꯍꯣꯏ, ꯆꯥꯛ ꯆꯥꯖꯔꯛꯑꯦ꯫ ꯈꯝꯕ ꯊꯣꯏꯕꯤ ꯋꯥꯔꯤ ꯃꯈꯥ ꯊꯥꯕꯤꯔꯛꯑꯣ ꯍꯥꯏ꯫ ꯍꯣꯏ, ꯈꯝꯕ ꯊꯣꯏꯕꯤꯁꯦ ꯑꯩꯈꯣꯏ ꯍꯧꯖꯤꯛ ꯁꯦꯝꯅꯕ ꯀꯟꯅ ꯍꯣꯠꯅꯖꯔꯤ꯫ ꯑꯩꯅ ꯍꯧꯖꯤꯛ ꯃꯃꯥꯡꯗꯁꯨ ꯍꯥꯏꯖꯈꯤꯕꯗꯨꯅꯤ, ꯑꯊꯨꯕ ꯃꯇꯝꯗ ꯄꯨꯗꯨꯅ ꯂꯥꯛꯆꯒꯦ꯫ ꯊꯣꯏꯊꯣꯏ ꯁꯂꯥꯝꯅ "ꯍꯥꯏ ꯇꯨ ꯁꯤꯁꯇꯔ" ꯍꯥꯏ꯫ ꯍꯜꯂꯣ꯫ ꯍꯜꯂꯣ, ꯊꯣꯏꯊꯣꯏ꯫ ꯂꯥꯏꯚꯁꯤꯗ ꯇꯔꯥꯝꯅ ꯑꯣꯛꯆꯔꯤ꯫ ꯅꯍꯥꯟꯈꯩ ꯂꯥꯏꯚ ꯊꯥꯔꯛꯇ꯭ꯔꯤꯗꯣ ꯀꯩꯒꯤꯅꯣ ꯆꯦ ꯍꯥꯏ꯫ ꯊꯣꯏꯊꯣꯏꯕ ꯁꯂꯥꯝ꯫ ꯍꯣꯏ, ꯊꯣꯏꯊꯣꯏꯕ, ꯑꯩꯈꯣꯏ ꯑꯩꯅ ꯍꯧꯖꯤꯛꯇꯁꯨ ꯍꯥꯏꯗꯤ ꯍꯥꯏꯈ꯭ꯔꯕꯅꯦ, ꯑꯩꯈꯣꯏꯒꯤ ꯑꯣꯐꯤꯁꯁꯦ ꯈꯔ ꯍꯣꯡꯗꯣꯛ ꯍꯣꯡꯖꯤꯟ ꯈꯔ ꯇꯧꯔꯤ ꯍꯧꯖꯤꯛꯁꯦ꯫ ꯅꯝꯕꯣꯜꯁꯤꯗ ꯄꯨꯔꯥ ꯂꯩꯇ꯭ꯔꯦ ꯍꯥꯏꯕꯗꯤ ꯅꯠꯇꯦ, ꯑꯩꯈꯣꯏ ꯑꯗꯨꯝ ꯂꯩꯔꯤ꯫ ꯑꯗꯨꯕꯨ ꯑꯗꯨꯝ ꯅꯨꯡꯇꯤꯒꯤ ꯊꯕꯛ ꯁꯨꯔꯒ ꯂꯩꯕꯗꯣ, ꯑꯗꯨꯃꯥꯏꯅꯗꯤ ꯅꯝꯕꯣꯜꯁꯤꯗ ꯑꯣꯏꯗꯕ꯫ ꯑꯩꯈꯣꯏꯁꯦ ꯑꯇꯣꯞꯄ ꯃꯐꯝ ꯑꯃꯗ ꯍꯣꯡꯕꯒꯤ ꯈꯔ ꯂꯥꯏꯚ ꯊꯥꯗꯣꯛ ꯊꯥꯖꯤꯟꯁꯦ ꯈꯔ ꯐꯔꯛ ꯇꯥꯔꯦ ꯑꯗꯨꯒꯤꯅꯤ꯫ ꯆꯦ ꯑꯅꯤ ꯅꯨꯡꯉꯥꯏꯔꯤꯕ꯭ꯔꯥ? ꯎꯗꯕ ꯀꯨꯏꯔꯦꯅ ꯑꯒꯨꯅ ꯊꯝꯕꯤꯔꯛꯏ꯫ ꯍꯣꯏ, ꯑꯗꯨꯝ ꯅꯨꯡꯉꯥꯏꯔꯤ ꯍꯥꯏꯕ ꯇꯥꯔꯦ꯫ ꯅꯨꯡꯉꯥꯏꯇꯦꯅ ꯈꯨꯝꯕꯁꯦ ꯐꯠꯇꯦ ꯍꯥꯏ꯫ ꯑꯒꯨ ꯍꯣꯏꯗꯤ ꯅꯨꯡꯉꯥꯏꯕꯤꯔꯤꯕ꯭ꯔꯣ? ꯐꯨꯐꯨꯛ ꯇꯤꯚꯤꯁꯦ ꯑꯩꯅ ꯀ꯭ꯂꯥꯁ 3 ꯀꯥꯔꯤꯉꯩꯗꯒꯤ ꯌꯦꯡꯕꯅꯦ, ꯍꯧꯖꯤꯛ 10 ꯀꯥꯗꯧꯔꯦꯅ ꯊꯝꯕꯤꯔꯛꯑꯦ ꯗꯤꯂꯤꯞ ꯀꯨꯃꯥꯔ꯫ ꯑꯗꯨꯗꯤ ꯑꯗꯨꯛꯀꯤ ꯃꯇꯤꯛ ꯌꯥꯝꯅ ꯉꯜꯂꯤꯉꯩꯗꯒꯤ ꯍꯧꯅ ꯌꯦꯡꯕꯤꯔꯛꯑꯦ ꯍꯥꯏꯕꯅꯦ꯫ ꯊꯥꯒꯠꯆꯔꯤ ꯗꯤꯂꯤꯞ ꯀꯨꯃꯥꯔ꯫ ꯑꯗꯨꯝ ꯍꯦꯛ ꯂꯩꯔꯤꯕ ꯃꯈꯩ, ꯑꯩꯈꯣꯏ ꯄꯨꯄꯨ ꯐꯣꯛ ꯇꯤꯚꯤꯅ ꯂꯩꯔꯤꯕ ꯃꯈꯩ ꯑꯗꯨꯃꯛ ꯁꯞꯄꯣꯔꯠ ꯇꯧꯕꯤꯌꯣꯅ ꯊꯝꯖꯒꯦ꯫ ꯄꯨꯟ ꯄꯨꯟ ꯆꯣꯡꯕꯩ ꯀꯥꯟꯈꯤꯕꯁꯨ ꯌꯥꯎꯕ ꯌꯥꯏꯀꯣ꯫ ꯍꯣꯏ, ꯀꯃꯦꯟ ꯀꯥꯟꯈꯤꯕꯁꯨ ꯌꯥꯎꯔꯝꯒꯅꯤ꯫ ꯈꯝꯕ ꯊꯣꯏꯕꯤ ꯅꯠꯇꯅ ꯀꯩꯃꯤ ꯁꯤꯖꯟ ꯑꯅꯧꯕ ꯑꯞꯂꯣꯗ ꯇꯧꯔꯔꯣꯏꯗ꯭ꯔꯥ ꯍꯥꯏꯅ ꯊꯝꯕꯤꯔꯦ ꯑꯃꯤꯔ ꯁꯥ꯫ ꯈꯝꯕ ꯊꯣꯏꯕꯤꯁꯨ ꯍꯥꯞꯄꯛꯀꯅꯤ, ꯍꯦꯔꯥ ꯆꯟꯗ꯭ꯔꯁꯨ ꯍꯥꯞꯀꯅꯤ꯫ ꯑꯗꯨꯒ ꯃꯌꯥꯝꯅ ꯌꯥꯝ ꯉꯥꯏꯅꯈꯤꯕ ꯀꯥꯎꯕ ꯆꯤꯡꯁꯥꯡ ꯂꯥꯛꯄꯁꯨ ꯑꯩꯈꯣꯏ ꯍꯧꯖꯤꯛ ꯋꯥꯔꯤ ꯂꯣꯏꯅ ꯁꯦꯝꯕ ꯂꯣꯏꯔꯦ꯫ ꯑꯊꯨꯕ ꯃꯇꯝꯗ ꯈꯨꯗꯣꯜ ꯇꯧꯖꯔꯛꯂꯒꯦ꯫ ꯑꯗꯨꯒ ꯀꯩꯃꯤ ꯁꯤꯖꯟꯁꯤꯁꯨ ꯑꯅꯧꯕ ꯑꯃ ꯂꯥꯛꯍꯟꯁꯦꯅ ꯑꯩꯈꯣꯏꯁꯦ ꯄ꯭ꯂꯣꯠ ꯀꯟꯅ ꯁꯦꯝꯒꯠ ꯁꯥꯒꯠꯂꯤ꯫ ꯃꯌꯥꯝꯅ ꯄꯥꯝꯅ ꯒ꯭ꯔꯤ ꯒ꯭ꯔꯤ ꯇꯛꯁꯜꯂꯛ ꯇꯥꯔꯒꯗꯤ ꯑꯩꯈꯣꯏ ꯑꯗꯨꯝ ꯍꯥꯞꯆꯔꯛꯀꯗꯣꯏꯅꯦ ꯑꯗꯨꯁꯨ꯫ ꯍꯥꯏ ꯁꯤꯁꯇꯔ ꯑꯅꯤ ꯍꯥꯏꯅ ꯄꯨꯈ꯭ꯔꯝꯕꯝ ꯔꯥꯍꯨꯜꯅ ꯊꯝꯕꯤꯔꯛꯑꯦ꯫ ꯔꯥꯍꯨꯜ, ꯂꯥꯏꯚ ꯁ꯭ꯇ꯭ꯔꯤꯃꯤꯡ ꯑꯁꯤꯗ ꯇꯔꯥꯝꯅ ꯑꯣꯛꯆꯔꯤ꯫ ꯕꯤꯗ꯭ꯌꯥꯂꯛꯁꯃꯤꯅ ꯆꯦꯆꯦ ꯐꯨꯜ ꯁꯄꯣꯔꯠ ꯍꯥꯏꯕꯤꯔꯛꯏ꯫ Thank you, ꯕꯤꯗ꯭ꯌꯥꯂꯛꯁꯃꯤ꯫ MD ꯅꯍꯥꯅ ꯆꯦ ꯑꯅꯤꯁꯦ ꯎꯗ ꯀꯨꯏꯔꯦ ꯍꯥꯏꯅ ꯊꯝꯕꯤꯔꯛꯏ꯫ MD ꯅꯍꯥꯁꯨ ꯎꯗꯕ ꯀꯨꯏꯔꯦ, ꯍꯥꯏꯕꯗꯤ ꯀꯃꯦꯟ ꯄꯥꯗꯕ ꯀꯨꯏꯔꯦ꯫ ꯅꯨꯡꯉꯥꯏꯔꯤꯕ꯭ꯔꯥ? ꯕ꯭ꯔꯣ ꯔꯥꯖꯦꯁꯇꯤ ꯍꯥꯏꯅ ꯊꯝꯕꯤꯔꯛꯏ ꯉꯥꯟꯊꯣꯏ ꯁꯅꯥꯅ꯫ ꯗꯥ ꯔꯥꯖꯦꯁꯇꯣ ꯊꯕꯛ ꯇꯧꯍꯧꯔꯤꯌꯦ꯫ ꯀꯩꯃꯤ ꯀꯥꯏꯗ ꯂꯩꯈ꯭ꯔꯒꯦ, ꯀꯨꯏꯔꯦ ꯃꯥꯡꯈꯤꯕ ꯍꯥꯏꯅ ꯊꯝꯕꯤꯔꯛꯏ ꯑꯃꯤꯔ ꯎꯠꯁꯥ꯫ ꯀꯩꯃꯤ ꯑꯃꯨꯛ ꯍꯜꯂꯛꯑꯅꯤ ꯏꯀꯨꯏ ꯀꯨꯏꯗꯕꯤꯗ, ꯉꯥꯏꯕꯤꯔꯝꯃꯣ꯫ ꯁꯛꯊꯤꯕꯤ ꯇꯝꯐꯥ ꯊꯥꯕꯤꯔꯛꯑꯣ ꯍꯥꯏ ꯃꯍꯥꯃꯠ꯫ ꯁꯛꯍꯦꯟꯕꯤ ꯇꯝꯐꯥ ꯑꯃꯗꯤ ꯁꯛꯊꯤꯕꯤ ꯊꯔꯥꯏ ꯅꯨꯡꯉꯥꯏꯈꯤꯕꯅꯤꯀꯣ꯫ ꯁꯛꯊꯤꯕꯤ ꯇꯝꯐꯥ꯫ ꯑꯩꯈꯣꯏ ꯍꯥꯏꯗꯤ ꯑꯩꯅꯁꯨ ꯍꯧꯖꯤꯛ ꯍꯥꯏꯕꯗ ꯁꯣꯏꯈꯤꯕ ꯃꯃꯥꯡꯗ ꯃꯃꯤꯡ ꯑꯗꯨꯅꯤ꯫ ꯍꯣꯏ, ꯑꯩ ꯍꯧꯖꯤꯛ ꯑꯗꯨꯗꯣ ꯁꯛꯍꯦꯟꯕꯤ ꯇꯝꯐꯥ ꯑꯃꯗꯤ ꯁꯛꯊꯤꯕꯤ ꯊꯔꯥꯏꯅꯨꯁꯦ ꯌꯥꯝ ꯀꯟꯅ ꯁꯦꯝꯍꯧꯔꯤꯌꯦ꯫ ꯑꯗꯨ ꯃꯥꯗꯤ ꯍꯌꯦꯡ ꯅꯠꯇ꯭ꯔꯒ ꯍꯌꯦꯡ ꯃꯊꯪ ꯑꯗꯨꯝ ꯑꯞꯂꯣꯗ ꯇꯧꯔꯛꯀꯗꯕ ꯃꯥꯜꯂꯦ꯫ ꯀꯩ ꯃꯇꯥꯡꯒꯤꯅꯣ ꯅꯝꯕꯣꯜꯗ ꯂꯩꯇꯦ ꯍꯥꯏꯁꯦ ꯁꯤꯁꯇꯔ ꯍꯥꯏꯔꯤ ꯔꯥꯀꯦꯁ ꯃꯣꯏꯔꯥꯡꯊꯦꯝ꯫ ꯀꯩꯁꯨ ꯇꯧꯗꯦꯗ, ꯌꯥꯝꯅ ꯒꯥꯔꯤ ꯃꯈꯣꯟ ꯀꯩꯀꯥꯁꯦꯀꯣ, ꯌꯥꯝ ꯂꯥꯡꯕ, ꯃꯦꯟ ꯔꯣꯗ ꯃꯌꯥ ꯍꯦꯛ ꯑꯣꯏꯕ꯫ ꯑꯗꯣ ꯊꯕꯛ ꯅꯨꯡꯕꯛ ꯁꯨꯕꯒꯤꯗꯤ ꯌꯥꯝ ꯅꯨꯡꯉꯥꯏ, ꯑꯗꯨꯕꯨ ꯑꯩꯈꯣꯏꯒꯤ ꯗꯕꯤꯡꯒꯨꯝꯕ ꯂꯧꯀꯥꯟꯗ ꯁꯨꯃꯥꯏꯅ ꯂꯥꯏꯚ ꯊꯥꯔꯛꯄ ꯀꯥꯟꯁꯤꯗ ꯃꯦꯟ ꯔꯣꯗ ꯃꯌꯥ ꯑꯣꯏꯕꯁꯦ ꯈꯤꯇꯪ ꯈꯨꯗꯣꯡ ꯆꯥꯗꯦ꯫ ꯑꯗꯨꯒꯤ ꯃꯊꯛꯇ ꯏꯔꯥꯡ ꯐꯂꯥꯡꯁꯦ ꯌꯥꯝ ꯇꯣꯏꯅ ꯇꯧꯋꯦ꯫ ꯑꯗꯣ ꯃꯌꯥꯝꯒꯤ ꯀꯟꯇꯦꯟꯗꯤ ꯑꯩꯈꯣꯏ ꯂꯦꯞꯄꯁꯨ ꯌꯥꯗꯦ꯫ ꯑꯗꯨꯒꯤ ꯃꯊꯛꯇ ꯃꯌꯥꯝꯒꯤ ꯊꯕꯛꯁꯨ ꯑꯗꯨꯝ ꯌꯥꯎꯏ꯫ ꯑꯅꯤꯃꯛꯁꯦ ꯆꯨꯁꯟꯅꯔꯒ ꯆꯠꯄ ꯌꯥꯅꯕꯅ ꯑꯩꯈꯣꯏꯅ ꯅꯝꯕꯣꯜꯗꯒꯤ ꯈꯤꯇꯪ ꯃꯅꯨꯡ ꯆꯪꯁꯤꯟꯕ ꯖꯒꯥ ꯑꯃꯗ ꯂꯩꯕꯅꯦ ꯑꯗꯨꯃꯥꯏꯅ꯫ ꯆꯦꯒꯤ ꯁ꯭ꯇꯣꯔꯤꯁꯤꯡꯁꯦ ꯅꯨꯡꯉꯥꯏ, ꯑꯗꯣ ꯁꯛꯊꯤꯕꯤ ꯁꯛꯍꯦꯟꯕꯤ ꯀꯔꯝ ꯀꯥꯟꯗ ꯊꯥꯗꯣꯏꯅꯣ ꯊꯝꯕꯤ꯫ ꯃꯗꯣ ꯑꯩ ꯆꯞ ꯆꯥꯅꯗꯤ ꯍꯥꯏꯕ ꯉꯝꯖꯗꯦ, ꯑꯗꯨꯕꯨ ꯍꯌꯦꯡ ꯃꯊꯪꯒꯨꯝꯕꯗꯤ ꯁꯨꯡꯁꯣꯏ ꯁꯣꯏꯗꯅ ꯍꯥꯞꯆꯔꯛꯀꯦ꯫ ꯔꯥꯍꯨꯜ ꯂꯧꯁꯦꯝꯕꯝꯅ "ꯁꯄꯣꯔꯠ, ꯁꯄꯣꯔꯠ, ꯁꯄꯣꯔꯠ ꯆꯦꯆꯦ" ꯍꯥꯏꯅ ꯊꯝꯕꯤꯔꯦ꯫ Thank you. ꯑꯗꯨꯃꯛ ꯅꯨꯡꯁꯤꯕꯤꯌꯨ, ꯑꯗꯨꯃꯛ ꯁꯄꯣꯔꯠ ꯇꯧꯕꯤꯌꯨ꯫ ꯀꯩꯃꯤ ꯊꯥꯒꯠꯂꯛꯑꯣ ꯏꯆꯜ ꯑꯅꯤꯕꯨ ꯐꯨꯜ ꯁꯞꯄꯣꯔꯠ ꯍꯥꯏꯅ ꯃꯩꯔꯥꯕ ꯌꯨꯝꯅꯥꯝꯅ ꯊꯝꯕꯤꯔꯛꯑꯦ꯫ Thank you ꯏꯕꯨꯡ, ꯑꯗꯨꯃꯛ ꯁꯞꯄꯣꯔꯠ ꯇꯧꯕꯤꯌꯣ꯫ ꯍꯣꯏ, ꯀꯩꯃꯤꯁꯨ ꯑꯊꯨꯕ ꯃꯇꯝꯗ ꯄꯨꯗꯨꯅ ꯂꯥꯛꯆꯒꯦ꯫ ꯌꯥꯝ ꯅꯨꯡꯉꯥꯏ ꯌꯦꯡꯕ ꯍꯥꯏꯅ ꯔꯥꯍꯨꯜꯅ ꯊꯝꯕꯤꯔꯛꯑꯦ꯫ Thank you. ꯔꯥꯍꯨꯜꯁꯨ ꯀꯃꯦꯟ ꯌꯥꯝ ꯄꯤꯕꯤꯔꯛꯑꯦꯀꯣ, thank you. ꯅꯨꯡꯉꯥꯏꯔꯤꯌꯦ ꯆꯦ, ꯆꯦ ꯍꯣꯏ ꯃꯌꯥꯝꯒꯤ ꯊꯧꯖꯥꯜꯗꯒꯤ ꯍꯥꯏꯅ ꯊꯝꯕꯤꯔꯛꯑꯦ MDꯅ꯫ ꯍꯣꯏ, ꯅꯨꯡꯉꯥꯏꯅ ꯑꯗꯨꯝ ꯑꯅꯥ ꯑꯌꯦꯛ ꯌꯥꯎꯗꯅ ꯑꯗꯨꯝ ꯄꯨꯟꯁꯤ ꯅꯨꯡꯁꯥꯡꯅ ꯂꯩꯕ ꯑꯣꯏꯕꯤꯌꯨ꯫ ꯆꯦ, ꯏꯄꯨ ꯈꯣꯡꯅꯥꯡ ꯊꯥꯕꯁꯨ ꯍꯥꯞꯄꯤꯔꯛꯑꯣ ꯁꯪꯕꯗ, ꯁꯪꯗ꯭ꯔꯗꯤ ꯑꯗꯨꯝ ꯃꯦꯟ ꯋꯥꯔꯤꯗ ꯑꯗꯨꯝ ꯆꯠꯊꯕꯤꯌꯣ ꯍꯥꯏꯕꯤꯔꯛꯑꯦ꯫ ꯍꯣꯏ, ꯌꯥꯝ ꯐꯖꯕ ꯀꯃꯦꯟꯅꯦ ꯑꯀꯨ꯫ ꯏꯄꯨ ꯈꯣꯡꯅꯥꯡ ꯊꯥꯕ ꯑꯁꯦꯡꯕ ꯃꯥꯏꯆꯧꯒꯤ ꯋꯥꯔꯤꯁꯦ ꯂꯦꯞꯄ ꯁꯨꯡꯌꯥ ꯌꯥꯗꯕ ꯑꯃꯅꯦ꯫ ꯑꯩꯈꯣꯏ ꯃꯃꯥꯡꯗꯁꯨ ꯈꯔ ꯍꯥꯞꯈ꯭ꯔꯦ, ꯊꯤꯖꯤꯟꯖꯔꯒ ꯃꯥꯒꯤ ꯃꯈꯥ ꯇꯥꯕ ꯋꯥꯔꯤ ꯑꯃꯨꯛ ꯍꯥꯞꯆꯒꯦ꯫ ꯍꯥꯏꯕꯗꯤ ꯔꯤꯁꯔꯁ ꯈꯔꯗꯤ ꯑꯗꯨꯝ ꯆꯪꯉꯦ꯫ ꯈꯣꯡꯅꯥꯡ ꯊꯥꯕꯒꯨꯝꯕ ꯑꯩꯈꯣꯏꯒꯤ ꯍꯤꯁꯇꯣꯔꯤꯀꯦꯜ ꯑꯣꯏꯕ ꯋꯥꯔꯤꯁꯦ ꯍꯦꯛ ꯂꯥꯛꯄꯗ ꯈꯤꯇꯪ ꯅꯩꯅꯕ, ꯄꯪꯍꯥꯞꯇ ꯍꯥꯞ ꯌꯥꯗꯕꯒꯤ ꯑꯩꯈꯣꯏꯗ ꯃꯇꯝ ꯈꯤꯇꯪ ꯐꯪꯗꯕ ꯑꯗꯨꯒꯤꯅꯦ꯫ ꯑꯗꯨꯕꯨ ꯌꯥꯔꯤꯈꯩꯗꯤ ꯑꯩꯈꯣꯏ ꯍꯥꯞꯅꯕ ꯑꯗꯨꯝ ꯍꯣꯠꯅꯖꯒꯦ꯫ ꯑꯣꯀꯦ ꯁꯤꯁꯇꯔ ꯍꯥꯏ ꯔꯥꯀꯦꯁꯅ ꯀꯣ, ꯍꯥꯏ꯫ ꯖꯍꯤꯔ ꯈꯥꯟ ꯍꯥꯏ꯫ ꯀꯔꯤ ꯌꯦꯟꯖꯥꯡ ꯆꯥꯔꯒꯦ ꯍꯥꯏꯕꯤꯔꯛꯑꯦ꯫ ꯑꯩꯗꯤ ꯏꯔꯣꯟꯕ ꯆꯥꯔꯛꯑꯦ, ꯑꯗꯣ ꯃꯥꯗꯤ ꯉꯁꯤ ꯏꯟꯖꯥꯡ ꯆꯥꯔꯛꯇ꯭ꯔꯦ ꯍꯥꯏ꯫ ꯆꯥꯛ ꯆꯥꯕꯤꯔꯕꯣ ꯁꯤꯁꯇꯔ ꯑꯅꯤ? ꯌꯥꯝ ꯆꯥꯛ ꯆꯥꯖꯔꯛꯑꯦ꯫ ꯆꯦꯆꯦ ꯀꯩ ꯍꯦꯟꯖꯥꯡ ꯆꯥꯒꯦ? ꯏꯔꯣꯟꯕ꯫ ꯁꯣꯅꯝꯅ ꯏꯔꯣꯟꯕ ꯆꯥꯔꯦ ꯍꯥꯏꯌꯦ, ꯑꯗꯨꯒ ꯃꯥꯅ ꯏꯟꯖꯥꯡ ꯆꯥꯔꯛꯇ꯭ꯔꯤ꯫ ꯁꯅꯥ ꯍꯦꯔꯥꯆꯟꯗ꯭ꯔ, ꯃꯈꯥ ꯊꯥꯒꯠꯂꯛꯑꯣ, ꯏꯆꯦ ꯑꯅꯤꯕꯨ ꯏꯀꯥꯏ ꯈꯨꯝꯅꯕ ꯎꯠꯆꯔꯤ꯫ ꯃꯃꯤꯡꯁꯦ ꯃꯄꯥꯔꯤ꯫ ꯃꯄꯥꯔꯤ ꯏꯕꯦꯝ꯫ ꯃꯄꯥꯔꯤ ꯑꯗꯨꯃꯥꯏꯅ ꯌꯨꯖꯔ ꯅꯦꯝ ꯂꯩꯕ ꯑꯃ ꯊꯝꯕꯤꯔꯛꯄꯅꯤ꯫ ꯍꯣꯏ, ꯁꯅꯥ ꯍꯦꯔꯥꯆꯟꯗ꯭ꯔꯁꯦ ꯃꯌꯥꯝꯅ ꯈꯧꯔꯥꯡꯅ ꯉꯥꯏꯅꯔꯤꯕ, ꯑꯗꯨꯒ ꯍꯧꯖꯤꯛꯀꯤ ꯁꯤꯆꯨꯋꯦꯁꯟꯁꯤꯒ ꯌꯥꯝ ꯆꯥꯟꯅꯕ ꯋꯥꯔꯤ ꯑꯃꯈꯛꯅꯤ꯫ ꯍꯣꯏ, ꯌꯥꯔꯤꯈꯩ ꯑꯩꯈꯣꯏ ꯁꯤꯁꯨ ꯍꯥꯞꯅꯕ ꯍꯣꯠꯅꯒꯦ꯫ ꯑꯩꯅ ꯃꯃꯥꯡꯗꯁꯨ ꯍꯥꯏꯖꯈꯤꯕꯗꯨꯅꯤ, ꯍꯤꯁꯇꯣꯔꯤꯀꯦꯜ ꯑꯣꯏꯕ ꯋꯥꯔꯤꯅꯤꯅ ꯈꯔ ꯊꯤꯖꯤꯟꯕꯗ ꯃꯇꯝ ꯂꯧꯖꯩ꯫ ꯑꯗꯨꯗꯨꯅ ꯈꯝꯕ ꯊꯣꯏꯕꯤꯒ ꯍꯦꯔꯥꯆꯟꯗ꯭ꯔꯒꯁꯦ ꯒꯦꯞ ꯂꯩꯔ ꯂꯩꯔꯀꯥꯟꯗ ꯅꯩꯅꯕ ꯌꯥꯕ ꯅꯩꯅꯔꯕ ꯃꯇꯨꯡꯗ ꯍꯥꯞꯆꯕꯅꯤ꯫ ꯑꯩꯈꯣꯏ ꯍꯥꯞꯅꯕꯗꯤ ꯑꯗꯨꯝ ꯍꯣꯠꯅꯖꯔꯛꯀꯦ꯫ ꯆꯦ, ꯑꯄꯨꯒꯤ ꯋꯥꯔꯤ ꯊꯥꯒꯠꯄꯤꯔꯛꯑꯣ꯫ ꯑꯄꯨꯒꯤ ꯋꯥꯔꯤ ꯍꯥꯏꯁꯦ ꯀꯔꯝꯕ ꯑꯣꯏꯗꯣꯏꯅꯣ? ꯑꯄꯨꯒꯤꯁꯦ ꯀꯩꯅꯣꯒꯤ, ꯁꯦꯂꯦꯕꯁꯀꯤ ꯋꯥꯔꯤꯒꯨꯝꯕ ꯑꯣꯏꯗꯧ ꯃꯥꯜꯂꯦ ꯑꯩꯅ ꯈꯟꯕꯗ꯫ ꯀꯩꯃꯤ ꯊꯥꯒꯠꯂꯛꯑꯣ ꯍꯥꯏꯅ ꯊꯝꯕꯤꯔꯛꯏ ꯏꯇꯩ꯫ ꯍꯣꯏ, ꯀꯩꯃꯤꯁꯦ ꯈꯤꯇꯪꯗꯤ ꯉꯥꯏꯔꯅꯤ, ꯍꯥꯏꯕꯗꯤ ꯄꯦꯟꯗꯤꯡꯗ ꯂꯩꯔꯤꯕ ꯋꯥꯔꯤꯁꯤꯡꯁꯦ ꯍꯥꯟꯅ ꯍꯥꯞꯆꯔꯛꯈꯤꯒꯦ꯫ ꯁꯤꯁꯇꯔ ꯑꯅꯤꯁꯦ ꯀꯩ ꯂꯝꯗꯒꯤꯅꯣ? ꯍꯥꯏꯅ ꯊꯝꯕꯤꯔꯛꯑꯦ꯫ ꯑꯩꯅ ꯀꯩꯅꯧꯗꯒꯤꯅꯦ꯫ ꯑꯩꯅ ꯀꯥꯡꯃꯣꯡꯗꯒꯤ꯫ ꯑꯣꯀꯦ꯫ ꯀꯩꯃꯤ ꯊꯥꯒꯠꯂꯛꯑꯣ ꯉꯥꯛꯇ ꯉꯥꯏꯔꯦꯀꯣ꯫ ꯆꯤꯆꯦ, ꯌꯨꯇ꯭ꯌꯨꯕ ꯑꯩꯁꯨ ꯁꯞꯄꯣꯔꯠ ꯇꯧꯋꯦ꯫ ꯑꯩ ꯊꯥꯔꯛꯄ ꯈꯨꯗꯤꯡꯒꯤ ꯑꯗꯨꯝ ꯌꯦꯡꯖꯩꯌꯦ꯫ ꯆꯤꯆꯦꯒꯤ ꯌꯨꯇ꯭ꯌꯨꯕ ꯑꯩꯁꯨ ꯑꯗꯨꯝ꯫ ꯑꯣ, ꯄ꯭ꯔꯦꯝ ꯀꯩꯊꯦꯜꯂꯥꯛꯄꯝ, thank you. ꯑꯗꯨꯃꯛ ꯁꯞꯄꯣꯔꯠ ꯇꯧꯕꯤꯌꯣ꯫ ꯑꯅꯧ ꯑꯅꯧꯕ ꯀꯟꯇꯦꯟꯁꯤꯡ ꯑꯗꯨꯝ ꯍꯥꯞꯆꯔꯛꯀꯦ꯫ ꯑꯗꯨꯃꯛ ꯃꯌꯥꯝꯅ ꯅꯨꯡꯁꯤꯕꯤꯌꯣ꯫ ꯀꯩꯃꯤ ꯌꯥꯝꯅ ꯄꯥꯝꯖꯕ, ꯀꯩꯃꯤꯕꯨ ꯌꯥꯝꯅ ꯅꯨꯡꯁꯤꯕꯤꯕꯀꯣ, ꯃꯌꯥꯝ ꯑꯃꯁꯨ ꯌꯥꯎꯕꯤꯌꯦꯀꯣ꯫ 4 ꯃꯟꯁ ꯍꯦꯜꯂꯦ ꯀꯩꯃꯤꯗꯣ ꯅꯣꯏꯅ ꯑꯇꯣꯞꯄ ꯊꯥꯒꯠꯄꯗꯣ ꯌꯦꯡꯅꯤꯡꯗꯦ꯫ ꯑꯩ ꯑꯄꯥꯝꯕ ꯑꯣꯏꯗꯕꯒꯤ ꯍꯥꯏꯖꯕꯅꯦ꯫ ꯋꯥꯔꯧꯕꯤꯅꯨ, ꯀꯨꯏꯔꯦ ꯑꯩ ꯀꯩꯃꯤ ꯊꯥꯒꯠ ꯀꯩꯁꯨ ꯋꯥꯔꯧꯕ ꯂꯩꯖꯗꯦ, ꯍꯥꯏꯕꯗꯤ ꯃꯥꯏ ꯃꯥꯏ ꯑꯄꯥꯝꯕꯗꯣ ꯐꯣꯡꯗꯣꯛꯆꯕꯅꯦ꯫ ꯍꯥꯏꯗꯤ ꯀꯩꯃꯤꯗꯣ ꯑꯃꯨꯛ ꯀꯨꯏꯅ ꯀꯨꯏꯗꯤ ꯀꯨꯏꯔꯦ꯫ ꯅꯨꯡꯉꯥꯏꯇꯕꯗꯣ꯫ ꯃꯥꯅꯦ꯫ ꯑꯗꯣ ꯑꯩꯈꯣꯏꯒꯤꯗꯤ ꯑꯗꯨꯝ ꯂꯥꯏꯕꯛ ꯐꯕꯅꯦ, ꯍꯥꯏꯕꯗꯤ ꯀꯩꯃꯤꯗꯨꯁꯨ ꯑꯩꯈꯣꯏꯒꯤ ꯀꯟꯇꯦꯟ ꯑꯃꯅꯦ, ꯍꯦꯟꯅ ꯅꯨꯡꯁꯤꯕꯤꯕꯅꯦꯅ ꯑꯗꯨꯃꯥꯏꯅ ꯈꯜꯂꯦ꯫ ꯍꯣꯏ, ꯀꯩꯃꯤꯗ ꯁꯨꯝ ꯇꯧ ꯂꯩꯔꯦ, ꯌꯦꯡꯅꯤꯡꯗꯦ ꯍꯥꯏꯕ ꯚꯥꯕꯣꯛꯁꯨ ꯃꯌꯥꯝ ꯌꯥꯎꯔꯛꯑꯦ꯫ ꯑꯗꯩꯗꯤ ꯇꯤꯚꯤ ꯀꯟꯇꯦꯟ ꯑꯣꯏꯕꯅꯤꯅ ꯑꯩꯈꯣꯏꯁꯨ ꯈꯔ ꯆꯦꯟꯖ ꯇꯧꯔꯀꯥꯟꯗ ꯋꯥꯔꯤꯁꯦ ꯑꯅꯧ ꯑꯅꯧꯕ ꯍꯥꯄꯛꯄꯒꯤ ꯀꯩꯃꯤꯁꯦ ꯈꯔ ꯒꯦꯞ ꯂꯩꯕꯅꯦ꯫ ꯍꯣꯏ, ꯌꯥꯔꯤꯈꯩꯗꯤ ꯑꯩꯈꯣꯏ ꯑꯃꯨꯛ ꯍꯟꯖꯤꯜꯂꯛꯅꯕ ꯍꯣꯠꯅꯔꯛꯀꯦ꯫ ꯍꯤꯡꯆꯥꯕꯤ ꯑꯃꯗꯤ ꯃꯆꯤꯟ ꯃꯅꯥꯎ ꯍꯥꯏꯕ ꯋꯥꯔꯤꯗꯣ ꯊꯥꯒꯠꯂꯛꯑꯣ ꯍꯥꯏꯅ ꯅꯤꯡꯊꯧꯖꯝ ꯀꯤꯁꯟꯅ ꯊꯝꯕꯤꯔꯛꯑꯦ꯫ ꯑꯗꯨꯒꯤ ꯋꯥꯔꯤꯗꯣ ꯂꯣꯏꯈ꯭ꯔꯕꯅꯦ꯫ ꯌꯦꯡꯕ ꯂꯣꯏꯗ꯭ꯔꯤꯕꯔꯥ ꯍꯥꯏꯕꯗꯤ ꯈꯪꯗ꯭ꯔꯦ꯫ ꯑꯞꯂꯣꯗꯇꯤ ꯇꯧꯖꯈ꯭ꯔꯕꯅꯦ ꯂꯣꯏꯕ ꯐꯥꯎꯕ꯫ ꯑꯝꯇꯪ ꯆꯪꯉꯒ ꯌꯦꯡꯕꯤꯔꯣ꯫ ꯀ꯭ꯔꯦꯛꯁꯤꯎꯇꯤꯟ ꯍꯥꯏꯕ ꯃꯥꯜꯂꯦ, ꯏꯕꯥꯅꯤ ꯌꯨꯝ ꯄꯥꯟꯖꯗ꯭ꯔꯤ꯫ ꯆꯦꯆꯦ, ꯁꯛꯊꯤꯕꯤ ꯑꯦꯟ ꯁꯛꯍꯦꯟꯕꯤ ꯊꯥꯕꯤꯔꯛꯑꯣ ꯍꯥꯏꯌꯦ꯫ ꯍꯣꯏ, ꯑꯗꯨꯗꯣ ꯌꯥꯝ, ꯃꯥꯗꯤ ꯍꯧꯖꯤꯛ ꯍꯧꯖꯤꯛ ꯁꯦꯝꯃꯒ ꯂꯩꯔꯤꯕ ꯋꯥꯔꯤ ꯑꯣꯏ꯫ ꯍꯌꯦꯡ ꯅꯠꯇ꯭ꯔꯒ ꯍꯌꯦꯡ ꯃꯊꯪꯗꯤ ꯑꯗꯨꯝ ꯌꯦꯡꯕ ꯐꯪꯕꯤꯔꯅꯤ꯫ ꯑꯥꯔ ꯀꯦ ꯂꯣꯀꯦꯟꯅꯀꯣ, ꯆꯦꯆꯦ, ꯁꯛꯊꯤꯕꯤ ꯑꯦꯟ, ꯅꯣ ꯅꯣ, ꯁꯣꯔꯤ, ꯆꯦ, ꯂꯤꯟꯂꯥꯏꯁꯦ 4ꯗ ꯑꯗꯨꯝ ꯂꯣꯏꯈ꯭ꯔꯕ꯭ꯔꯥ ꯍꯥꯏꯅ ꯊꯝꯕꯤꯔꯦ꯫ ꯂꯤꯟꯂꯥꯏꯁꯤꯃꯗꯤ ꯍꯥꯄꯛꯄꯗ ꯈꯤꯇꯪ ꯋꯥꯅ ꯊꯣꯛꯀꯗꯕ ꯃꯥꯜꯂꯦ꯫ ꯍꯥꯏꯕꯗꯤ ꯂꯤꯟꯂꯥꯏꯗꯤ ꯔꯥꯏꯇꯔꯁꯦ ꯄꯥꯎ ꯐꯥꯎꯅꯕ ꯈꯔ ꯋꯥꯈ꯭ꯔꯦꯕꯀꯣ꯫ ꯑꯗꯨꯅ ꯃꯥꯒꯤ ꯂꯤꯟꯂꯥꯏꯁꯤꯃꯗꯤ ꯑꯩ ꯍꯥꯏꯕ ꯉꯝꯖꯗꯦ꯫ ꯑꯇꯣꯞꯄ ꯋꯥꯔꯤꯗꯤ ꯑꯗꯨꯝ ꯊꯨꯅ ꯑꯞꯂꯣꯗ ꯇꯧꯔꯛꯀꯦ꯫ ꯀꯩꯃꯤ ꯄꯥꯝꯃꯦ, ꯀꯩꯃꯤ ꯑꯣꯏꯅ ꯊꯥꯕꯤꯔꯛꯑꯣ ꯍꯥꯏꯕꯤꯔꯛꯑꯦ꯫ ꯁꯨꯃꯥꯏꯅ ꯑꯩꯈꯣꯏ ꯕꯣꯠꯀꯨꯝꯕ ꯍꯥꯏꯇꯥꯔꯦ, ꯑꯃ ꯇꯧꯔꯛꯈꯤꯒꯦ꯫ ꯋꯥꯔꯤ ꯁ꯭ꯇꯣꯔꯤ ꯈꯔ ꯑꯗꯩꯗ ꯍꯦꯟꯅ ꯌꯥꯝꯕꯗꯣ, ꯑꯄꯥꯝꯕꯗꯣ ꯑꯗꯨꯝ ꯂꯥꯏꯛ ꯇꯧꯕꯤꯔꯛꯑꯣ꯫ ꯀꯔꯝꯕꯅ ꯍꯦꯟꯅ ꯌꯥꯝꯃꯤꯅꯣ ꯑꯩꯈꯣꯏ ꯕꯥꯕꯣꯛꯁꯦꯅ ꯈꯜꯂꯒ, ꯍꯣꯏ, ꯑꯗꯨꯝ ꯌꯥꯅꯔ ꯌꯥꯅꯔꯒꯕꯨꯗꯤ ꯁꯦꯝꯃꯛꯀꯦ꯫ ꯇꯧꯕꯇꯕꯨ ꯀꯩꯃꯤ ꯅꯥꯊꯩꯔ ꯊꯝꯃꯤꯁꯦ ꯍꯥꯟꯅ ꯆꯤꯡꯈꯠꯂꯛꯄ ꯌꯥꯕ꯭ꯔꯥ ꯑꯗꯣ ꯌꯦꯡꯖꯒꯦ꯫ ꯃꯊꯪꯒꯤ ꯂꯥꯏꯚ ꯇ꯭ꯌꯨꯁꯗꯦꯒꯤꯗꯀꯣ ꯋꯥꯔꯤ ꯈꯔ ꯈꯟꯒꯠꯂꯁꯦ꯫ ꯍꯣꯏ, ꯑꯗꯨꯒ ꯋꯥꯔꯤꯒꯤꯁꯨ ꯍꯥꯏꯐꯦꯠ ꯋꯥꯔꯤꯗꯨꯒꯤ ꯂꯩꯗꯅ ꯁꯝꯂꯞꯄ ꯃꯇꯥꯡꯗꯣ ꯍꯥꯏꯐꯦꯠ ꯍꯥꯏꯔꯅꯤꯗꯅ, ꯑꯗꯨꯒ ꯃꯌꯥꯝꯒꯤ ꯀꯃꯦꯟꯇꯨꯗꯒꯤ ꯈ꯭ꯋꯥꯏꯗꯒꯤ ꯌꯥꯝꯅ ꯂꯥꯛꯄꯗꯣ ꯑꯗꯨꯗꯣ ꯑꯣꯏꯅ ꯍꯥꯟꯅ ꯍꯥꯞꯄꯒꯦ꯫ ꯁꯦꯝꯅꯕ ꯇꯧꯖꯔꯒꯦ꯫ ꯆꯦꯒꯤ ꯈꯣꯟꯖꯦꯜꯁꯦ ꯑꯩꯗꯤ ꯌꯥꯝꯅ ꯉꯥꯎꯖꯩꯌꯦ, ꯃꯇꯨꯡꯗꯁꯨ ꯑꯗꯨꯝ ꯊꯥꯒꯠꯄꯤꯔꯛꯑꯣ ꯍꯥꯏꯅ ꯊꯝꯕꯤꯔꯛꯑꯦ꯫ ꯑꯩꯈꯣꯏꯅꯤ ꯑꯣꯏꯅ ꯈꯪ, thank you, ꯏꯕꯥꯅꯤ ꯑꯣꯏꯕꯅꯤꯅ꯫ Thank you ꯂꯣꯏ ꯍꯥꯏꯖꯒꯦ꯫ ꯆꯦꯆꯦꯒꯤ ꯐꯦꯚꯣꯔꯥꯏꯠ ꯃꯅꯤꯄꯨꯔ ꯌꯨꯇ꯭ꯌꯨꯕꯔ ꯑꯃꯇꯪ ꯍꯥꯏꯕꯤꯔꯛꯑꯣ꯫ ꯂꯣꯏꯅ ꯑꯗꯨꯝ ꯄꯥꯝꯃꯤꯗ꯫ ꯄꯥꯝꯃꯦ, ꯄꯥꯝꯗꯕ ꯂꯩꯇꯦ꯫ ꯂꯩꯇꯦꯕ ꯑꯗꯨꯝ ꯂꯣꯏꯅ ꯃꯥꯏ ꯃꯥꯒꯤ ꯇꯦꯂꯦꯟ ꯇꯣꯉꯥꯜꯂꯦ, ꯂꯣꯏ ꯄꯥꯝꯃꯦ꯫ ꯁꯞꯄꯣꯔꯠ ꯇꯧꯖꯩ ꯍꯥꯏꯕꯅꯦ ꯍꯥꯏꯅ ꯊꯝꯕꯤꯔꯛꯑꯦ꯫ ꯑꯣ, ꯄ꯭ꯔꯦꯝ ꯀꯩꯊꯦꯜꯃꯥꯄꯝ꯫ Thank you. Thank you, ꯑꯗꯨꯃꯛ ꯇꯧꯕꯤꯌꯣ꯫ ꯑꯣ, ꯑꯗꯨꯗꯤ ꯂꯣꯏꯅ ꯅꯛꯅꯔꯤꯅꯦ ꯁꯤꯁꯇꯔ ꯂꯝꯁꯦ꯫ ꯂꯝꯁꯦ ꯑꯣꯐꯤꯁꯁꯤꯒ ꯌꯦꯡꯅꯔꯨꯔꯒꯗꯤ ꯑꯗꯨꯝ ꯅꯛꯑꯦ꯫ ꯅꯝꯕꯣꯜꯒꯤ, ꯅꯝꯕꯣꯜ ꯑꯗꯨꯝ ꯌꯥꯝ ꯂꯥꯞꯄ ꯑꯝꯇ ꯅꯠꯇꯦꯗ꯫ ꯔꯥꯀꯦꯁꯇꯤ ꯀꯩ ꯂꯝꯗꯩ ꯑꯣꯏꯗꯣꯏꯅꯣ? ꯁꯣꯏꯈ꯭ꯔꯦ ꯍꯥꯏꯌꯦ ꯄ꯭ꯔꯦꯝꯅ, ꯀꯔꯝꯕꯅꯣ ꯈꯪꯗ꯭ꯔꯦ꯫ ꯉꯁꯥꯏ ꯃꯃꯥꯡꯒꯤ ꯀꯃꯦꯟ ꯑꯃꯗ ꯑꯣꯏꯔꯝꯒꯗꯧ ꯃꯥꯜꯂꯦ꯫ ꯆꯦ ꯀꯩꯃꯤꯒꯤ ꯑꯥꯏꯗꯤꯌꯥꯁꯦ ꯀꯅꯥꯅ ꯏꯍꯥꯟ ꯍꯥꯟꯅ ꯄꯨꯊꯣꯛꯄꯤꯔꯛꯄꯅꯣ ꯈꯪꯖꯅꯤꯡꯉꯦꯅ ꯊꯝꯕꯤꯔꯛꯑꯦ ꯑꯒꯨꯅ꯫ ꯑꯒꯨ ꯑꯩꯈꯣꯏꯒꯤ ꯀ꯭ꯔꯤꯌꯦꯇꯔ, ꯑꯩꯈꯣꯏꯒꯤ ꯑꯣꯖꯥ ꯍꯥꯏꯇꯥꯔꯦ, ꯑꯩꯈꯣꯏ ꯃꯌꯥꯝꯒꯤ ꯄꯨꯄꯨ ꯐꯣꯛ ꯇꯤꯚꯤꯒꯤ ꯀ꯭ꯔꯤꯌꯦꯇꯔꯁꯦ꯫ ꯃꯥꯒꯤ ꯃꯈꯥꯗ ꯑꯩꯈꯣꯏ ꯁ꯭ꯇꯥꯐꯈꯩꯁꯦ ꯂꯩꯖꯕꯅꯦ, ꯑꯩꯈꯣꯏꯒꯤꯗꯤ ꯑꯗꯨꯝ ꯑꯣꯖꯥꯅꯦ꯫ ꯑꯣꯖꯥꯁꯤꯅ ꯄꯨꯊꯣꯛꯆꯔꯛꯄꯅꯦ꯫ ꯑꯩꯈꯣꯏꯒꯤ ꯍꯥꯞꯈ꯭ꯔꯤꯕ ꯋꯥꯔꯤ ꯈꯨꯗꯤꯡꯃꯛ ꯐꯨꯡꯒꯥ ꯋꯥꯔꯤ ꯑꯣꯏꯔꯒꯕꯨꯗꯤ ꯂꯥꯏꯔꯤꯛꯇꯒꯤ, ꯑꯗꯩ ꯍꯤꯁꯇꯣꯔꯤꯀꯦꯜ ꯑꯣꯏꯕ ꯋꯥꯔꯤꯁꯤꯡꯁꯨ ꯂꯥꯏꯔꯤꯛꯇꯩ ꯂꯧꯊꯣꯛꯆꯔꯦꯀꯣ꯫ ꯑꯗꯨꯕꯨ ꯑꯇꯣꯞꯄ ꯐꯤꯛꯁꯟ ꯁ꯭ꯇꯣꯔꯤꯁꯤꯡꯁꯦ ꯇꯣꯉꯥꯟꯕ ꯋꯥꯔꯤ ꯈꯔ ꯍꯥꯞꯄꯤꯗꯅ, ꯁꯤꯗꯤ ꯑꯇꯣꯞꯄ ꯔꯥꯏꯇꯔꯒꯤ ꯑꯝꯇ ꯂꯧꯗꯦ, ꯑꯩꯈꯣꯏ ꯑꯣꯖꯥꯒꯤ ꯉꯥꯛꯇꯅꯦ꯫ ꯑꯣꯖꯥ ꯃꯤꯡ ꯑꯣꯏꯅ ꯄꯟꯖꯔꯕꯗ ꯑꯇꯣꯝ ꯁꯥꯟꯇꯤ ꯑꯣꯖꯥꯒꯤ ꯁ꯭ꯀ꯭ꯔꯤꯞꯅꯤ꯫ ꯀꯩꯃꯤꯇ ꯉꯥꯏꯔꯦ, ꯀꯩꯃꯤꯒꯤ ꯄꯥꯎꯈꯨꯝ ꯄꯤꯕ ꯋꯥꯔꯦ ꯏꯆꯦ ꯑꯅꯤ ꯍꯥꯏꯅ ꯊꯝꯕꯤꯔꯦ꯫ ꯑꯁꯦꯡꯕ ꯀꯩꯃꯤꯁꯦ ꯑꯁ ꯍꯧꯖꯤꯛꯇꯤ ꯈꯔꯕꯨ ꯍꯟꯊꯕ ꯃꯥꯜꯂꯤꯀꯣ ꯀꯩꯃꯤꯁꯦ꯫ ꯃꯔꯛ ꯑꯃꯗꯤ ꯀꯩꯃꯤ ꯉꯥꯛꯇꯅꯤꯍꯦ꯫ ꯀꯃꯦꯟꯁꯨ ꯂꯝꯕꯤꯗ ꯆꯠꯂꯁꯨ ꯅꯣꯏ ꯀꯩꯃꯤꯗꯣ ꯀꯩꯃꯤ ꯍꯥꯏꯕꯗꯤ ꯌꯥꯝ ꯅꯨꯡꯁꯤꯕꯤꯕꯗꯣ ꯑꯣꯏꯈꯤꯕ ꯃꯌꯥꯝꯅ꯫ ꯃꯥꯅꯦ꯫ ꯑꯗꯣ ꯀꯩꯃꯤ ꯅꯠꯇꯕ ꯊꯥꯒꯠꯂꯛꯏꯈꯩꯗꯨꯁꯨ ꯑꯗꯨꯝ ꯃꯣꯔꯦꯜꯁꯨ ꯃꯌꯥꯝ ꯌꯥꯎꯕ, ꯑꯗꯩꯗꯤ ꯊꯥꯏꯅꯒꯤ ꯑꯩꯈꯣꯏꯅ ꯀꯥꯎꯒꯦ ꯀꯥꯎꯒꯦ ꯇꯧꯔꯨꯔꯕ ꯌꯥꯝꯅ ꯅꯨꯡꯁꯤ ꯅꯨꯡꯁꯤꯕ ꯋꯥꯔꯤ ꯃꯌꯥꯝ ꯑꯃꯁꯨ ꯌꯥꯎꯕꯅꯦ꯫ ꯃꯌꯥꯝ ꯑꯇꯩꯗꯨꯁꯨ ꯌꯦꯡꯕ ꯀꯥꯟꯗ ꯇꯣꯉꯥꯟꯕ ꯃꯍꯥꯎ ꯑꯃ ꯐꯪꯅꯤ ꯍꯥꯏꯅ ꯈꯟꯖꯩ꯫ ꯈꯨꯗꯝ ꯑꯣꯏꯅ ꯍꯥꯏꯔꯕꯗ ꯍꯤꯡꯆꯥꯕꯤ ꯑꯃꯗꯤ ꯃꯆꯤꯟ ꯃꯅꯥꯎꯁꯦ꯫ ꯑꯩꯈꯣꯏ ꯄꯨꯄꯨꯅ ꯋꯥꯔꯤ ꯂꯤꯕꯤꯔꯛꯑꯦꯕ ꯑꯗꯨꯒꯤ ꯋꯥꯔꯤꯗꯣ꯫ ꯑꯗꯣ ꯋꯥꯔꯤꯗꯣ ꯇꯥꯕꯗ ꯌꯥꯝ ꯅꯨꯡꯁꯤꯈꯤꯕꯗꯣ, ꯑꯦꯅꯤꯃꯦꯁꯟ ꯑꯣꯏꯅ ꯁꯦꯝꯗꯣꯔꯛꯄꯗ ꯁꯦꯝꯃꯤꯕ ꯑꯩꯈꯣꯏ ꯐꯥꯎꯕꯗ ꯌꯥꯝ ꯅꯨꯡꯁꯤꯕ ꯐꯥꯎꯔꯁꯤꯅꯗꯤ ꯚꯥꯕꯣꯛꯈꯩꯁꯨ ꯅꯨꯡꯁꯤꯔꯝꯒꯅꯤꯅ ꯑꯗꯨꯃꯥꯏꯅ ꯈꯜꯂꯦꯕ꯫ ꯑꯗꯨꯅ ꯌꯦꯡꯍꯟꯅꯤꯡꯉꯦꯕ꯫ ꯑꯩꯗꯤ ꯀꯩꯃꯤꯗꯪ ꯌꯦꯡꯗꯣꯏꯅꯦꯅ ꯂꯩꯕ, ꯑꯇꯩ ꯄꯥꯝꯖꯗꯕꯈꯩꯗꯣ ꯑꯗꯨꯁꯨ ꯑꯃꯨꯛꯇꯪ ꯆꯪꯉꯒ ꯌꯦꯡꯕꯤꯌꯣ, ꯃꯍꯥꯎꯗꯣ꯫ ꯑꯗꯨꯁꯨ ꯑꯗꯨꯝ ꯌꯥꯝ ꯅꯨꯡꯉꯥꯏꯕ ꯑꯃꯅꯦ꯫ ꯑꯗꯨꯒ ꯑꯩꯈꯣꯏꯒꯤꯗꯤ ꯂꯣꯛꯁꯦ, ꯏꯕꯥꯅꯤꯃꯛꯁꯨ ꯂꯣꯛ ꯂꯣꯏ ꯊꯨꯡꯂꯦ꯫ ꯀꯩꯅꯣ ꯇꯧꯋꯦ, ISTVꯗ ꯑꯗꯨꯝ ꯈꯪꯕꯁꯨ ꯌꯥꯎꯔꯝꯒꯅꯤ, ꯈꯪꯗ꯭ꯔꯒꯅ ꯆꯦꯅꯦꯜ ꯅꯝꯕꯔ 113 ꯑꯃꯗꯤ 127ꯁꯦ ꯑꯩꯈꯣꯏꯒꯤ ꯆꯦꯅꯦꯜ ꯑꯣꯏꯕꯅꯦ ISTVꯗ꯫ ꯑꯗꯨꯅ ꯌꯨꯇ꯭ꯌꯨꯕꯇꯒꯤꯗꯤ ISTV ꯆꯦꯅꯦꯜꯗꯅ ꯍꯥꯟꯅ ꯌꯦꯡꯕ ꯐꯪꯕꯤꯒꯅꯤ ꯚꯤꯗꯤꯑꯣꯁꯦ꯫ ꯌꯥꯔꯒꯗꯤ ISTV ꯂꯧꯁꯤꯟꯕꯤꯕ ꯏꯆꯤꯜ ꯏꯅꯥꯎꯁꯤꯡꯅ ꯆꯦꯅꯦꯜ ꯅꯝꯕꯔ 113 ꯑꯃꯗꯤ 127ꯁꯦ ꯄꯨꯁꯟꯕꯤꯌꯣ, ꯑꯩꯈꯣꯏꯕꯨ ꯑꯗꯨꯃꯛ ꯁꯞꯄꯣꯔꯠ ꯇꯧꯕꯤꯌꯣ꯫ ꯍꯥꯏꯔꯤꯕ ꯆꯦꯅꯦꯜ ꯑꯁꯤꯗꯅꯦꯀꯣ, ꯑꯩꯈꯣꯏꯒꯤ ꯋꯥꯔꯤ ꯈꯛꯇꯪ ꯅꯠꯇꯅ ꯑꯗꯨꯝ ꯏꯗꯨꯀꯦꯁꯟ ꯂꯥꯏꯟꯒꯤꯗꯁꯨ ꯌꯥꯝꯅ ꯀꯥꯟꯅ ꯀꯥꯟꯅꯕ, ꯁꯝꯅ ꯍꯥꯏꯔꯕꯗ ꯔꯥꯏꯝꯁꯄꯨ ꯑꯣꯏꯔꯁꯨ, ꯑꯗꯩꯗꯤ ꯖꯦꯅꯔꯦꯜ ꯅꯣꯂꯦꯖꯄꯨ ꯑꯣꯏꯔꯁꯨ, ꯌꯥꯝ ꯀꯥꯟꯅ ꯀꯥꯟꯅꯕ ꯃꯌꯥꯝ ꯊꯥꯕꯅꯦ꯫ ꯑꯗꯩꯗꯤ ꯌꯥꯝ ꯅꯨꯡꯉꯥꯏꯔꯤꯁꯦ, ꯇꯣꯝ ꯑꯦꯟ ꯖꯦꯔꯤꯗ ꯃꯅꯤꯄꯨꯔꯤ ꯗꯕꯤꯡ ꯇꯧꯁꯟꯕ ꯍꯥꯏꯇꯥꯔꯦ꯫ ꯑꯗꯨ ꯌꯦꯡꯕ ꯌꯥꯝ ꯅꯨꯡꯉꯥꯏꯕꯅꯦꯕꯀꯣ꯫ ꯑꯗꯨꯗꯣ ꯌꯨꯇ꯭ꯌꯨꯕꯇ ꯑꯗꯨꯝ, ꯌꯨꯇ꯭ꯌꯨꯕꯇꯗꯤ ꯑꯞꯂꯣꯗ ꯇꯧꯗ꯭ꯔꯦ, ꯇꯤꯚꯤꯗ ꯑꯗꯨꯝ ꯌꯦꯡꯕꯤꯌꯣ ꯃꯌꯥꯝ꯫ ꯑꯁꯦꯡꯕ ꯑꯩꯈꯣꯏ ꯐꯥꯎꯗ ꯀꯩ ꯍꯥꯏꯅꯤ, ꯂꯥꯛꯄ ꯃꯇꯝ ꯉꯥꯏꯔꯒ ꯌꯦꯡꯉꯦꯕ꯫ ꯇꯣꯝ ꯑꯦꯟ ꯖꯦꯔꯤꯁꯦ ꯌꯥꯝ ꯄꯥꯝꯅꯕ ꯑꯣꯏꯗꯅ ꯑꯍꯟꯁꯨ ꯑꯉꯥꯡꯁꯨ ꯂꯣꯏ ꯌꯦꯡꯕꯅꯦ ꯍꯥꯏꯕ꯫ ꯑꯗꯩꯗ ꯑꯃꯨꯛ ꯗꯕꯤꯡ ꯑꯃꯨꯛ ꯃꯅꯤꯄꯨꯔ ꯃꯩꯇꯩꯂꯣꯟꯗ ꯇꯧꯁꯟꯕꯅꯤꯅ꯫ ꯅꯝꯕꯣꯜꯗꯩꯅꯦ ꯑꯩꯁꯨ ꯁꯤꯁꯇꯔ ꯍꯥꯏꯅ ꯔꯥꯀꯦꯁ ꯃꯣꯏꯔꯥꯡꯊꯦꯝꯅ ꯊꯝꯕꯤꯔꯦ꯫ ꯑꯣ, ꯑꯗꯨꯗꯤ ꯅꯛꯅꯔꯦꯅꯦ꯫ ꯈꯪꯉꯝꯃꯅꯤ ꯔꯥꯀꯦꯁ꯫ ꯑꯣ, ꯑꯩꯈꯣꯏ ꯑꯣꯐꯤꯁꯁꯦ ꯒꯦꯠꯋꯦꯒꯤ ꯍꯦꯛ ꯑꯣꯄꯣꯖꯤꯠꯇ ꯂꯩꯕꯅꯦ꯫ ꯑꯗꯨꯝ ꯏꯔꯥꯏ ꯂꯥꯏꯅ ꯅꯝꯕꯣꯜꯗꯩꯅꯦ ꯍꯥꯏꯔꯒ ꯈꯪꯉꯝꯃꯅꯤ꯫ ꯆꯦꯆꯦ ꯑꯅꯤꯁꯦ, ꯆꯦꯆꯦ ꯑꯅꯤꯁꯨ ꯅꯅꯥꯎꯅ ꯈꯨꯔꯨꯝꯖꯔꯤ ꯍꯥꯏꯅ ꯄ꯭ꯔꯦꯝ ꯀꯩꯊꯦꯜꯂꯥꯛꯄꯝꯅ ꯊꯝꯕꯤꯔꯦ꯫ ꯑꯩꯈꯣꯏꯅꯁꯨ, ꯀꯩ ꯍꯥꯏꯅꯤ? ꯏꯀꯥꯏ ꯈꯨꯝꯅꯕ ꯎꯠꯆꯔꯤ꯫ ꯆꯦ ꯑꯅꯤꯒꯤ ꯈ꯭ꯋꯥꯏꯗꯒꯤ ꯆꯠꯅꯤꯡꯕ ꯂꯝ, ꯐꯨꯗ ꯍꯥꯏꯕꯤꯔꯝꯃꯣ꯫ ꯆꯠꯅꯤꯡꯕ ꯂꯝꯒꯤꯗꯤ ꯏꯕꯥꯅꯤꯒꯤ ꯈꯪꯗ꯭ꯔꯦ, ꯑꯗꯨꯒ ꯆꯥꯅꯤꯡꯕꯗꯨꯗꯤ ꯁꯤꯡꯖꯨ ꯁꯣꯏꯗꯅ ꯁꯤꯡꯖꯨ ꯌꯥꯝ ꯆꯥꯅꯤꯡꯉꯦ꯫ ꯏꯕꯥꯅꯤꯗꯤ ꯁꯤꯡꯖꯨ ꯌꯥꯝ ꯆꯥꯅꯤꯡꯉꯦ꯫ ꯑꯗꯨ ꯆꯠꯅꯤꯡꯕ ꯂꯝꯕꯨꯗꯤ ꯂꯝ ꯈꯨꯗꯤꯡꯃꯛ ꯃꯍꯥꯎ ꯇꯪꯅꯤꯡꯉꯦ ꯀꯣꯏꯕ, ꯑꯗꯣ ꯃꯥꯅꯤ꯫ ꯑꯩꯈꯣꯏ ꯏꯔꯝꯗꯝꯁꯤꯗꯒꯤ ꯁꯨꯛꯍꯦꯟ ꯍꯦꯟꯅꯤꯡꯗꯦꯗ꯫ ꯈꯨꯠꯁꯥꯏꯁꯤꯗꯒꯤ ꯏꯁꯥꯒꯤ, ꯍꯣꯏ, ꯑꯩꯈꯣꯏ ꯃꯅꯤꯄꯨꯔꯁꯤꯗ ꯑꯗꯨꯝ ꯂꯩꯅꯤꯡꯉꯦ꯫ ꯆꯦ ꯑꯅꯤꯒꯤ ꯈꯣꯟꯖꯦꯜꯁꯨ ꯇꯥꯕ ꯌꯥꯝꯅ ꯅꯨꯡꯉꯥꯏ꯫ ꯉꯁꯤꯁꯦ ꯁꯦꯡꯅ ꯍꯥꯏꯔꯀꯥꯟꯗꯅꯦ, ꯐꯖꯅ ꯈꯣꯟꯁꯦ ꯂꯣꯛ ꯊꯨꯡꯕꯒꯤ꯫ ꯂꯣꯛ ꯊꯨꯡꯉꯕꯅꯦꯕ꯫ ꯍꯥꯏꯗꯤ ꯁꯣꯅꯝꯁꯨ ꯃꯌꯥꯝꯅ ꯑꯗꯨꯝ ꯍꯥꯟꯅꯗꯩ ꯈꯪꯉ ꯂꯩꯔꯕꯅꯦ, ꯑꯗꯨꯝ ꯑꯣꯜ ꯂꯩꯔꯕꯅꯦꯕ꯫ ꯑꯩꯅ ꯌꯥꯝꯅ ꯌꯥꯛꯄꯅꯦꯕ ꯑꯩꯒꯤ ꯈꯣꯟꯁꯦ, ꯑꯗꯣ ꯉꯁꯤꯗꯤ ꯀꯩꯅꯣꯝꯅ ꯊꯜꯂ ꯂꯩꯕꯗꯧꯅ ꯆꯠꯈꯤꯕꯗꯣ꯫ ꯕꯣ ꯕꯣ ꯂꯥꯎꯔꯒ ꯆꯠꯂꯦ, ꯌꯥꯝ ꯊꯤ ꯌꯥꯛꯄꯅꯦꯕ ꯑꯩꯁꯦ꯫ ꯑꯗꯣ ꯂꯣꯛꯁꯤꯁꯨ ꯂꯣꯛ ꯐꯖꯅ ꯈꯨꯔ ꯂꯩꯔꯤꯅꯦ ꯍꯥꯏꯕ꯫ ꯑꯩꯁꯨ ꯌꯥꯝꯅ ꯈꯤꯇꯪ ꯉꯁꯤꯒꯤ ꯂꯥꯏꯚꯁꯦ ꯃꯌꯥꯝꯅ ꯅꯨꯡꯉꯥꯏꯔꯣꯏꯗ꯭ꯔꯥ ꯀꯥꯟꯅ ꯏꯕꯥꯅꯤꯁꯦ ꯄꯥꯈꯠꯅꯔꯝꯃꯤꯅꯦꯕ꯫ ꯑꯩꯈꯣꯏꯁꯨ ꯃꯌꯥꯝꯅ ꯁꯨꯃꯥꯏꯅ ꯆꯪꯕꯤꯔꯛꯄꯁꯦ ꯌꯥꯝ ꯅꯨꯡꯁꯤ꯫ ꯍꯦꯔꯥꯆꯟꯗ꯭ꯔ ꯀꯥꯏ ꯆꯠꯈ꯭ꯔꯒꯦ ꯍꯥꯏꯅ ꯊꯝꯕꯤꯔꯛꯑꯦ꯫ ꯍꯦꯔꯥꯆꯟꯗ꯭ꯔꯁꯦ ꯂꯩꯔꯤ ꯑꯗꯨꯝ, ꯑꯊꯨꯕ ꯃꯇꯝꯗ ꯑꯩꯈꯣꯏ ꯍꯥꯞꯆꯔꯛꯀꯦ꯫ ꯃꯥꯒꯤ ꯁ꯭ꯀ꯭ꯔꯤꯞꯁꯦ ꯈꯤꯇꯪ ꯋꯥꯏ ꯑꯩꯈꯣꯏꯗ, ꯑꯗꯨꯗꯨꯅ ꯁ꯭ꯀ꯭ꯔꯤꯞ ꯅꯩꯅꯖꯔꯤ꯫ ꯑꯊꯨꯕ ꯃꯇꯝꯗ ꯈꯨꯗꯣꯜ ꯇꯧꯖꯔꯛꯀꯦ꯫ ꯑꯒꯨꯅ, "ꯆꯦ ꯍꯥꯎꯅꯨꯕꯤ ꯁꯝꯕꯨꯕꯤꯗꯤ?" ꯍꯥꯏꯅ ꯊꯝꯕꯤꯔꯛꯑꯦ꯫ ꯍꯥꯎꯅꯨꯕꯤ ꯁꯝꯕꯨꯕꯤꯒꯤ ꯋꯥꯔꯤ ꯁꯦꯝꯗ꯭ꯔꯤ ꯑꯒꯨ, ꯌꯥꯔꯤꯈꯩ ꯑꯩꯈꯣꯏ ꯑꯗꯨꯁꯨ ꯁꯦꯝꯅꯕ ꯍꯣꯠꯅꯒꯦ꯫ ꯑꯩꯈꯣꯏꯒꯤ ꯄꯥꯟꯗꯝꯁꯦ ꯑꯗꯨꯝ ꯃꯃꯥꯡꯗꯁꯨ ꯍꯥꯏꯈ꯭ꯔꯦ, ꯈꯔ ꯈꯔꯕꯨꯗꯤ ꯁꯨꯝ ꯂꯧꯈꯠꯂꯛꯏꯀꯣ꯫ ꯁꯨꯃꯥꯏꯅ ꯑꯩꯈꯣꯏꯒꯤ ꯃꯩꯇꯩꯒꯤ ꯑꯣꯏꯕ ꯂꯥꯏ ꯅꯠꯇ꯭ꯔꯒꯅ ꯍꯤꯁꯇꯣꯔꯤꯀꯦꯜ ꯋꯥꯔꯤꯁꯤꯡ, ꯁꯤꯁꯤꯡꯁꯦ ꯂꯣꯏꯅ ꯈꯣꯝꯒꯠꯂꯀꯥꯟꯗ ꯁꯦꯝꯕ ꯉꯝꯅꯕ ꯍꯣꯠꯅꯖꯕꯅꯦ꯫ ꯇꯞꯅ ꯇꯞꯅ ꯑꯗꯨꯝ ꯃꯌꯥꯝꯅ ꯁꯨꯃꯥꯏꯅ ꯀꯃꯦꯟ ꯇꯧꯔꯛꯄ ꯋꯥꯔꯤꯁꯤꯡꯁꯦ ꯑꯩꯈꯣꯏ ꯀꯃꯦꯟꯁꯤ ꯂꯧꯁꯤꯜꯂ ꯊꯝꯍꯧꯔꯕꯅꯦ꯫ ꯇꯞ ꯇꯞꯅ ꯑꯗꯨꯝ ꯄꯥꯏꯈꯠꯆꯔꯛꯀꯦ꯫ ꯆꯦꯆꯦ ꯑꯅꯤꯒꯤ ꯐꯦꯚꯣꯔꯥꯏꯠ ꯍꯦꯟꯖꯥꯡ ꯍꯥꯏꯕꯤꯔꯝꯃꯣ ꯍꯥꯏ꯫ ꯈꯪꯗꯦꯗ, ꯍꯦꯟꯖꯥꯡꯒ ꯁꯤꯡꯖꯨꯗꯤ ꯌꯥꯝ ꯄꯥꯝꯃꯦ ꯏꯕꯥꯅꯤꯁꯨ꯫ ꯄꯥꯝꯃꯦ꯫ ꯑꯗꯣ ꯏꯟꯁꯥꯡꯗꯗꯤ ꯈ꯭ꯋꯥꯏꯗꯩ ꯄꯥꯝꯕ ꯑꯩꯈꯣꯏꯗꯤꯅꯦ, ꯍꯦꯟꯖꯥꯡ ꯆꯥꯗ꯭ꯔꯁꯨ ꯃꯤꯃꯤ ꯁꯤꯡꯖꯨ ꯌꯥꯎꯈ꯭ꯔꯗꯤ ꯌꯥꯔꯦ ꯑꯗꯨꯝ꯫ ꯑꯗꯨꯅꯦ ꯏꯕꯥꯅꯤꯅ ꯍꯥꯏꯅꯩꯅꯦ, ꯃꯤꯃꯤꯗ ꯀꯩꯒꯨꯝꯕ, ꯃꯤꯃꯤꯁꯦ ꯆꯥꯕꯗ ꯀꯩꯒꯨꯝꯕ ꯂꯥꯏꯅꯥ ꯑꯃ ꯂꯥꯛꯑꯗꯤ ꯏꯕꯥꯅꯤꯗꯤ ꯇꯦꯁ ꯇꯧꯗ꯭ꯔꯁꯨ ꯌꯥꯔꯅꯤ ꯑꯗꯨꯝ꯫ ꯏꯕꯥꯅꯤ ꯍꯥꯟꯅ ꯑꯗꯨꯝ ꯅꯥꯔꯅꯤ ꯍꯥꯏꯅꯩꯅꯦ ꯍꯥꯏꯕ꯫ ꯑꯁ, ꯅꯨꯡꯁꯤꯌꯦ ꯆꯦꯆꯦ ꯑꯅꯤꯁꯦ ꯎꯗꯕ ꯀꯨꯏꯔꯦ ꯍꯥꯏꯅ ꯁꯄꯅꯥꯅ ꯊꯝꯕꯤꯔꯛꯑꯦ꯫ ꯃꯥ, ꯁꯄꯅꯥꯁꯨ ꯎꯗꯕ ꯌꯥꯝ ꯊꯤ ꯀꯨꯏꯔꯦ꯫ ꯅꯪꯅ ꯊꯦꯡꯅ ꯆꯪꯉꯛꯏꯗꯣ? ꯁꯄꯅꯥ ꯍꯣꯏ, ꯑꯩꯈꯣꯏꯒꯤ ꯉꯟꯅ ꯉꯟꯅ ꯆꯪꯉꯛꯄ ꯈꯔ ꯂꯩꯔꯤꯗꯅꯀꯣ, ꯃꯣꯏꯁꯦ ꯉꯁꯤ ꯆꯪꯉꯛꯇꯕꯗ ꯉꯁꯥꯏꯗꯒꯤ ꯅꯨꯡꯉꯥꯏꯇꯕ ꯑꯃ ꯐꯥꯎꯔꯝꯃꯦꯕ꯫ ꯑꯗꯣ ꯁꯄꯅꯥ ꯍꯣꯏ ꯁꯨꯃꯥꯏꯅ ꯆꯪꯉꯛꯄꯁꯦ ꯌꯥꯝ ꯅꯨꯡꯉꯥꯏ꯫ ꯅꯨꯡꯉꯥꯏꯌꯦ꯫ ꯑꯅꯥ ꯑꯌꯦꯛ ꯌꯥꯎꯗꯅ ꯅꯨꯡꯉꯥꯏꯅ ꯂꯩꯕꯤꯔꯤꯕ ꯅꯠꯇ꯭ꯔꯣ? ꯍꯧꯖꯤꯛꯀꯥꯟꯁꯦ ꯌꯥꯝꯅꯗꯤ ꯅꯥꯅꯩꯌꯦ, ꯋꯦꯗꯔꯁꯤꯅꯅꯤ ꯈꯪꯗꯦ, ꯀꯩꯅꯤ ꯈꯪꯗꯦ꯫ ꯂꯣꯛ ꯌꯥꯝ ꯊꯨꯡꯅꯕꯅꯤꯀꯣ ꯍꯧꯖꯤꯛꯁꯦ꯫ ꯆꯦꯆꯦ, ꯕꯨꯠꯀꯤ ꯁ꯭ꯇꯣꯔꯤ ꯊꯥꯕꯤꯔꯛꯑꯣ, ꯋꯥꯔꯤ ꯑꯣꯏꯔꯁꯨ ꯌꯥꯏ ꯍꯥꯏ ꯊꯝꯕꯤꯔꯦ꯫ ꯍꯣꯏ, ꯌꯥꯏꯌꯦ꯫ ꯕꯨꯠꯀꯤꯁꯦ ꯄꯥꯝꯕ ꯈꯔꯁꯨ ꯑꯗꯨꯝ ꯂꯩ꯫ ꯑꯗꯣ ꯕꯨꯠꯀꯤ ꯁꯤ ꯃꯇꯥꯡ ꯈꯨꯗꯣꯡꯆꯥꯕ ꯂꯧꯍꯧꯔꯀꯥꯟꯗ ꯑꯩꯈꯣꯏꯒꯤ ꯇꯤꯚꯤꯁꯦ ꯁꯤꯗꯩꯗ ꯌꯨꯇ꯭ꯌꯨꯕꯇꯗꯤ ꯊꯥꯕꯁꯦ ꯑꯩꯈꯣꯏꯒꯤ ꯌꯨꯇ꯭ꯌꯨꯕꯀꯤ ꯀꯟꯇꯦꯟꯁꯤꯗꯤ ꯑꯉꯥꯡ ꯉꯥꯛꯇꯒꯤ ꯑꯌꯥꯝꯕꯅ ꯑꯣꯏꯕꯅꯤꯅ ꯌꯥꯝꯅ ꯀꯤꯕꯒꯨꯝꯕ ꯍꯥꯞꯄꯁꯤ ꯅꯨꯡꯉꯥꯏꯖꯗꯦ꯫ ꯑꯗꯨꯕꯨ ꯇꯤꯚꯤꯗꯗꯤ ꯍꯟꯗꯛꯁꯨ ꯋꯦꯕ ꯁꯦꯔꯤꯁ ꯑꯃꯈꯛ ꯅꯝꯖꯔꯤꯕꯅꯦ, ꯊꯋꯥꯏ ꯁꯥꯟꯅꯕꯅ ꯍꯥꯏꯔꯤꯕ ꯋꯦꯕ ꯁꯦꯔꯤꯁꯁꯦ ꯑꯗꯨꯝ ꯇꯤꯚꯤꯗ ꯑꯗꯨꯝ ꯌꯦꯡꯕ ꯐꯪꯒꯅꯤ꯫ ꯑꯗꯨꯒ ꯌꯨꯇ꯭ꯌꯨꯕꯇꯅ ꯏꯆꯦꯜ ꯑꯥꯔꯠ ꯑꯅ ꯌꯨꯇ꯭ꯌꯨꯕ ꯆꯦꯅꯦꯜ ꯑꯃꯈꯛ ꯂꯩꯕꯅꯦ, ꯑꯩꯈꯣꯏꯒꯤ ꯁꯨꯄꯔꯚꯥꯏꯖꯔ ꯗꯥ ꯔꯣꯖꯦꯁꯀꯤ ꯑꯣꯏꯕꯅꯦ꯫ ꯑꯗꯨꯗ ꯃꯌꯥꯝꯅ ꯑꯗꯨꯝ ꯌꯦꯡꯕ ꯐꯪꯒꯅꯤ꯫ ꯇꯤꯖꯔꯗꯤ ꯊꯥꯗꯣꯛꯈ꯭ꯔꯕꯅꯦ, ꯑꯊꯨꯕ ꯃꯇꯝꯗ ꯏꯄꯤꯁꯣꯠ ꯑꯗꯨꯝ ꯍꯥꯞꯆꯔꯛꯑꯅꯤ꯫ ꯇꯤꯚꯤꯗꯗꯤ ꯑꯗꯨꯝ ꯊ꯭ꯔꯤꯂꯔ ꯍꯣꯔꯔꯁꯤ ꯌꯦꯡꯒꯅꯤ, ꯌꯨꯇ꯭ꯌꯨꯕꯇꯗꯤ ꯈꯤꯇꯪ ꯋꯥꯒꯗꯕ ꯃꯥꯜꯂꯦ ꯃꯁꯤ꯫ ꯇꯤꯚꯤꯗꯗꯤ ꯑꯗꯨꯝ ꯌꯨꯇ꯭ꯌꯨꯕꯇ ꯊꯥꯒꯠꯇ꯭ꯔꯤꯉꯩꯗꯩ ꯍꯧꯅ ꯑꯗꯨꯝ ꯌꯦꯡꯕ ꯃꯃꯥꯡꯗꯩꯁꯨ ꯑꯗꯨꯝ ꯐꯪꯒꯅꯦꯕ꯫ ꯁ꯭ꯇꯣꯔꯤꯗꯕꯨꯗꯤ ꯕꯨꯠꯀꯤ ꯈꯔꯕꯨꯗꯤ ꯊꯥꯕꯨꯗꯤ ꯊꯥꯒꯠꯈ꯭ꯔꯦꯀꯣ, ꯑꯉꯥꯡꯒ ꯌꯥꯎꯕ꯫ ꯊꯥꯒꯠꯈ꯭ꯔꯦ꯫ ꯍꯦꯟꯅ ꯍꯦꯟꯅ ꯈꯔꯕꯨꯗꯤ ꯍꯥꯞꯁꯤ꯫ ꯌꯥꯝ ꯍꯦꯟꯅ ꯀꯤꯕꯗꯤ ꯑꯃꯨꯛ ꯌꯥꯗꯕ ꯑꯩꯈꯣꯏꯒꯤ ꯆꯦꯅꯦꯜꯁꯤꯅ ꯑꯉꯥꯡ ꯉꯥꯛꯇ ꯑꯣꯏꯕꯅꯤꯅ꯫ ꯍꯣꯏ, ꯑꯍꯟꯁꯨ ꯌꯦꯡꯕꯨꯗꯤ ꯌꯦꯡꯉꯤꯀꯣ꯫ ꯌꯦꯡꯉꯦ꯫ ꯃꯔꯨ ꯑꯣꯏꯅ ꯑꯩꯈꯣꯏ ꯑꯉꯥꯡꯈꯩꯗ ꯃꯣꯔꯦꯜ ꯄꯤꯕ ꯑꯣꯏꯅ ꯑꯉꯥꯡꯒꯤꯗ ꯑꯣꯏꯅ ꯁꯦꯝꯕꯅꯦꯕ꯫ ꯁꯦꯝꯕꯅꯤꯅ꯫ ꯈꯥꯃꯣ ꯁꯤꯁꯇꯔꯁꯦ ꯅꯣꯛꯄꯗ꯫ Thank you, Rakesh. Dubbing ꯎꯔꯝꯃꯦ ꯍꯥꯏꯕ ꯃꯥꯜꯂꯦ꯫ ꯗꯕꯤꯡ ꯎꯔꯝꯃꯦ ꯅꯍꯥꯟ ꯗꯥ ꯔꯣꯖꯦꯁꯀꯤ ꯆꯦꯅꯦꯜꯗ ꯍꯧꯅꯨꯕꯤ ꯁꯝꯕꯨꯕꯤꯒꯤ꯫ ꯃꯃꯥꯡꯒꯤ ꯑꯣꯏꯔꯝꯕꯁꯨ ꯌꯥꯏ꯫ ꯀꯥꯎꯈ꯭ꯔꯦꯕ꯫ ꯃꯃꯥꯡꯒꯤ ꯑꯣꯏꯔꯝꯕꯁꯨ ꯌꯥꯏꯌꯦ꯫ ꯃꯃꯥꯡꯒꯤ ꯑꯣꯏꯔꯝꯕꯁꯨ ꯌꯥꯏꯀꯣ꯫ ꯃꯃꯥꯡꯒꯤ ꯑꯣꯏꯔꯝꯕꯁꯨ ꯌꯥꯏ꯫ ꯑꯩ ꯑꯗꯨꯃꯗꯤ ꯇꯁꯦꯡꯅ ꯍꯧꯖꯤꯛꯀꯤ ꯑꯣꯏꯅꯗꯤ ꯀꯩꯅꯣꯗꯣ, ꯗꯥ ꯔꯣꯖꯦꯁꯀꯤꯗ ꯊꯥꯒꯠꯄ ꯀꯩꯅꯣ, ꯈ꯭ꯋꯥꯏ ꯂꯦꯇꯦꯁ ꯑꯣꯏꯔꯒꯗꯤ ꯍꯧꯖꯤꯛꯀꯤ ꯕꯨꯠꯀꯤ ꯃꯌꯥꯝꯅꯁꯨ ꯍꯥꯏꯕꯤꯔꯛꯄꯗꯣ, ꯑꯗꯨꯗꯣ꯫ ꯗꯕꯤꯡꯗ ꯎꯔꯝꯃꯦ ꯍꯥꯏꯔꯤꯗꯨꯅꯗꯤ ꯁꯤꯒꯤ ꯑꯦꯅꯤꯃꯦꯁꯟꯒꯤ ꯑꯩꯈꯣꯏꯅ ꯍꯥꯏ ꯗꯕꯤꯡ ꯇꯧꯕ ꯚꯤꯗꯤꯑꯣ ꯑꯗꯨ ꯑꯣꯏꯒꯅꯦꯕ, ꯊꯥꯏꯅꯒꯤ ꯑꯣꯏꯔꯝꯒꯅꯦꯕ꯫ ꯍꯧꯖꯤꯛꯀꯤ ꯑꯣꯏꯅ ꯂꯦꯇꯦꯁ ꯑꯣꯏꯕꯗꯤ ꯍꯧꯖꯤꯛꯀꯤ ꯍꯣꯔꯔꯗꯨꯅꯦꯕ꯫ ꯍꯣꯔꯔ ꯑꯃ ꯂꯩꯕꯗꯣ, ꯑꯗꯨꯗꯨ ꯈꯛꯇꯅꯦ꯫ ꯑꯗꯣ ꯍꯧꯅꯨꯕꯤ ꯁꯝꯕꯨꯕꯤꯁꯦ ꯑꯩꯈꯣꯏ ꯄꯥꯏꯗꯤ ꯄꯥꯏꯗ꯭ꯔꯤꯕ꯭ꯔꯥꯅ ꯈꯜꯂꯦ ꯑꯦꯅꯤꯝꯗ꯫ ꯃꯁꯦ ꯑꯩ ꯅꯤꯡꯁꯤꯡꯕ ꯊꯣꯛꯇ꯭ꯔꯦ, ꯍꯣꯔꯦꯟ ꯑꯝꯇ ꯆꯦꯛ ꯇꯧꯔꯨꯈꯤꯒꯦ꯫ ꯐꯨꯜ ꯁꯞꯄꯣꯔꯠ ꯁꯤꯁꯇꯔ ꯑꯅꯤ ꯍꯥꯏꯅ ꯔꯥꯀꯦꯁ ꯃꯣꯏꯔꯥꯡꯊꯦꯝꯅ ꯊꯝꯕꯤꯔꯛꯏ꯫ Thank you, ꯑꯗꯨꯃꯛ ꯁꯞꯄꯣꯔꯠ ꯇꯧꯕꯤꯌꯣ꯫ ꯌꯥꯝ ꯅꯨꯡꯉꯥꯏꯌꯦ ꯆꯦ ꯑꯅꯤꯒꯤ ꯈꯣꯟꯖꯦꯜ ꯇꯥꯕꯁꯦ ꯍꯥꯏꯅ MT ꯅꯍꯥꯅ ꯊꯝꯕꯤꯔꯛꯏ꯫ Thank you. ꯑꯩꯈꯣꯏꯁꯨ ꯃꯌꯥꯝꯒ ꯁꯨꯃꯥꯏꯅ ꯂꯥꯏꯚ ꯇꯧꯕꯁꯦ ꯌꯥꯝ ꯅꯨꯡꯉꯥꯏꯕ ꯐꯥꯎꯋꯦ꯫ ꯅꯨꯡꯉꯥꯏꯌꯦ ꯑꯁꯦꯡꯕꯩ, ꯀꯨꯏꯔꯕꯩ ꯇꯨꯡꯗ ꯑꯃꯨꯛ ꯍꯟꯅ ꯃꯌꯥꯝꯒ ꯁꯨꯃꯥꯏꯅ ꯋꯥꯔꯤ ꯁꯥꯟꯅꯕ ꯐꯪꯕꯁꯦ ꯌꯥꯝꯅ ꯅꯨꯡꯉꯥꯏꯖꯩ꯫ ꯍꯣꯏ꯫ ꯆꯦ ꯑꯅꯤ ꯑꯣꯜ the ꯕꯦꯁ ꯍꯥꯏꯅ ꯄ꯭ꯔꯦꯝ ꯀꯩꯊꯦꯜꯂꯥꯛꯄꯝꯅ ꯊꯝꯕꯤꯔꯛꯏ꯫ Thank ꯌꯨꯅ ꯊꯝꯖꯒꯦ, ꯄ꯭ꯔꯦꯝ꯫ ꯁꯄꯅꯥꯅ "ꯑꯩꯗꯣ ꯆꯥꯛ ꯆꯥꯔꯨꯔꯦ, ꯊꯕꯛ ꯑꯃꯨꯛ ꯆꯠꯊꯣꯛꯇꯣꯔꯦ" ꯍꯥꯏꯅ ꯊꯝꯕꯤꯔꯦ꯫ ꯍꯣꯏ, ꯁꯄꯅꯥ, ꯑꯆꯤꯟꯕ ꯇꯟꯖꯥ ꯃꯌꯥꯝ ꯂꯩꯔꯁꯨ ꯉꯥꯏꯍꯥꯛ ꯀꯥꯏꯊꯣꯛꯑꯒ ꯑꯩꯈꯣꯏꯒꯤ ꯂꯥꯏꯚꯁꯤꯗ ꯆꯪꯉꯝꯃꯤꯁꯦ, ꯁꯤꯅ ꯑꯗꯨꯝ ꯄꯦꯟꯖꯔꯦꯗ꯫ "ꯅꯍꯥꯟꯈꯩ ꯂꯥꯏꯚ ꯌꯦꯡꯗ꯭ꯔꯒ ꯉꯁꯤ ꯏꯊꯥ ꯊꯥꯖꯗꯅ ꯂꯥꯏꯚ ꯊꯥꯔꯛꯂꯒ ꯌꯦꯡꯕꯁꯦ ꯌꯥꯝꯅ ꯅꯨꯡꯉꯥꯏꯌꯦ ꯆꯦ" ꯍꯥꯏꯅ ꯊꯝꯕꯤꯔꯛꯑꯦ꯫ ꯍꯣꯏ, ꯁꯤꯗꯒꯤꯗꯤ ꯋꯤꯛ ꯑꯃꯗ ꯇ꯭ꯋꯤꯁꯗꯦ ꯅꯨꯃꯤꯠꯁꯦ, ꯁꯤꯁꯦ ꯑꯩꯈꯣꯏ ꯑꯗꯨꯝ ꯂꯥꯏꯚ ꯊꯥꯖꯔꯛꯑꯒꯦ꯫ ꯍꯥꯟꯅꯗꯧꯅ ꯑꯗꯨꯝ ꯋꯥꯔꯤ ꯋꯥꯇꯥꯏ ꯇꯧꯁꯦ, ꯃꯌꯥꯝ ꯑꯗꯨꯝ ꯆꯪꯕꯤꯔꯛꯑꯣ꯫ ꯑꯩꯈꯣꯏ ꯇ꯭ꯋꯤꯁꯗꯦ ꯇ꯭ꯋꯤꯁꯗꯦꯁꯦ ꯑꯗꯨꯝ ꯂꯥꯏꯚ ꯊꯥꯖꯔꯛꯀꯦ꯫ ꯅ꯭ꯌꯨ ꯁꯕꯁꯀ꯭ꯔꯥꯏꯕꯔꯅ ꯊꯝꯕꯤꯔꯛꯑꯦ, thank you. ꯆꯤꯆꯦ ꯑꯅꯤꯒꯤ ꯈꯣꯟꯖꯦꯜꯁꯦ ꯇꯥꯕꯗ ꯅꯨꯡꯉꯥꯏꯌꯦ꯫ ꯂꯣꯛꯁꯦ ꯍꯧꯖꯤꯛꯀꯥꯟꯁꯦ ꯌꯥꯝ ꯊꯨꯡꯅꯩ, ꯑꯗꯨꯗꯨꯅꯅꯦ꯫ ꯁꯣꯔꯤ, ꯁꯣꯔꯤ, ꯃꯌꯥꯝ ꯁꯥꯎ ꯌꯥꯗꯦ꯫ ꯅꯥꯒ ꯕꯪ ꯕꯪ ꯁꯥꯒꯠꯂꯦ꯫ ꯆꯤꯆꯦ ꯑꯅꯤꯒꯤ ꯈꯣꯟꯖꯦꯜꯁꯦ ꯇꯥꯕ ꯅꯨꯡꯉꯥꯏꯌꯦ꯫ ꯉꯁꯤꯗꯤ ꯉꯁꯤꯒꯤ ꯀꯃꯦꯟꯗꯅꯦꯀꯣ, ꯈ꯭ꯋꯥꯏꯗꯒꯤ ꯅꯣꯛꯅꯤꯡꯕꯁꯦ꯫ ꯈꯣꯟꯖꯦꯜ ꯇꯥꯕ ꯅꯨꯡꯉꯥꯏ ꯍꯥꯏꯔꯛꯄꯁꯤꯅ ꯑꯣꯏꯔꯦꯕ, ꯍꯥꯏꯕꯗꯤ ꯉꯁꯤꯗꯤ ꯚꯣꯀꯦꯜꯁꯤꯡꯁꯦ ꯀꯩꯅꯣꯝ ꯏꯕꯥꯅꯤ ꯉꯁꯥꯏꯗꯒꯤ ꯊꯥꯅꯗ꯭ꯔꯤꯉꯩ, ꯏꯕꯥꯅꯤ ꯉꯁꯥꯏꯗꯒꯤ ꯊꯥꯅꯗ꯭ꯔꯤꯉꯩꯗꯒꯤꯀꯣ꯫ ꯑꯩꯉꯣꯟꯗ ꯃꯥꯅ ꯑꯃꯨꯛ ꯍꯦꯟꯖꯜꯂꯦ ꯍꯥꯏꯕ꯫ ꯏꯕꯥꯅꯤ ꯉꯁꯥꯏꯗꯒꯤ ꯊꯥꯅꯗ꯭ꯔꯤꯉꯩꯗꯩ ꯏꯕꯥꯅꯤ ꯈꯣꯟꯁꯤꯒ ꯊꯥꯕ ꯌꯥꯒꯗ꯭ꯔꯥꯅ ꯉꯁꯥꯏꯗꯩ ꯍꯥꯏꯅꯩꯅꯦ꯫ ꯉꯁꯤꯒꯤ ꯂꯥꯏꯚꯁꯦ ꯅꯣꯛꯄꯔꯣꯝꯗ ꯑꯣꯏꯅ ꯆꯠꯈꯤꯗꯧꯔꯦ꯫ ꯍꯥꯏꯗꯤ ꯑꯩꯈꯣꯏꯅ ꯄꯥꯈꯠꯂꯝꯕꯗꯨꯒ ꯑꯗꯨꯒ ꯍꯣꯏ, ꯃꯌꯥꯝꯅ ꯈꯣꯟꯖꯦꯜꯗ ꯑꯣꯏꯅ ꯍꯥꯏꯔꯛꯄꯗꯣ ꯅꯣꯛꯅꯤꯡꯕ ꯍꯥꯏꯇꯥꯔꯦ꯫ ꯀꯃꯦꯟ ꯑꯃꯇꯪ ꯑꯣꯏꯔꯗꯤ ꯑꯃꯨꯛ ꯀꯩꯁꯨ ꯈꯜꯂꯣꯏꯕꯀꯣ꯫ ꯑꯗꯨꯗ ꯑꯅꯤ ꯑꯍꯨꯝ ꯁꯨꯖꯜꯂꯛꯄꯁꯦ꯫ ꯁꯨꯖꯜꯂꯛꯄꯁꯦ꯫ ꯑꯗꯨꯏ ꯃꯊꯛꯇ ꯉꯔꯥꯡ ꯗꯕꯤꯡ ꯇꯣꯝ ꯑꯦꯟ ꯖꯦꯔꯤꯒꯤ ꯂꯧꯕꯗ ꯏꯁꯥꯅ ꯇꯥꯖꯕꯗ ꯑꯩꯒꯤ ꯈꯣꯟ ꯁꯨꯡꯅꯠ ꯅꯠꯇꯦꯅ ꯑꯗꯨꯝ ꯂꯩꯔꯕꯅꯦꯕ꯫ ꯍꯥꯏꯗꯤ ꯄꯨꯔꯥ ꯆꯦꯟꯖ, ꯄꯨꯔꯥ ꯆꯦꯟꯖ ꯇꯧꯋꯦꯕ, ꯈꯪꯉꯕ? ꯌꯥꯗꯕꯅꯦ ꯍꯥꯏꯕ ꯍꯦꯛꯇ꯫ ꯑꯗꯨ ꯄꯨꯔꯥ ꯆꯦꯟꯖꯀ ꯇꯧ, ꯑꯗꯨꯗ ꯈꯣꯟꯗꯣ ꯀꯩꯅꯣ ꯇꯧꯋꯦ ꯈꯣꯠꯂꯦꯒ ꯍꯥꯏꯕꯤꯔꯛꯄꯗꯣ ꯌꯥꯝ ꯅꯣꯛꯅꯤꯡꯕꯗꯣ꯫ ꯑꯦꯅꯤꯋꯦ, thank you, ꯃꯌꯥꯝꯅ ꯅꯨꯡꯁꯤꯕꯤꯕꯒꯤꯅꯦꯕ ꯁꯨꯃꯥꯏꯅ꯫ ꯃꯥꯅꯦ, ꯃꯥꯅꯦ꯫ ꯆꯦꯆꯦ ꯃꯄꯥꯟ ꯀꯥꯏꯅꯔꯕ ꯍꯨꯏꯒꯤ ꯁ꯭ꯇꯣꯔꯤꯗꯣ ꯊꯥꯒꯠꯄꯤꯔꯛꯑꯣ ꯍꯥꯏꯅ ꯊꯝꯕꯤꯔꯛꯑꯦ꯫ ꯁꯤꯁꯦ ꯀꯩꯅꯣ ꯑꯣꯏꯅꯗꯤ ꯍꯥꯞꯈ꯭ꯔꯕꯅꯦ, ꯁ꯭ꯇꯣꯔꯤ ꯑꯣꯏꯅꯗꯤ ꯍꯥꯞꯈ꯭ꯔꯕꯅꯦꯕꯀꯣ꯫ ꯃꯄꯥꯟ ꯀꯥꯏꯅꯔꯕ ꯍꯨꯏꯁꯦ ꯁꯦꯂꯦꯕꯁ ꯅꯔꯤꯉꯤꯅꯤꯗꯅ, ꯑꯗꯨꯒ ꯀꯩꯅꯣꯗꯤ ꯇꯧꯈꯤꯗ꯭ꯔꯤꯕꯅꯤ, ꯑꯦꯅꯤꯃꯦꯁꯟ ꯑꯣꯏꯅꯕꯨꯗꯤ ꯁꯦꯝꯗ꯭ꯔꯤꯕꯅꯤ꯫ ꯃꯁꯤ ꯁꯦꯝꯕ ꯌꯥꯏ, ꯑꯩꯈꯣꯏ ꯈꯟꯅꯔꯛꯀꯦ꯫ ꯃꯊꯪꯒꯤ ꯂꯥꯏꯐꯇ ꯍꯥꯏꯕꯗꯣ, ꯑꯗꯨꯗ ꯈꯔ ꯁꯤꯒꯨꯝꯕ ꯃꯌꯥꯝꯅ ꯀꯃꯦꯟ ꯑꯗꯨꯝ ꯀꯩꯅꯣ ꯇꯧꯕꯤꯔꯛꯑꯣ, ꯔꯤꯀꯃꯦꯟ ꯇꯧꯕꯤꯔꯛꯑꯣ ꯃꯌꯥꯝꯅ ꯑꯄꯥꯝꯕꯈꯩꯗꯣ꯫ ꯃꯃꯤꯡ ꯍꯧꯖꯤꯛ ꯑꯣꯏꯔꯁꯨ ꯑꯗꯨꯝ ꯍꯥꯞꯄꯤꯔꯛꯄ ꯌꯥꯏꯀꯣ꯫ ꯑꯗꯨꯒ ꯃꯊꯪꯒꯤ ꯂꯥꯏꯐꯇ ꯋꯥꯔꯤ ꯑꯩꯈꯣꯏꯅꯁꯨ ꯈꯔ ꯍꯥꯞꯆꯤꯟꯖꯔꯒꯦ꯫ ꯑꯗꯨꯒ ꯋꯥꯔꯤꯗꯨꯒꯤ ꯍꯥꯏꯐꯦꯠ ꯃꯔꯝꯗꯁꯨ ꯉꯁꯥꯏ ꯍꯥꯏꯖꯈꯤꯕ ꯑꯗꯨꯃꯥꯏꯅ, ꯁꯤ ꯋꯥꯔꯤꯁꯤꯅ ꯁꯨꯃꯥꯏꯅ ꯍꯣꯔꯣꯔꯅꯤ, ꯁꯤ ꯋꯥꯔꯤꯁꯤꯅ ꯁꯨꯃꯥꯏꯅ ꯇꯧꯕꯅꯤ ꯍꯥꯏꯐꯦꯠꯇꯣ ꯍꯥꯏꯔꯒ ꯃꯌꯥꯝꯒꯤ ꯑꯄꯥꯝꯕꯗꯣ ꯈꯜꯂꯒ ꯀꯔꯝꯕꯅ ꯍꯦꯟꯅ ꯄꯥꯝꯃꯦ ꯍꯥꯏꯕꯗꯣ ꯌꯦꯡꯉꯒ ꯍꯥꯟꯅ ꯁꯦꯝꯅꯕ ꯇꯧꯖꯒꯦ꯫ ꯉꯁꯤ ꯂꯥꯏꯚ ꯊꯥꯔꯛꯄ ꯌꯥꯝꯅ ꯅꯨꯡꯉꯥꯏꯌꯦ ꯍꯥꯏꯅ ꯊꯝꯕꯤꯔꯛꯑꯦ꯫ Thank you. Thank you. ꯑꯩꯈꯣꯏꯁꯨ ꯁꯨꯃꯥꯏꯅ ꯃꯌꯥꯝ ꯆꯪꯉꯛꯑꯒ ꯋꯥꯔꯤ ꯋꯥꯇꯥꯏ ꯇꯧꯕꯁꯦ ꯌꯥꯝ ꯅꯨꯡꯉꯥꯏꯌꯦ꯫ ꯁꯤꯁꯇꯔ ꯑꯅꯤꯅ ꯂꯥꯏꯚ ꯊꯥꯔꯛꯄꯁꯦ ꯌꯥꯝꯅ ꯅꯨꯡꯉꯥꯏꯌꯦ, ꯅꯨꯡꯉꯥꯏꯖꯩꯌꯦꯅ ꯌꯥꯝ ꯔꯥꯀꯦꯁ ꯃꯣꯏꯔꯥꯡꯊꯦꯝꯅꯁꯨ ꯊꯝꯕꯤꯔꯛꯏꯀꯣ꯫ ꯍꯣꯏ, ꯔꯥꯀꯦꯁ꯫ ꯑꯃꯨꯛ ꯍꯟꯅ ꯍꯥꯏꯇꯥꯔꯦ, ꯀꯨꯏꯅ ꯊꯥꯔꯨꯗ꯭ꯔꯕꯒꯤ ꯇꯨꯡꯗ ꯑꯃꯨꯛ ꯉꯁꯤ ꯍꯟꯅ ꯅꯧꯅ ꯊꯥꯔꯛꯄꯗ ꯅꯨꯡꯉꯥꯏꯕ ꯑꯃ ꯃꯌꯥꯝꯅ ꯐꯥꯎꯔꯤꯁꯦ, ꯁꯤꯒ ꯆꯞ ꯃꯥꯟꯅꯕꯅ ꯑꯩꯈꯣꯏꯅꯤꯁꯨ ꯐꯥꯎꯋꯦꯕ꯫ ꯌꯥꯝꯅ ꯍꯔꯥꯎꯋꯦ ꯍꯥꯏꯗꯤ ꯂꯥꯏꯚ ꯑꯃꯨꯛ ꯃꯌꯥꯝꯒ ꯁꯨꯃꯥꯏꯅ꯫ ꯑꯗꯣ ꯏꯕꯥꯅꯤꯁꯦ ꯐꯖꯅꯗꯤ ꯅꯥꯔꯤ꯫ ꯅꯥꯔꯁꯨ ꯑꯗꯣ ꯑꯩꯈꯣꯏ ꯑꯣꯖꯥꯅ, ꯑꯣꯖꯥ ꯍꯥꯏꯇꯥꯔꯦꯀꯣ, ꯑꯩꯈꯣꯏ ꯑꯣꯖꯥꯅ ꯉꯁꯤꯗꯒꯤ ꯂꯥꯏꯚ ꯊꯥꯕ ꯍꯧꯔꯁꯦꯅ ꯍꯥꯏꯔꯛꯄꯗꯨꯒꯤ ꯑꯩꯈꯣꯏꯁꯨ ꯀꯩ ꯍꯥꯏꯅꯤ, ꯍꯔꯥꯎꯅ ꯅꯥꯔꯁꯨ ꯈꯣꯟ ꯑꯣꯜꯂꯁꯨ ꯃꯌꯥꯝꯒ ꯂꯥꯏꯚ ꯊꯥꯔ ꯁꯨꯃꯥꯏꯅ ꯂꯩꯔꯒꯅꯤꯅꯦ ꯍꯦꯟꯖꯟꯕꯗꯧꯅ ꯇꯧꯋꯦ ꯍꯥꯏꯕ꯫ ꯑꯗꯨꯅꯅꯦ ꯑꯩꯁꯨ ꯈꯥꯡꯉꯝꯕꯅꯦꯕ, ꯉꯝꯃꯛꯇꯕꯩꯅꯦꯕ꯫ ꯇꯧꯕꯗꯤ ꯃꯌꯥꯝꯁꯨ ꯁꯨꯝ ꯈꯪꯉꯝꯒꯅꯤ, ꯂꯣꯛ ꯈꯨꯕꯁꯦ ꯃꯤ ꯇꯤꯜꯂꯒ ꯇꯤꯜꯂꯒꯅ ꯍꯣꯏ, ꯍꯣꯏ, ꯈꯨꯍꯟꯅꯤꯡꯗ꯭ꯔꯒꯅ ꯍꯦꯟꯅ ꯍꯦꯟꯅ ꯈꯨꯕꯗꯧꯅ ꯇꯧꯔꯤ ꯍꯥꯏꯕ꯫ ꯑꯁ, ꯑꯩ ꯉꯁꯥꯏꯗꯤ ꯈꯥꯡꯉꯝꯕꯅꯦ, ꯑꯗꯣ ꯌꯥꯗꯕꯗꯧꯅ ꯇꯧꯔꯤ ꯍꯧꯖꯤꯛꯁꯦ꯫ ꯍꯥꯏꯕꯗꯤ ꯋꯦꯗꯔꯁꯦ ꯈꯔ ꯆꯦꯟꯖ ꯇꯧꯕꯒꯤꯀꯣ, ꯁꯤ ꯃꯇꯝꯁꯦ ꯑꯗꯨꯝ ꯅꯥꯗꯤ ꯅꯥꯅꯕꯅꯦ꯫ ꯑꯗꯩ ꯏꯪꯉꯤꯔꯥꯁꯨ ꯈꯪꯗ, ꯁꯥꯔꯤꯔꯥꯁꯨ ꯈꯪꯗꯕ, ꯒ꯭ꯌꯥꯟ ꯇꯥꯗꯕ ꯋꯦꯗꯔꯗꯨ ꯑꯣꯏ ꯍꯥꯏꯕ ꯍꯧꯖꯤꯛꯁꯦ꯫ ꯃꯊꯪ ꯑꯗꯨꯝ ꯄꯥꯕꯤꯔꯣ꯫ ꯁꯤꯁꯇꯔ ꯑꯅꯤꯅ ꯂꯥꯏꯚ ꯇꯧꯔꯛꯄꯁꯦ ꯌꯥꯝꯅ ꯅꯨꯡꯉꯥꯏ꯫ ꯉꯁꯤꯁꯦ ꯂꯥꯏꯚ ꯊꯥꯔꯛꯄꯁꯦ ꯌꯥꯝ ꯅꯨꯡꯉꯥꯏꯌꯦꯅ ꯃꯌꯥꯝ ꯊꯝꯕꯤꯔꯦꯀꯣ꯫ ꯂꯥꯏꯚ ꯉꯥꯏꯕꯗ ꯋꯥꯔꯕ ꯆꯦ, ꯄꯨꯡ ꯇꯥꯔꯛꯄꯒ ꯊꯥꯔꯛꯄ ꯑꯗꯨꯝ ꯌꯦꯡꯉꯤꯅꯦꯅ ꯁꯄꯅꯥꯅ ꯊꯝꯕꯤꯔꯛꯑꯦ꯫ ꯃꯃꯥꯡꯗ ꯑꯩꯈꯣꯏꯅ ꯅꯍꯥꯟꯈꯩ ꯊꯥꯔꯝꯃꯒ ꯏꯈꯪ ꯈꯪꯍꯧꯗꯅ ꯊꯥꯔꯛꯀꯅꯤ ꯈꯣꯠꯀꯅꯤ ꯍꯥꯏꯕꯁꯨ ꯀꯔꯤꯝꯇ ꯊꯥꯅꯤꯅ ꯑꯗꯨꯝ ꯂꯩꯔꯝꯃꯒ ꯗꯛ ꯂꯥꯎ ꯂꯦꯞꯈꯤꯕꯤꯗꯨꯅꯦꯕ꯫ ꯍꯣꯏ, ꯍꯣꯏ, ꯍꯣꯏ꯫ ꯍꯧꯖꯤꯛꯀꯤꯁꯤꯅ ꯑꯃꯨꯛ ꯁꯨꯡꯃꯥꯟ ꯃꯥꯟꯗꯅ꯫ ꯁꯨꯡꯃꯥꯟ ꯃꯥꯟꯗꯅ꯫ ꯈꯪꯊꯥ ꯊꯥꯔꯛꯄꯤꯗꯨꯅꯦꯕ꯫ ꯊꯥꯔꯛꯄꯤꯗꯨꯅꯦꯕ꯫ ꯑꯗꯣ ꯁꯤꯗꯒꯤꯗꯤ ꯉꯁꯥꯏ ꯍꯥꯏꯕꯗꯣ, ꯀꯩꯅꯣꯒ ꯑꯅꯤꯗꯣ ꯄꯥꯗ꯭ꯔꯒꯁꯨ, ꯇ꯭ꯋꯤꯁꯗꯦꯗꯤ ꯑꯗꯨꯝ ꯊꯥꯔꯛꯑꯅꯤꯕ ꯋꯤꯛ ꯑꯃꯗ꯫ ꯇ꯭ꯋꯤꯁꯗꯦꯁꯤꯗꯗꯤ ꯅꯪꯅ ꯁꯣꯏꯗꯕꯤꯗ ꯑꯗꯨꯝ ꯊꯥꯔꯛꯀꯦ꯫ ꯊꯥꯖꯔꯛꯀꯦ꯫ ꯃꯌꯥꯝꯁꯨ ꯁꯨꯡꯁꯣꯏ ꯁꯣꯏꯗꯅ ꯉꯥꯏꯕꯤꯔꯝꯃꯣ꯫ ꯍꯣꯏ, ꯍꯣꯏ꯫ ꯑꯗꯣ ꯃꯊꯪꯒꯤ ꯋꯥꯔꯤ ꯍꯥꯏꯕꯗꯨꯁꯨ ꯁꯤꯒꯤ ꯀꯃꯦꯟꯁꯤꯗ ꯑꯣꯏꯔꯁꯨ ꯑꯗꯨꯝ ꯊꯥꯕꯤꯔꯛꯑꯣ, ꯃꯌꯥꯝꯅ ꯑꯗꯨꯒ ꯄꯥꯝꯕꯤꯕ ꯍꯥꯏꯇꯥꯔꯦ꯫ ꯃꯊꯪꯗ ꯈꯔ ꯆꯨꯁ ꯌꯥꯝꯕ ꯇꯧꯔꯁꯦꯕ꯫ ꯈꯟꯀꯠꯂꯒ ꯆꯨꯁ ꯇꯧꯔꯒ ꯑꯗꯨꯃꯥꯏꯅ ꯇꯧꯒꯦ꯫ ꯃꯌꯥꯝꯁꯨ ꯃꯊꯪꯒꯤ ꯄꯨꯡ ꯇ꯭ꯌꯨꯁꯗꯦꯒꯤ ꯄꯨꯡ 1 ꯃꯌꯥꯝꯁꯨ ꯁꯨꯡꯁꯣꯏ ꯁꯣꯏꯗꯅ ꯉꯥꯏꯕꯤꯔꯝꯃꯣ꯫ ꯉꯥꯏꯕꯤꯔꯝꯃꯣ꯫ ꯆꯦꯆꯦ, ꯔꯥꯖꯣꯒꯤ ꯐꯨꯔꯤꯠꯀꯤ ꯁ꯭ꯇꯣꯔꯤꯗꯨꯁꯨ ꯊꯥꯒꯠꯄꯤꯔꯣ꯫ ꯔꯥꯖꯣꯒꯤ ꯔꯥꯖꯣꯒꯤ ꯐꯨꯔꯤꯠꯁꯦ ꯃꯌꯥꯝꯅ ꯌꯥꯝ ꯍꯥꯞꯄ ꯁ꯭ꯇꯣꯔꯤ ꯑꯣꯏꯃꯟꯗꯅ, ꯍꯥꯏꯕꯗꯤ ꯃꯥꯒꯤ ꯁꯦꯂꯦꯕꯁꯇꯁꯨ ꯑꯃꯨꯛ ꯇꯝꯃꯦ, ꯑꯗꯨꯏ ꯃꯊꯛꯇ ꯑꯃꯨꯛ ꯌꯨꯇ꯭ꯌꯨꯕ ꯆꯦꯅꯦꯜ ꯈꯨꯗꯤꯡꯒꯤ ꯔꯥꯖꯣꯒꯤ ꯐꯨꯔꯤꯠꯁꯦ ꯍꯥꯞꯄꯦꯕ꯫ ꯃꯥꯏ ꯋꯥꯔꯤꯁꯦ ꯂꯣꯏ ꯍꯥꯞꯃꯟꯕꯁꯤꯗ ꯃꯌꯥꯝꯅ ꯂꯣꯏ ꯈꯪꯗ ꯈꯪꯅꯔꯕ ꯋꯥꯔꯤꯅꯦꯅ ꯑꯩꯈꯣꯏꯅ ꯂꯥꯏꯊꯣꯛꯄꯅꯦ꯫ ꯑꯗꯣ ꯌꯥꯝ ꯃꯌꯥꯝꯅ ꯄꯥꯝꯕꯤ ꯇꯥꯔꯒꯗꯤ ꯑꯗꯨꯝ ꯍꯥꯞꯆꯔꯛꯀꯦ꯫ ꯀꯔꯤ ꯃꯤꯡ ꯀꯧꯒꯦ ꯏꯆꯜ ꯑꯅꯤ ꯍꯥꯏꯅ ꯊꯝꯕꯤꯔꯦ꯫ BNS ꯍꯥꯏꯅ ꯂꯩ꯫ ꯑꯩꯒꯤ ꯃꯤꯡꯅ ꯁꯣꯅꯝ, ꯁꯣꯅꯝ ꯆꯅꯨ꯫ ꯑꯩꯒꯤ ꯃꯤꯡꯅ ꯑꯦꯂꯤꯁꯥ, ꯑꯦꯂꯤꯁꯥ ꯀꯣꯏꯖꯝ꯫ ꯂꯥꯏꯚ ꯆꯪꯂꯛꯄꯁꯨ ꯀꯨꯏꯗ꯭ꯔꯤ꯫ ꯀꯩꯃꯤꯗꯣ ꯊꯥꯔꯛꯂꯔꯣꯏꯗ꯭ꯔꯥ? ꯉꯥꯏꯕ ꯌꯥꯝꯅ ꯋꯥꯈ꯭ꯔꯦ꯫ ꯑꯣ, ꯆꯪꯉꯛꯄꯗ ꯉꯥꯏꯔꯤꯕꯅꯤꯅ ꯈꯪꯍꯧꯔꯝꯗꯧ ꯃꯥꯟꯗꯦ꯫ ꯉꯁꯥꯏ ꯍꯥꯏꯗꯤ ꯍꯥꯏꯖꯈ꯭ꯔꯕꯅꯦ꯫ ꯑꯣ, ꯋꯥꯁꯤꯝ ꯑꯍꯃꯗꯁꯤꯁꯨ ꯎꯗ ꯀꯨꯏꯔꯦ꯫ ꯀꯩꯃꯤꯒꯤ ꯕꯤꯒ ꯐꯦꯟꯅꯦ꯫ ꯀꯩꯃꯤ ꯊꯥꯔꯤꯉꯩ ꯃꯇꯝꯗ ꯀꯃꯦꯟꯁꯦ ꯑꯗꯨꯝ ꯄꯤꯕꯤꯔꯛꯄꯅꯦ, ꯂꯥꯏꯚꯇꯁꯨ ꯑꯗꯨꯝ ꯆꯪꯕꯤꯔꯛꯄꯅꯦ꯫ ꯀꯩꯃꯤꯁꯦ ꯃꯇꯝ ꯈꯔ ꯁꯥꯡꯅ ꯒꯦꯞ ꯂꯧꯔꯨꯔꯦ, ꯑꯗꯨꯕꯨ ꯑꯩꯈꯣꯏꯁꯦ ꯍꯧꯖꯤꯛ ꯋꯥꯔꯤꯁꯦ ꯑꯃꯨꯛ ꯁꯥꯒꯠꯁꯤꯔꯥ, ꯁꯥꯒꯠꯂꯒ ꯃꯌꯥꯝꯁꯤꯅ ꯚꯦꯂꯨꯁꯦ ꯃꯥꯡꯉꯒ ꯑꯃꯨꯛ ꯌꯦꯡꯕꯤꯔꯣꯏꯗ꯭ꯔꯥꯅꯁꯨ ꯑꯃꯨꯛ ꯀꯤꯕ, ꯄꯥꯈꯠꯄ, ꯑꯗꯨꯗꯨꯅ ꯈꯟꯖꯥꯟꯅꯔꯒ ꯂꯩꯔꯤꯕꯅꯦ ꯑꯩꯈꯣꯏꯁꯦ꯫ ꯑꯗꯣ ꯌꯥꯝ ꯃꯌꯥꯝꯅ ꯁꯨꯝ ꯅꯨꯡꯁꯤꯕꯤ ꯇꯥꯔꯒꯗꯤ ꯃꯈꯥ ꯑꯗꯨꯝ ꯍꯥꯞꯆꯔꯛꯀꯦ꯫ ꯂꯥꯏꯃꯌꯨꯝ ꯁꯆꯤꯟꯗꯅ ꯁꯨꯃꯥꯏꯅ ꯍꯥꯏꯕꯤꯔꯛꯏꯀꯣ, "ꯆꯦꯆꯦ ꯑꯅꯤ ꯂꯣꯛꯇꯤ ꯐꯖꯅ ꯊꯨꯡꯂꯦ, ꯑꯩꯁꯨ ꯊꯨꯡꯉꯤ" ꯍꯥꯏ꯫ ꯍꯧꯖꯤꯛ ꯃꯥꯅꯦ, ꯍꯧꯖꯤꯛꯁꯦ ꯂꯣꯛ ꯌꯥꯝ ꯍꯧꯖꯤꯛꯁꯦ ꯊꯨꯡꯅꯕ꯫ ꯂꯣꯏꯅ ꯊꯨꯡꯅꯕꯅꯦ꯫ ꯑꯗꯨꯕꯨ ꯁꯦꯡꯅ ꯍꯥꯏꯔꯀꯥꯟꯗ ꯃꯌꯥꯝꯒ ꯁꯨꯃꯥꯏꯅ ꯇꯧꯕꯁꯦ ꯑꯗꯨꯝ ꯍꯥꯟꯅꯗꯩꯁꯨ ꯏꯕꯥꯅꯤꯁꯦ ꯑꯗꯨꯝ ꯄꯥꯝꯃꯒ ꯂꯥꯛꯄꯅꯦꯀꯣ꯫ ꯑꯗꯣ ꯈꯪꯍꯧꯗꯅ ꯀꯨꯏꯅ ꯑꯃꯨꯛ ꯂꯦꯞꯄꯨꯔꯒ ꯑꯗꯨꯝ ꯉꯁꯤ ꯑꯃꯨꯛ ꯈꯪꯍꯧꯗꯅ ꯂꯥꯏꯚ ꯊꯥꯁꯦ ꯀ ꯍꯥꯏꯔꯛꯄꯁꯤꯗ ꯀꯩ ꯍꯥꯏꯇꯥꯔꯦ, ꯅꯨꯡꯉꯥꯏꯕ ꯑꯃ ꯑꯗꯨꯃꯥꯏꯅ ꯐꯥꯎꯋꯦ꯫ ꯅꯥꯔꯁꯨ ꯀꯩꯗꯧꯋꯦꯒꯦꯅ꯫ ꯑꯗꯨꯅꯦ ꯃꯌꯥꯝꯅ ꯑꯩꯈꯣꯏ ꯈꯣꯟꯗꯥꯁꯤꯒ ꯌꯥꯒꯗ꯭ꯔꯥꯅ ꯈꯜꯂꯨꯔꯒ ꯃꯌꯥꯝꯅ ꯅꯨꯡꯁꯤꯕꯤꯗꯅ ꯈꯣꯟꯖꯦꯜ ꯅꯨꯡꯁꯤꯅ ꯑꯅꯤꯔꯛ ꯑꯍꯨꯝꯂꯛ ꯁꯨꯝ ꯃꯌꯥꯝ ꯁꯨꯝ ꯍꯥꯏꯕꯤꯔꯛꯄꯗꯨꯗꯅꯦ ꯌꯥꯝꯅ ꯃꯌꯥꯝꯅ ꯅꯨꯡꯁꯤꯕꯤꯕꯩꯅꯤ꯫ ꯆꯦ ꯅꯥꯕ ꯊꯨꯅ ꯐꯔꯣ ꯍꯥꯏꯅ ꯊꯝꯕꯤꯔꯦ ꯁꯄꯅꯥ꯫ ꯂꯣꯠꯁꯟꯒꯦ ꯇꯧꯔꯝꯕꯅꯦꯕꯀꯣ ꯏꯕꯥꯅꯤꯁꯦ, ꯑꯁ ꯌꯥꯔꯤꯈꯩ ꯃꯤ ꯃꯃꯥꯡꯗ ꯂꯣꯛꯁꯤ ꯈꯨꯒꯨꯝꯁꯤ ꯀꯥꯏꯅ ꯈꯟꯅꯔꯒ ꯍꯥꯏꯅꯔꯒ ꯍꯥꯏꯇꯥꯔꯦ꯫ ꯑꯗꯨꯒꯗꯤ ꯁꯨꯡꯉꯝ ꯉꯝꯃꯛꯇꯦ꯫ ꯁꯨꯝ ꯍꯦꯟꯖꯜꯂꯛꯄꯗꯧ ꯇꯧꯈꯠꯂꯛꯏꯅꯦ ꯍꯥꯏꯕ꯫ ꯔꯥꯖꯣꯒꯤ ꯐꯨꯔꯤꯠꯇꯣ ꯑꯗꯨꯝ ꯍꯥꯞꯄꯤꯔꯛꯑꯣ ꯍꯥꯏꯅ ꯊꯝꯕꯤꯔꯛꯑꯦ ꯊꯣꯏꯕꯤꯁꯅꯥꯅ꯫ ꯍꯣꯏ, ꯔꯥꯖꯣꯒꯤ ꯐꯨꯔꯤꯠꯁꯦ, ꯑꯣ, ꯌꯥꯏ, ꯑꯗꯨꯝ ꯄꯥꯝ ꯇꯥꯔꯒꯗꯤ ꯑꯗꯨꯝ ꯍꯥꯞꯆꯔꯛꯀꯦ꯫ ꯋꯥꯔꯤꯗꯤ ꯌꯥꯝ ꯅꯨꯡꯁꯤꯕꯅꯦꯕ ꯔꯥꯖꯣꯒꯤ ꯐꯨꯔꯤꯠꯁꯦ꯫ ꯀꯥꯡ ꯃꯇꯝꯒꯨꯝꯕ ꯌꯧꯔꯛꯄꯁꯦ, ꯀꯥꯡꯗ ꯅꯠꯇ꯭ꯔ ꯃꯥꯅꯤꯀꯣ ꯔꯥꯖꯣꯒꯤ ꯐꯨꯔꯤꯠꯀꯤ, ꯑꯗꯨ ꯃꯥ ꯑꯗꯨꯝ ꯅꯤꯡꯁꯤꯡꯕꯅꯦ ꯍꯥꯏꯕ꯫ ꯆꯦꯆꯦ, ꯇꯣꯝ ꯑꯦꯟ ꯖꯦꯔꯤꯒꯤ ꯃꯅꯤꯄꯨꯔꯤ ꯗꯕꯤꯡꯗꯣ ꯌꯨꯇ꯭ꯌꯨꯕꯇ ꯊꯥꯒꯠꯄꯤꯔꯛꯑꯣ, ꯌꯥꯝꯅ ꯌꯦꯡꯅꯤꯡꯉꯦ, ꯅꯨꯡꯉꯥꯏꯗꯧ ꯃꯥꯜꯂꯦ꯫ ꯑꯉꯥꯡꯒꯤ ꯀꯟꯇꯦꯟꯁꯨ ꯑꯣꯏ, ISTV ꯄꯨꯁꯤꯟꯕ ꯑꯩꯈꯣꯏꯒꯤ ꯄꯨꯁꯟꯗꯕ ꯍꯥꯏꯗꯣꯏ ꯑꯣꯏꯔꯝꯒꯅꯤꯀꯣ꯫ ꯍꯥꯏꯕ ꯑꯃ꯫ ꯁꯨꯃꯥꯏꯅ ꯇꯧꯋꯦ, ꯌꯨꯇ꯭ꯌꯨꯕꯇ ꯍꯥꯞꯄꯗꯤ ꯈꯤꯇꯪ ꯈꯨꯗꯣꯡ ꯆꯥꯗꯦ, ꯍꯥꯏꯕꯗꯤ ꯀꯣꯄꯤꯔꯥꯏꯠ ꯀꯩꯀꯥ ꯑꯗꯨꯒꯨꯝꯕ ꯈꯔꯁꯨ ꯂꯩ, ꯏꯁꯥꯒꯤ ꯀꯟꯇꯦꯟ ꯅꯠꯆꯗ꯭ꯔꯦꯗꯅꯀꯣ꯫ ꯑꯗꯨꯗꯨꯅ ꯑꯗꯨꯃꯗꯤ ꯈꯔ ꯅꯨꯡꯉꯥꯏꯇ꯭ꯔꯦ꯫ ꯑꯩꯈꯣꯏꯒꯤ ꯀꯟꯇꯦꯟ ꯉꯥꯛꯇꯅꯦ ꯉꯁꯤꯐꯥꯎꯗ ꯑꯩꯈꯣꯏꯅ ꯕꯨꯕꯣꯛ ꯐꯣꯛ TVꯗ ꯍꯥꯞꯄꯤꯁꯦ, ꯃꯤꯒꯤ ꯇꯣꯉꯥꯟꯕ ꯑꯇꯣꯞꯄ ꯀꯟꯇꯦꯟ ꯑꯃꯠꯇ ꯅꯠꯆꯗꯦ, ꯏꯁꯥꯅ ꯁꯦꯝꯖꯕ ꯉꯥꯛꯇꯅꯦ ꯍꯧꯕꯗꯒꯤ ꯂꯣꯏꯕ ꯐꯥꯎꯕ꯫ ꯑꯗꯨꯅ ꯇꯣꯝ ꯑꯦꯟ ꯖꯦꯔꯤꯁꯤꯃꯗꯤ ꯈꯔ ꯈꯨꯗꯣꯡ ꯆꯥꯒꯗꯕ ꯃꯥꯟꯗꯦ꯫ ꯑꯗꯣ ꯅꯨꯡꯗꯤ ꯌꯥꯝꯅ ꯅꯨꯡꯉꯥꯏꯕꯅꯦ꯫ ꯃꯣꯏꯒꯤ, ꯃꯣꯏ ꯀꯥꯔꯇꯨꯟꯗ ꯌꯥꯝ ꯊꯤꯅ, ꯌꯥꯝ ꯀꯩꯅꯣ ꯑꯣꯏꯅ ꯁꯛꯄꯗꯤ ꯈꯪꯗ꯭ꯔꯦ, ꯅꯨꯄꯤꯅꯒ ꯏꯁꯩ ꯉꯪꯉꯒ ꯁꯛꯑꯒ ꯈꯣꯠꯂ ꯂꯩꯕꯁꯦ, ꯏꯕꯥꯅꯤꯁꯦ ꯃꯨꯟꯅ ꯇꯥꯗꯣꯏꯅꯦ, ꯑꯗꯨꯒ ꯃꯥꯟꯅꯅ ꯄꯨꯊꯣꯛꯑꯒ ꯁꯛꯏ꯫ ꯁꯨꯔꯒ ꯄꯥꯜꯂꯒ ꯑꯗꯨꯝ ꯆꯞ ꯃꯥꯟꯅꯅ ꯑꯗꯨꯝ ꯁꯛꯇꯣꯏꯅꯦꯕ꯫ ꯈꯪꯗꯦ, ꯑꯩꯈꯣꯏꯅ ꯌꯥꯝꯅ ꯅꯨꯡꯉꯥꯏ, ꯃꯌꯥꯝꯁꯨ ꯁꯨꯝ ꯅꯨꯡꯉꯥꯏꯅꯤꯗ꯫ ꯅꯨꯡꯉꯥꯏꯅꯤꯕ꯫ ꯅꯨꯡꯉꯥꯏꯅꯤ, ꯅꯨꯡꯉꯥꯏꯅꯤ꯫ ꯅꯣꯛꯅꯤꯡꯕꯅꯦꯕ꯫ ꯍꯥꯏꯗꯤ ꯑꯩꯈꯣꯏꯅ ꯍꯥꯟꯅ ꯌꯦꯡꯉꯤꯗꯨꯁꯨ ꯌꯥꯝꯅ ꯇꯣꯝ ꯑꯦꯟ ꯖꯦꯔꯤ ꯍꯥꯏꯁꯦ ꯀꯅꯥꯅ ꯈꯪꯉꯣꯏ, ꯃꯤ ꯂꯣꯏ ꯈꯪꯅ ꯂꯩꯔꯕꯅꯦꯕ꯫ ꯍꯣꯏ, ꯍꯣꯏ꯫ ꯑꯗꯨꯏ ꯃꯊꯛꯇꯨꯗ ꯑꯩꯈꯣꯏꯒꯤ ꯀꯩ ꯍꯥꯏꯅꯤ, ꯃꯅꯤꯄꯨꯔꯤ ꯂꯣꯟꯗꯒ ꯂꯣꯜꯂꯒ ꯑꯗꯨꯝ ꯑꯅꯧꯕ ꯚꯔꯖꯟꯗ ꯂꯥꯛꯄꯗꯣ ꯌꯥꯝ ꯊꯤ ꯅꯨꯡꯗꯤ ꯅꯨꯡꯉꯥꯏꯕꯅꯦ, ꯌꯦꯡꯗꯤ ꯌꯦꯡꯍꯟꯅꯤꯡꯉꯤ꯫ ꯂꯣꯛ ꯊꯨꯡꯕ ꯐꯕ ꯑꯣꯏꯖꯔꯣ ꯍꯥꯏꯅ ꯋꯤꯜꯖꯤꯠ ꯑꯪꯉꯣꯝꯅ ꯊꯝꯕꯤ꯫ ꯐꯕ ꯑꯣꯏꯖꯔꯒꯦ꯫ ꯊꯨꯅ ꯐꯕ ꯑꯣꯏꯖꯔꯒꯦ꯫ ꯃꯊꯪꯒꯤ ꯍꯞꯇꯥꯗꯗꯤ ꯂꯣꯛ ꯊꯨꯡꯕ ꯐꯔꯒ ꯂꯥꯛꯀꯦ꯫ ꯃꯊꯪꯒꯤꯗꯗꯤ ꯈꯣꯟꯌꯥꯛ ꯌꯥꯛ ꯂꯥꯎꯅ ꯃꯌꯥꯝꯒꯤ ꯍꯤꯡꯆꯥꯕꯤ ꯑꯣꯏꯅ ꯑꯃꯨꯛ ꯂꯥꯛꯄ ꯉꯝꯖꯒꯦ꯫ ꯏꯁꯩ ꯁꯛꯁꯦ ꯍꯥꯏꯌꯦ꯫ ꯋꯥꯔꯧꯕꯤꯒꯅꯣ, ꯚꯣꯀꯦꯜꯁꯤ ꯁꯨꯡꯌꯥ ꯌꯥꯗ꯭ꯔꯦ꯫ ꯃꯊꯪꯒꯤꯗꯔ ꯀꯩꯅꯣꯝ ꯆꯥꯁꯤ ꯉꯁꯤꯗꯤ꯫ ꯇꯣꯉꯥꯟꯅ ꯏꯁꯩ ꯈꯛꯇꯒꯤ ꯑꯣꯏꯕ ꯂꯥꯏꯚ ꯑꯃ ꯁꯤꯟꯖꯔꯛꯀꯦ꯫ ꯆꯦꯆꯦ, ꯃꯄꯥꯡ ꯀꯥꯏꯅꯔꯕ ꯍꯨꯏꯗꯣ ꯋꯥꯔꯤꯗꯁꯨ ꯊꯥꯒꯠꯇꯤꯌꯦ ꯍꯥꯏ꯫ ꯑꯣ, ꯇꯤꯚꯤꯗ ꯑꯣꯏꯔꯝꯃꯅꯤ꯫ ꯑꯩꯅꯅꯦ ꯁꯦꯝꯗꯤ ꯁꯦꯝꯈ꯭ꯔꯕꯅꯦꯕ, ꯑꯗꯨꯗꯣ ꯃꯄꯥꯡ ꯀꯥꯏꯅꯔꯕ ꯍꯨꯏꯁꯦ ꯗꯕꯤꯡꯒ ꯂꯣꯏꯅ ꯇꯧꯈꯤꯕꯅꯦꯕ, ꯑꯗꯨꯅ ꯑꯩꯅ ꯅꯤꯡꯁꯤꯡꯉ ꯂꯩꯔꯤꯁꯦ꯫ ꯑꯗꯨꯒ ꯇꯤꯚꯤꯗ ꯍꯥꯞꯄꯒ ꯌꯨꯇ꯭ꯌꯨꯕꯇ ꯍꯥꯞꯄ ꯀꯥꯎꯕ ꯑꯣꯏꯔꯝꯗꯣꯏꯅꯦ꯫ ꯌꯥꯝ ꯅꯤꯡꯁꯤꯡꯕꯤꯔꯛꯄ ꯌꯥꯝ ꯐꯔꯦ꯫ ꯑꯩ ꯍꯣꯔꯦꯟ ꯑꯝꯇ ꯆꯦꯛ ꯇꯧꯖꯔꯨꯈꯤꯒꯦ꯫ ꯉꯁꯤ ꯀꯩ ꯃꯊꯦꯜ ꯆꯥꯕꯤꯔꯛꯀꯦ ꯍꯥꯏꯅ ꯊꯝꯕꯤꯔꯛꯑꯦ꯫ ꯑꯩ ꯏꯔꯣꯟꯕ ꯆꯥꯏꯌꯦ꯫ ꯑꯩꯗꯤ ꯉꯁꯤ ꯍꯦꯟꯖꯥꯡ ꯆꯥꯔꯛꯇ꯭ꯔꯦ, ꯆꯥꯛ ꯉꯧꯔ ꯆꯥꯔꯛꯑꯦ꯫ ꯐꯨꯜ ꯁꯞꯄꯣꯔꯠ, ꯂꯣꯡ ꯂꯥꯏꯐ ꯄꯨꯄꯨ ꯐꯣꯛ ꯇꯤꯚꯤ ꯍꯥꯏꯅ ꯊꯣꯏꯊꯣꯏꯕ ꯁꯂꯥꯝꯅ ꯊꯝꯕꯤꯔꯛꯑꯦ꯫ Thank you, ꯊꯣꯏꯊꯣꯏꯕ ꯁꯂꯥꯝ꯫ ꯍꯥꯏꯗꯨꯝꯅ ꯔꯥꯖꯨꯒꯤ ꯐꯨꯔꯤꯠꯇꯣ ꯍꯥꯞꯄꯤꯔꯛꯑꯣ ꯍꯥꯏꯕꯤꯔꯛꯏ ꯑꯦꯟꯖꯦꯂꯥ ꯂꯣꯏꯇꯣꯡꯕꯝꯅ꯫ ꯑꯣ, ꯑꯗꯨꯗꯤ ꯃꯌꯥꯝꯅ ꯑꯗꯨꯝ ꯄꯥꯝꯕꯤꯔꯦ꯫ ꯃꯌꯥꯝꯅ ꯄꯥꯝꯕꯒꯤ ꯃꯔꯛꯇ ꯆꯤꯡꯉꯛꯑꯅꯤꯀꯣ ꯁꯤꯁꯨ꯫ ꯑꯗꯨꯅ ꯃꯊꯪꯒꯤꯗ ꯑꯗꯨꯃꯥꯏꯅ ꯍꯥꯞꯄꯒ ꯈꯟꯕꯗ ꯌꯥꯎꯍꯜꯂꯁꯤ꯫ ꯌꯥꯎꯍꯜꯂꯁꯤ꯫ ꯑꯗꯨꯝ ꯅꯨꯡꯉꯥꯏꯅꯤꯅ ꯈꯟꯕꯨꯗꯤ ꯈꯜꯂꯦ꯫ ꯃꯌꯥꯝꯅ ꯌꯥꯝꯅ ꯀꯃꯟ ꯑꯣꯏꯕ ꯋꯥꯔꯤ ꯑꯣꯏꯕꯗꯨ ꯑꯗꯨꯝ ꯁꯤ ꯌꯦꯡꯕꯤꯔꯣꯏꯗ꯭ꯔꯥ ꯀꯥꯏꯅ ꯈꯟꯕꯒꯤ ꯑꯩꯈꯣꯏꯅ ꯁꯦꯝꯗꯕꯅꯦꯕ꯫ ꯂꯣꯏ ꯈꯪꯅꯔꯦꯕ ꯋꯥꯔꯤꯅꯤꯅ꯫ ꯀꯩꯅꯣꯗꯨꯁꯨ ꯍꯧꯖꯤꯛꯀꯤ ꯑꯩꯈꯣꯏ ꯃꯆꯤꯟ ꯃꯅꯥꯎꯒꯤ ꯑꯃ ꯁꯦꯝꯈꯤꯕꯗꯣ꯫ ꯍꯤꯡꯆꯥꯕꯤꯒꯤꯗꯣ꯫ ꯃꯆꯤꯟ ꯃꯅꯥꯎ ꯑꯗꯨꯁꯨ ꯈꯪꯉꯦ꯫ ꯑꯗꯨꯁꯨ ꯃꯃꯥꯡꯗ ꯃꯌꯥꯝꯅꯁꯨ ꯁꯨꯝ ꯈꯪꯅꯔꯕꯅꯦꯕ꯫ ꯈꯪꯅꯔꯒꯁꯨ ꯑꯗꯨꯃꯥꯏꯅ ꯃꯤꯠꯅꯒ ꯎꯔꯒ ꯇꯧꯕꯗꯨꯗꯤ ꯎꯗꯦꯗꯅꯀꯣ꯫ ꯑꯅꯧꯕ ꯑꯣꯏꯗꯅꯀꯣ꯫ ꯑꯗ ꯌꯥꯝ ꯀꯨꯏꯅ ꯀꯩꯅꯣ ꯇꯧꯕ, ꯑꯩꯈꯣꯏꯁꯨ ꯃꯃꯥꯡꯗ ꯑꯗꯨꯗꯣ ꯑꯩꯈꯣꯏ ꯄꯨꯄꯨ ꯍꯣꯏꯅꯒ ꯂꯤꯕꯗ ꯇꯥꯈ꯭ꯔꯦꯕ꯫ ꯑꯗꯨꯗ ꯑꯩꯈꯣꯏꯅ ꯇꯥꯈꯤꯕ ꯄꯣꯠ ꯑꯣꯏꯔꯒꯁꯨ ꯀꯩ ꯍꯥꯏꯅꯤ, ꯌꯥꯝꯅ ꯅꯨꯡꯉꯥꯏꯈꯤꯕ ꯑꯣꯏꯕꯗꯨꯒꯤ ꯌꯥꯝ ꯑꯗꯨꯝ ꯌꯦꯡꯅꯤꯡꯕꯗꯤ ꯑꯗꯨꯝ ꯐꯥꯎꯋꯦꯕ ꯍꯦꯛꯇ꯫ ꯅꯨꯡꯁꯤꯗꯅ ꯌꯥꯝꯅ꯫ ꯍꯣꯏ꯫ ꯁꯤꯁꯇꯔ ꯑꯅꯤ ꯑꯩꯁꯨ ꯐꯦꯚꯔ ꯇꯧꯔꯤꯌꯦ꯫ ꯁꯤꯁꯇꯔ ꯑꯅꯤꯁꯨ ꯇꯧꯔꯝꯅꯤ꯫ ꯐꯦꯚꯔꯁꯦ ꯂꯥꯏꯚꯁꯨ ꯊꯥꯔꯤ, ꯌꯥꯝ ꯀꯜꯂꯦ ꯍꯥꯏꯔꯤꯌꯦ ꯔꯥꯀꯦꯁ ꯃꯣꯏꯔꯥꯡꯊꯦꯝ꯫ ꯒꯨꯂꯤꯁꯦ ꯀꯩꯅꯣꯕꯨꯗꯤ ꯇꯧꯋꯦ, ꯃꯆꯥ ꯃꯁꯨ ꯆꯥꯗ꯭ꯔꯦ, 650 ꯉꯥꯛꯇꯕꯨꯗꯤ ꯆꯥꯏ꯫ ꯐꯅꯕ ꯍꯥꯏꯕ ꯊꯕꯛꯁꯨ ꯂꯦꯞꯄ ꯌꯥꯗꯕꯅꯤꯅꯅꯦ꯫ ꯏꯕꯥꯅꯤꯁꯦ ꯒꯥꯔꯤ ꯃꯆꯥꯗꯁꯨ ꯉꯥꯏꯍꯥꯛ ꯂꯩꯇꯅ ꯍꯪꯒꯠ ꯍꯟꯗꯥ ꯆꯠꯄ꯫ ꯁꯤꯁꯤꯅꯁꯨ ꯐꯕꯁꯦ ꯁꯨꯡꯉꯝ ꯉꯝꯗꯕꯅꯦꯕ꯫ ꯀꯨꯏꯔꯦꯕ ꯑꯩꯈꯣꯏꯅꯤꯅ ꯅꯥꯔꯛꯏꯁꯦ꯫ ꯀꯨꯏꯔꯦ, ꯀꯨꯏꯔꯦ꯫ ꯁꯨꯝꯁꯨ ꯂꯩꯃꯤꯟꯅꯔꯕꯅꯤꯅ ꯑꯗꯨꯝ ꯂꯧꯅꯔ ꯂꯧꯅꯔꯒ ꯑꯗꯨꯝ ꯂꯩꯔ ꯃꯥꯜꯂꯦꯕ꯫ ꯂꯧꯅꯔꯒ ꯅꯨꯡꯁꯤ ꯁꯨꯡꯐꯠ ꯐꯠꯇ꯭ꯔꯦꯕ꯫ ꯂꯥꯏꯅꯥꯁꯨ ꯁꯨꯝ ꯅꯨꯡꯁꯤ ꯆꯥꯟꯅꯅ ꯅꯥꯃꯤꯟꯅ ꯂꯩꯔꯦꯕ ꯄꯨꯟꯅ꯫ ꯌꯦꯟꯅꯗꯅ ꯅꯥꯃꯤꯟꯅꯔꯒ ꯑꯗꯨꯝ꯫ ꯔꯥꯀꯦꯁꯁꯨ ꯊꯨꯅ ꯐꯕ ꯑꯣꯏꯔꯣ, ꯑꯩꯈꯣꯏꯁꯨ ꯐꯔꯒꯦ꯫ ꯑꯗꯨꯕꯨꯗꯤ ꯋꯦꯗꯔꯁꯤꯅꯁꯨ ꯑꯣꯏꯕꯅꯤꯗ꯫ ꯑꯃꯨꯛ ꯈꯪ ꯏꯪ ꯏꯪ ꯑꯃꯨꯛ ꯈꯪꯁꯥ ꯁꯥ ꯇꯧꯕꯗꯧꯅ ꯇꯧꯋꯦꯕ꯫ ꯅꯨꯡꯁꯤꯠꯁꯨ ꯌꯥꯝ ꯁꯤꯠꯂꯤꯗꯅꯀꯣ꯫ ꯑꯉꯥꯡꯁꯨ ꯌꯥꯝ ꯅꯥꯅꯩꯌꯦꯕ ꯍꯧꯖꯤꯛꯀꯥꯟ꯫ ꯑꯗꯨꯅꯅꯦ꯫ ꯁꯣꯁꯦꯜ ꯃꯦꯗꯤꯌꯥꯗ ꯊꯣꯛꯂꯛꯄꯗ ꯌꯥꯝꯅ ꯆꯝꯅ ꯎꯕꯁꯦ ꯏꯆꯜ ꯑꯅꯤꯅ ꯑꯍꯥꯟꯕꯅꯦ꯫ ꯈꯣꯠꯄꯤ ꯀꯦꯕ ꯌꯥꯝꯅ ꯍꯦꯜꯂꯦ ꯅꯥꯕꯗꯨꯅ꯫ Thank you. BNS ꯍꯥꯏꯅ ꯊꯝꯕꯤꯔꯦ꯫ ꯑꯣ, BNS ꯍꯥꯏꯅ ꯃꯤꯡ ꯂꯩ꯫ ꯑꯩꯈꯣꯏ ꯑꯗꯨꯝ ꯀꯩꯕꯨ ꯑꯣꯏꯗꯅ ꯄꯣꯡꯊꯣꯛꯀꯗꯣꯏꯅꯣꯗ, ꯑꯗꯨꯝ ꯑꯩꯈꯣꯏꯁꯨ ꯆꯞ ꯃꯥꯟꯅꯅ ꯃꯤꯆꯝꯗꯦ꯫ ꯃꯌꯥꯝꯅ ꯑꯣꯏꯔꯤꯗꯣ ꯑꯩꯈꯣꯏꯁꯨ ꯑꯗꯨꯝ ꯑꯣꯏꯔꯤꯅꯦ, ꯆꯞ ꯃꯥꯟꯅꯩ꯫ ꯑꯗꯣ ꯑꯩꯈꯣꯏ ꯄꯣꯡꯊꯣꯛꯄ ꯆꯥꯎꯊꯣꯛꯄ ꯀꯩꯝꯇ ꯂꯩꯖꯗꯦ꯫ ꯍꯣꯏ, ꯉꯥꯡꯕ ꯃꯇꯝꯗ ꯑꯩꯈꯣꯏꯅ ꯉꯥꯡꯕ ꯍꯩꯇꯕꯒꯤ ꯇꯥꯕꯗ ꯄꯣꯡꯕ, ꯑꯗꯩꯗꯤ ꯁꯛ ꯇꯥꯈꯠꯄ ꯃꯥꯜꯂꯝꯕ, ꯑꯗꯨꯗꯤ ꯑꯗꯨꯃꯗꯤ ꯈꯪꯗ꯭ꯔꯦ꯫ ꯑꯗꯨꯒ ꯑꯩꯈꯣꯏꯒꯤ ꯋꯥꯈꯜꯗꯒꯤꯗꯤ ꯌꯥꯝ ꯆꯝꯅ ꯑꯗꯨꯝ ꯑꯗꯨꯃꯥꯏꯅ ꯑꯣꯏꯅ ꯊꯝꯖꯕꯅꯦ꯫ ꯍꯣꯏ, ꯁꯨꯃꯥꯏꯅ ꯆꯝꯃꯤ ꯈꯣꯠꯂꯦꯅ ꯊꯝꯕꯤꯔꯛꯄꯁꯤꯁꯨ ꯌꯥꯝ ꯅꯨꯡꯉꯥꯏꯖꯩ꯫ ꯅꯥꯎꯕ, ꯅꯥꯎꯕꯁꯦ ꯑꯝꯇ thank you ꯍꯥꯏꯕꯤꯈꯣ꯫ ꯀꯅꯥ? ꯅꯥꯎꯕ꯫ ꯑꯣ, ꯅꯥꯎꯕ, thank you. ꯍꯧꯖꯤꯛ ꯚꯤꯗꯤꯑꯣ ꯌꯥꯎꯔꯝꯗ꯭ꯔꯦ, ꯑꯗꯣ ꯍꯥꯎꯅꯨꯕꯤ ꯁꯝꯄꯨꯕꯤꯒꯤ ꯗꯕꯤꯡ ꯀꯥꯏꯗꯅꯣꯃꯗꯤ ꯎꯔꯝꯃꯦ꯫ ꯃꯤ ꯃꯔꯤ ꯃꯉꯥꯃꯨꯛ ꯄꯨꯜꯂꯒ ꯗꯥꯏꯂꯣꯛ ꯇꯧꯕ ꯑꯃꯅ ꯊꯝꯕꯤꯔꯦ ꯑꯒꯨꯅ꯫ ꯍꯧꯖꯤꯛ ꯑꯃꯨꯛ ꯆꯪꯉꯒ ꯌꯦꯡꯉꯨꯕ ꯃꯥꯜꯂꯦ꯫ ꯑꯗꯨꯅꯦ꯫ ꯑꯩꯁꯨ ꯅꯤꯡꯁꯤꯡꯕ ꯊꯣꯛꯇ꯭ꯔꯤꯅꯦ꯫ ꯃꯁꯤ ꯁꯨꯃꯥꯏꯅ ꯇꯧꯔꯝꯅꯦ ꯑꯩ ꯈꯟꯕꯗ, ꯍꯥꯎꯅꯨꯕꯤ ꯁꯝꯄꯨꯕꯤꯒꯤ ꯑꯣꯏꯔꯝꯃꯔꯣꯏ꯫ ꯀꯩꯅꯣ, ꯗꯥ ꯅꯤꯇꯤꯁ ꯍꯣꯏ ꯇꯧꯔꯒ ꯇꯧꯈꯤꯕ ꯋꯥꯔꯤ ꯑꯃ꯫ ꯇꯤꯟꯄꯨꯕꯤ ꯂꯥꯏꯄꯨꯕꯤ꯫ ꯇꯤꯟꯄꯨꯕꯤ ꯂꯥꯏꯄꯨꯕꯤꯁꯦ ꯑꯗꯨꯃꯥꯏꯅ ꯂꯥꯏꯒꯤ ꯇꯤꯟꯒꯤ ꯑꯣꯏ, ꯀꯩ ꯑꯣꯏ ꯑꯗꯨꯃꯥꯏꯅ ꯇꯧꯕꯅꯦꯕꯀꯣ꯫ ꯑꯗꯨꯗꯨꯅ ꯁꯤ ꯑꯩꯉꯣꯟꯗ ꯑꯣꯏꯔꯝꯗꯧ ꯃꯥꯜꯂꯦ꯫ ꯁꯤ ꯃꯥ ꯃꯥꯜꯂꯦ꯫ ꯃꯊꯪ ꯀꯃꯦꯟ ꯑꯗꯨꯝ ꯌꯦꯡꯕꯤꯌꯨꯀꯣ꯫ ꯍꯣꯏ, ꯍꯣꯏ꯫ ꯑꯗꯨꯒꯤ ꯀꯩꯅꯣꯗꯣ ꯑꯣꯏꯔꯝꯗꯧ ꯃꯥꯜꯂꯦ꯫ ꯗꯕꯤꯡꯗꯣ ꯑꯣꯏꯔꯝꯃꯅꯦꯕ꯫ ꯍꯥꯎꯅꯨꯕꯤ ꯁꯝꯄꯨꯕꯤꯒꯤꯗꯤ ꯑꯣꯏꯔꯝꯃꯔꯣꯏꯕ꯫ ꯈꯔ ꯑꯗꯨꯁꯨ ꯌꯥꯔꯤꯈꯩꯗꯤ ꯑꯩꯈꯣꯏ ꯑꯗꯨꯝ ꯁꯦꯝꯖꯔꯛꯀꯦ꯫ ꯍꯥꯎꯅꯨꯕꯤ ꯁꯝꯄꯨꯕꯤꯁꯨ꯫ ꯃꯌꯥꯝꯅ ꯄꯥꯝꯕꯈꯩꯗꯣ ꯑꯗꯨꯝ ꯈꯜꯂ ꯈꯜꯂꯒ꯫ ꯉꯁꯥꯏꯒꯤ ꯔꯥꯖꯣꯒꯤ ꯐꯨꯔꯤꯠ ꯍꯥꯏꯕꯗꯣ ꯑꯗꯨꯃꯁꯨ ꯇꯧꯔꯁꯦ꯫ ꯒꯨꯗ ꯑꯥꯐꯇꯔꯅꯨꯟ ꯆꯦꯆꯦ ꯑꯅꯤ ꯍꯥꯏꯅ ꯊꯝꯕꯤꯔꯛꯑꯦꯀꯣ꯫ Good afternoon. Good afternoon, Prem. ꯊꯦꯡꯅ ꯊꯦꯡꯅ ꯆꯪꯕꯤꯔꯛꯄꯁꯤꯡꯁꯦ, ꯍꯥꯏꯗꯤ ꯇꯧꯕꯨꯗꯤ ꯑꯩꯈꯣꯏꯅ ꯀꯨꯏꯅ ꯊꯥꯔꯨꯗ꯭ꯔꯕꯒꯤ ꯇꯧꯔꯤꯅꯦ꯫ ꯃꯊꯪꯗꯗꯤ ꯑꯃꯗꯒꯤ ꯍꯧꯅ ꯄꯨꯟꯅ ꯊꯦꯡꯅꯃꯤꯟꯅꯁꯤ꯫ ꯑꯗꯨꯝ ꯃꯌꯥꯝꯅ ꯏꯁꯩ ꯁꯛꯁꯦꯕꯨ ꯍꯥꯏꯔꯁꯨ, ꯍꯧꯖꯤꯛ ꯉꯁꯥꯏ ꯍꯥꯏꯔꯛꯈꯤꯗꯅꯀꯣ, ꯗꯥꯏꯂꯣꯛ ꯇꯧꯁꯦꯕꯨ ꯍꯥꯏꯔꯕꯁꯨ, ꯃꯊꯪꯗꯗꯤ ꯄꯨꯟꯅ ꯇꯧꯃꯤꯟꯅꯁꯦ꯫ ꯄꯨꯟꯅ ꯇꯧꯃꯤꯟꯅꯁꯦ꯫ ꯉꯁꯤꯗꯤ ꯑꯍꯥꯟꯕꯁꯨ ꯑꯣꯏꯔꯦ꯫ ꯑꯍꯥꯟꯕꯅꯤꯅ ꯋꯥꯔꯤ ꯋꯥꯇꯥꯏ ꯑꯣꯏꯅ ꯇꯧꯔꯁꯦ꯫ ꯋꯥꯔꯤ ꯋꯥꯇꯥꯏ ꯇꯧꯔ ꯗꯕꯤꯡꯁꯨ ꯇꯧꯕꯕꯨꯗꯤ ꯌꯥꯏ, ꯑꯗꯣ ꯏꯁꯩ ꯁꯛꯄꯗꯤ ꯑꯗꯨꯏ ꯃꯊꯛꯇ ꯚꯣꯀꯦꯜꯁꯤꯁꯨ ꯑꯃꯠꯇ ꯌꯥꯅꯗꯕꯅꯤꯅ꯫ ꯀꯩ ꯃꯊꯦꯜ ꯆꯥꯕꯤꯔꯛꯑꯒꯦ ꯆꯤꯆꯦ ꯑꯅꯤꯅ ꯊꯝꯕꯤꯔꯛꯑꯦ꯫ ꯍꯧꯖꯤꯛ ꯆꯪꯉꯛꯄꯗꯣ ꯑꯣꯏꯗꯣꯏꯅꯦ꯫ ꯑꯗꯣ ꯏꯔꯣꯟꯕ ꯆꯥꯔꯛꯑꯦ ꯑꯩ꯫ ꯊꯣꯏꯕꯤꯁꯅꯥ, ꯏꯟꯁꯥꯡ ꯆꯦꯆꯦ, ꯆꯥꯔꯛꯇ꯭ꯔꯦ꯫ ꯊꯣꯏꯕꯤꯁꯅꯥ ꯁꯣꯅꯝꯗꯤ ꯏꯔꯣꯟꯕ ꯆꯥꯔꯛꯑꯦ, ꯑꯗꯨꯒ ꯑꯩꯅ ꯍꯤꯟꯖꯥꯡ ꯆꯥꯔꯛꯇ꯭ꯔꯦ꯫ ꯑꯣꯀꯦ꯫ ꯁꯤꯁꯇꯔ, ꯌꯥꯔꯒꯗꯤ ꯑꯄꯨꯒꯤ ꯋꯥꯔꯤ ꯍꯥꯏꯁꯦ ꯀꯔꯝꯕꯅꯣ? ꯑꯄꯨꯒꯤ ꯋꯥꯔꯤꯗꯣ ꯑꯃꯨꯛꯇ ꯁꯦꯝꯕꯤꯔꯛꯑꯣ꯫ ꯌꯥꯔꯒꯗꯤ ꯃꯌꯥꯝꯁꯨ ꯌꯥꯝ ꯄꯥꯝꯕꯅꯦ꯫ ꯌꯥꯔꯒꯗꯤ ꯄ꯭ꯂꯤꯖ ꯍꯥꯏꯅ ꯊꯝꯕꯤꯔꯛꯑꯦ꯫ ꯑꯄꯨꯒꯤ ꯋꯥꯔꯤ ꯍꯥꯏꯁꯦ ꯀꯩꯅꯣꯗꯨꯔꯥꯕ, ꯁꯦꯂꯦꯕꯁꯇ ꯇꯝꯈꯤꯕ ꯋꯥꯔꯤ? ꯑꯩꯁꯦ ꯐꯖꯅ ꯅꯤꯡꯁꯤꯡꯗ꯭ꯔꯦꯕ, ꯑꯗꯨꯗꯨꯅꯅꯦ, ꯀꯨꯏꯁꯨ ꯀꯨꯏꯔꯦꯗꯅꯀꯣ꯫ ꯀꯔꯝꯕ ꯋꯥꯔꯤ ꯑꯣꯏꯗꯣꯏꯅꯣ ꯍꯥꯏꯐꯦꯠꯇꯪ ꯍꯥꯏꯕꯤꯔꯛꯎꯅꯦ꯫ ꯆꯦ ꯂꯤꯁꯥ, ꯊꯦꯝꯕꯤꯗꯣ, ꯍꯦꯝꯕꯤꯗꯣ ꯅꯤꯡꯁꯤꯡꯂꯛꯑꯦ꯫ ꯀꯅꯥꯅꯣ? ꯃꯥꯅꯦ, ꯍꯦꯝꯕꯤ꯫ ꯑꯒꯨꯅ꯫ ꯑꯣ, ꯑꯁꯦꯡꯕ꯫ ꯍꯦꯝꯕꯤꯁꯦ꯫ ꯃꯊꯪꯗꯗꯤ ꯍꯦꯝꯕꯤ ꯅꯨꯡꯕꯤꯒ ꯂꯣꯏ ꯁꯥꯍꯟꯗꯅ ꯗꯥꯏꯂꯣꯛ ꯑꯝꯇ ꯇꯧꯁꯦ ꯍꯥꯏꯕꯗꯤ ꯀꯨꯏꯔꯝꯃꯅꯤ ꯂꯥꯏꯚꯇ ꯁꯨꯃꯥꯏꯅ ꯗꯥꯏꯂꯣꯛ ꯇꯥꯗꯕꯁꯦ꯫ ꯑꯁꯦꯡꯕ, ꯃꯌꯥꯝꯅ ꯑꯩꯈꯣꯏꯁꯨ ꯇꯧꯗꯕ ꯑꯩꯁꯨ, ꯀꯨꯏꯔꯦꯕ꯫ ꯀꯩꯅꯣ ꯇꯧꯋꯦꯕ, ꯍꯦꯝꯕꯤꯁꯦ ꯅꯨꯡꯁꯤꯌꯦ ꯑꯁꯦꯡꯕꯒꯤ, ꯍꯥꯏꯕꯗꯤ ꯍꯤꯡꯆꯥꯕꯤ ꯑꯩ ꯑꯍꯥꯟꯕ ꯀꯩ ꯍꯥꯏꯅꯤ? ꯑꯍꯥꯟꯕ ꯍꯤꯡꯆꯥꯕꯤꯅꯦ꯫ ꯀꯩꯅꯣ ꯇꯧꯕꯅꯦꯕ, ꯑꯩꯁꯦ ꯍꯦꯝꯕꯤꯅ ꯑꯍꯥꯟꯕ ꯃꯥꯜꯂꯦ ꯑꯩꯅ ꯁꯥꯈꯤꯕꯁꯦ꯫ ꯃꯃꯥꯡꯗ ꯍꯥꯏꯗꯤ ꯈꯔꯕꯨꯗꯤ ꯁꯥꯈ꯭ꯔꯦ꯫ ꯍꯤꯡꯆꯥꯕꯤ ꯁꯥꯕꯁꯦ ꯍꯦꯝꯕꯤꯅ ꯍꯥꯟꯅ ꯍꯥꯏꯗꯤ ꯃꯥꯜꯂꯦ꯫ ꯈꯔ ꯆꯥꯎꯅ ꯔꯣꯜ ꯁꯥꯔꯛꯄꯁꯦ ꯍꯦꯝꯕꯤꯅ ꯍꯥꯜꯂꯦ, ꯍꯦꯝꯕꯤꯅ꯫ ꯍꯦꯝꯕꯤꯅ ꯍꯥꯜꯂꯦ꯫ ꯍꯥꯜꯂꯦ, ꯍꯥꯜꯂꯦ꯫ ꯍꯦꯝꯕꯤ, ꯑꯩꯅ ꯈꯟꯕꯗꯁꯨ ꯍꯦꯝꯕꯤꯗ ꯑꯩꯁꯨ ꯈꯪꯕꯤꯈꯤꯕ ꯃꯥꯜꯂꯦ ꯃꯌꯥꯝꯅ ꯈꯔ ꯈꯔꯀꯣ꯫ ꯍꯣꯏ, ꯃꯥꯅꯦ, ꯃꯥꯅꯦ꯫ ꯅꯨꯡꯁꯤꯌꯦ ꯍꯦꯝꯕꯤꯁꯦ꯫ ꯍꯦꯝꯕꯤꯒꯤ ꯈꯣꯟꯗꯨꯗꯤ ꯍꯧꯖꯤꯛ ꯑꯣꯏꯗ꯭ꯔꯦ꯫ ꯍꯦꯝꯕꯤꯗꯨꯗꯤ ꯌꯥꯛ ꯌꯥꯛ ꯍꯦꯝꯕꯤꯁꯦ ꯂꯣꯛ ꯂꯥꯎꯕꯤ, ꯊꯨꯡꯉꯦꯕ ꯍꯧꯖꯤꯛ꯫ ꯌꯥꯛ ꯌꯥꯛ ꯂꯥꯎꯕꯗꯨꯅꯦꯕ ꯑꯣꯏꯗꯣꯏꯁꯦ꯫ Thank you, ꯑꯒꯨ꯫ ꯆꯦꯆꯦ, ꯃꯄꯥꯟ ꯀꯥꯏꯅꯔꯕ ꯍꯨꯏꯗꯣ ꯍꯣꯔꯦꯟ ꯁꯣꯏꯗꯅ ꯋꯥꯔꯤ ꯑꯣꯏꯔꯁꯨ ꯊꯥꯒꯠꯄꯤꯔꯛꯑꯣ, ꯀꯥꯎꯕꯤꯒꯅꯨ ꯆꯦꯆꯦ꯫ ꯍꯣꯏ꯫ ꯉꯥꯏꯖꯔꯤ ꯍꯥꯏꯔꯤ꯫ ꯑꯝꯇ ꯌꯦꯡꯉꯨꯈꯤꯒꯦ, ꯑꯗꯨꯒ ꯊꯥꯒꯠꯂꯛꯅꯕ ꯍꯣꯠꯅꯒꯦ꯫ ꯁꯣꯔꯠ ꯍꯣꯔꯔ ꯁ꯭ꯇꯣꯔꯤꯁꯨ ꯍꯥꯞꯄꯤꯔꯛꯑꯣ ꯆꯦꯆꯦ, ꯐꯨꯜ ꯁꯄꯣꯔꯠ ꯍꯥꯏꯅ ꯊꯣꯏꯕꯤꯁꯅꯥꯅ ꯊꯝꯕꯤꯔꯛꯑꯦ꯫ ꯍꯣꯏ ꯊꯣꯏꯕꯤꯁꯅꯥ, ꯍꯣꯔꯔꯁꯦ ꯑꯩꯈꯣꯏ ꯑꯗꯨꯝ ꯃꯊꯪ ꯃꯊꯪ ꯍꯥꯞꯅꯕ ꯇꯧꯖꯔꯛꯀꯦ꯫ ꯍꯣꯔꯔꯁꯦ ꯌꯨꯇ꯭ꯌꯨꯕꯇꯗꯤ ꯈꯤꯇꯪ ꯑꯩꯈꯣꯏꯒꯤ ꯆꯦꯅꯦꯜꯁꯤꯒꯤ ꯑꯣꯏꯅꯗꯤ ꯈꯔ ꯋꯥꯒꯅꯤ꯫ ꯑꯗꯣ ꯇꯤꯚꯤꯗ, ꯑꯗꯩꯗꯤ ꯗꯥ ꯔꯣꯖꯦꯁꯀꯤ ꯏꯆꯦꯜ ꯑꯥꯔꯠ ꯆꯦꯅꯦꯜꯁꯤꯗ ꯑꯗꯨꯝ ꯍꯥꯞꯄꯛꯅꯕ ꯍꯣꯠꯅꯖꯒꯦ꯫ ꯇꯣꯝ ꯑꯦꯟ ꯖꯦꯔꯤꯗꯣ ꯌꯦꯡꯗꯤ ꯌꯦꯡꯅꯤꯡꯈ꯭ꯔꯦꯗ ꯍꯥꯏꯅ ꯗꯤ ꯅꯥꯏꯠꯁꯤꯅ ꯊꯝꯕꯤꯔꯦ꯫ ꯑꯗꯨꯅꯦ, ꯑꯩꯈꯣꯏꯅꯁꯨ ꯌꯥꯝ ꯌꯦꯡꯍꯟꯅꯤꯡꯕꯅꯦ꯫ ꯃꯥꯅꯦ, ꯑꯗꯨꯕꯨ ꯌꯦꯡꯍꯟꯅꯤꯡꯉꯦ, ꯌꯥꯝ ꯊꯤꯅ ꯌꯦꯡꯍꯟꯅꯤꯡꯉꯦ ꯇꯣꯝ ꯑꯦꯟ ꯖꯦꯔꯤꯗꯤ꯫ ꯑꯗꯨꯕꯨ ꯌꯨꯇ꯭ꯌꯨꯕꯇꯗꯤ ꯌꯥꯗꯕꯅꯤꯅ ꯀꯩ ꯎꯄꯥꯏ ꯂꯩ? ISTVꯗ, ISTVꯗꯗꯤ ꯑꯗꯨꯝ ꯇꯣꯏꯅꯗꯤ ꯊꯥꯏꯌꯦꯕꯀꯣ꯫ ꯊꯥꯏ, ꯊꯥꯏ, ꯌꯥꯝ ꯇꯣꯏꯅ ꯊꯥꯏꯌꯦ꯫ ꯊꯥꯏꯌꯦꯕ꯫ ISTVꯗꯗꯤ꯫ ISTVꯁꯦ ꯌꯥꯝꯅ ꯑꯩꯈꯣꯏꯒꯤ ꯀꯩꯅꯣꯗꯨꯗꯗꯤ ꯑꯉꯥꯡꯒꯤ ꯑꯣꯏꯔꯁꯨ ꯌꯥꯝꯅ ꯀꯥꯟꯅꯕꯗꯤ ꯌꯥꯝꯅ ꯄꯨꯔꯥ ꯍꯦꯛ ꯂꯧꯁꯟꯗ ꯇꯥꯔꯒꯁꯨꯀꯣ, ꯃꯥꯅꯦ꯫ ꯊꯪꯅꯕꯗ, ꯍꯥꯏꯗꯤ ꯗꯗꯥ ꯍꯣꯏꯒꯤ, ꯑꯗꯩ ꯄꯨꯄꯨ ꯍꯣꯏ ꯁꯨꯃꯥꯏꯅ ꯇꯣꯉꯥꯟꯕ ꯑꯗꯨꯝ ꯂꯧꯁꯟꯕ ꯂꯩꯅꯔꯒꯗꯤ ꯑꯗꯨꯗꯁꯨ ꯑꯗꯨꯝ ꯌꯦꯡꯉꯣ꯫ ꯑꯗꯣ ꯌꯥꯝ ꯅꯨꯡꯉꯥꯏꯕꯅꯦꯕ꯫ ꯑꯉꯥꯡꯗꯪꯒꯤꯁꯨ ꯅꯠꯇꯅ ꯑꯍꯜꯅꯁꯨ ꯌꯥꯝꯅ ꯄꯥꯝꯅꯦꯕ ꯑꯍꯟꯒꯤ ꯊꯥꯏꯅ ꯈꯝꯕ ꯌꯥꯝ ꯊꯣꯏꯕꯤ ꯌꯥꯎ ꯈꯝꯕ ꯍꯥꯏꯁꯦꯀꯣ꯫ ꯊꯣꯏꯕꯤꯁꯤꯁꯨꯀꯣ ꯌꯥꯝ ꯁꯥꯡꯅ ꯌꯨꯇ꯭ꯌꯨꯕꯇꯗꯤ ꯇꯦꯜꯂꯤꯗꯅꯀꯣ, ꯑꯗꯨꯒ ꯇꯤꯚꯤꯗ ꯌꯦꯡꯕꯁꯦ ꯃꯍꯥꯎ ꯑꯃꯗꯤ ꯐꯪꯕꯅꯦ꯫ ꯇꯤꯚꯤꯗ ꯌꯦꯡꯕ ꯏꯆꯤꯟ ꯏꯅꯥꯎꯁꯤꯡꯗꯤ ꯑꯗꯨꯝ ꯈꯪꯉꯝꯒꯅꯤ꯫ ꯑꯩꯈꯣꯏꯅ ꯐꯣꯟꯗ ꯌꯦꯡꯕꯁꯦ ꯁꯤꯗꯒꯤ ꯇꯣꯉꯥꯟꯕ ꯃꯍꯥꯎ ꯑꯃ ꯇꯤꯚꯤꯗ ꯀꯩꯅꯣ ꯈꯪꯗꯕ ꯑꯃ ꯐꯪꯉꯤꯕ꯫ ꯃꯥꯅꯦ꯫ ꯈꯝꯕ ꯊꯣꯏꯕꯤꯁꯤꯁꯨ ꯐꯝꯃꯀꯥꯟꯗꯒ ꯐꯦꯃꯤꯂꯤ ꯄꯨꯟꯅꯁꯨ ꯍꯦꯛ ꯌꯦꯡꯃꯤꯟꯅꯕꯗ, ꯑꯄꯥꯛꯄ ꯏꯁꯀ꯭ꯔꯤꯟꯗ ꯄꯨꯟꯅ ꯌꯦꯡꯃꯤꯟꯅꯕꯒꯤ ꯅꯨꯡꯉꯥꯏꯕ ꯃꯍꯥꯎ ꯑꯃꯁꯨ ꯂꯩꯕꯅꯦꯕ꯫ ꯑꯃꯅꯦꯕ ꯑꯗꯨꯅ꯫ Hi, good evening, teacher. Hi, hi, sister ꯑꯅꯤ ꯍꯥꯏꯅ ꯊꯝꯕꯤꯔꯦ꯫ ꯍꯥꯏ꯫ ꯏꯚꯤꯅꯤꯡ꯫ ꯆꯦ, ꯁꯣꯔꯠ ꯍꯣꯔꯔ ꯁ꯭ꯇꯣꯔꯤ ꯈꯔ ꯊꯨꯅ ꯊꯥꯕꯤꯔꯛꯑꯣ ꯍꯥꯏ꯫ ꯍꯣꯔꯔ ꯌꯥꯝ ꯄꯥꯝꯕ ꯈꯔ ꯑꯃꯨꯛ ꯎꯔꯛꯄ ꯎꯔꯛꯑꯦ꯫ ꯃꯒꯨꯝ ꯇꯧꯋꯦ꯫ ꯍꯣꯏ, ꯍꯣꯏ, ꯍꯣꯔꯔꯁꯦ ꯍꯣꯔꯔꯁꯦ ꯑꯗꯨꯝ ꯌꯥꯏ, ꯄꯥꯝꯗꯤ ꯄꯥꯝꯕꯅꯦ ꯍꯣꯔꯔꯁꯦ꯫ ꯍꯣꯔꯔꯁꯤꯃꯗꯤ ꯍꯧꯖꯤꯛꯁꯨ ꯑꯃ ꯍꯧꯖꯤꯛ ꯍꯤꯡꯆꯥꯕꯤꯒꯤ ꯊꯥꯛꯁꯤꯁꯨ ꯑꯗꯨꯝ ꯍꯣꯔꯔ ꯑꯉꯥꯡꯁꯨ ꯌꯦꯡ ꯌꯥꯕ꯫ ꯑꯗꯩ ꯑꯩꯈꯣꯏꯅ ꯑꯃ ꯍꯧꯖꯤꯛꯀꯤ ꯁꯣꯅꯝꯅ ꯍꯧꯖꯤꯛ ꯍꯥꯏꯈꯤꯕꯗꯣ, ꯊꯥꯎꯖꯦꯁꯀꯤ ꯆꯦꯅꯦꯜꯗꯣ꯫ ꯆꯦꯅꯦꯜꯗꯣ, ꯍꯣꯏ, ꯍꯣꯏ꯫ ꯏꯆꯦꯜ ꯑꯥꯔꯠ꯫ ꯏꯆꯦꯜ ꯑꯥꯔꯠ, ꯏꯆꯦꯜ ꯑꯥꯔꯠ ꯊꯥꯔꯛꯀꯗꯣꯏꯁꯤꯁꯨ ꯍꯣꯔꯔꯅꯦꯕ꯫ ꯋꯦꯕ ꯁꯦꯔꯤꯁꯅꯦ ꯃꯥꯜꯂꯦ, ꯋꯦꯕ ꯁꯦꯔꯤꯁꯅꯦꯀꯣ꯫ ꯋꯦꯕ ꯁꯦꯔꯤꯁꯅꯦ꯫ ꯋꯦꯕ ꯁꯦꯔꯤꯁ ꯑꯗꯨꯁꯨ ꯍꯣꯔꯔꯒꯤꯅꯦ꯫ ꯑꯗꯨꯅ ꯃꯌꯥꯝꯅ ꯄꯥꯝꯕꯤꯔꯒꯗꯤ ꯍꯟꯗꯛ ꯀꯃꯤꯡ ꯁꯟꯗꯦ ꯅꯠꯇ꯭ꯔꯥ? ꯀꯃꯤꯡ ꯁꯟꯗꯦꯁꯤꯗ ꯑꯦꯄꯤꯁꯣꯗ 1 ꯍꯥꯞꯄꯛꯑꯅꯤꯕ꯫ ꯑꯦꯄꯤꯁꯣꯗ 1 ꯁꯨꯡꯁꯣꯏ ꯁꯣꯏꯗꯅ ꯍꯥꯞꯄꯅꯤꯕꯀꯣ꯫ ꯑꯗꯨꯗ ꯑꯗꯨꯝ ꯌꯦꯡꯕꯤꯕ ꯌꯥꯔꯅꯤ꯫ ꯁꯣꯔꯠ ꯁ꯭ꯇꯣꯔꯤ ꯍꯨꯔꯥꯟꯕꯩ ꯋꯥꯔꯤ ꯊꯥꯕꯤꯔꯛꯑꯣ꯫ ꯍꯨꯔꯥꯟꯕꯩ ꯋꯥꯔꯤ ꯍꯦꯟꯅ ꯅꯨꯡꯉꯥꯏꯖꯩꯌꯦ ꯑꯩꯗꯤ꯫ ꯑꯣ, ꯈꯨꯗꯝ ꯑꯣꯏꯅ ꯍꯥꯏꯔꯀꯥꯟꯗ ꯂꯤꯛ ꯍꯨꯔꯥꯟꯕ ꯀꯥꯏꯅ ꯍꯥꯏꯕꯗꯣ꯫ ꯃꯥꯅꯤꯅꯦ꯫ ꯍꯣꯏ, ꯌꯥꯏꯌꯦ, ꯃꯈꯜ ꯃꯈꯜꯅꯤ, ꯃꯤꯁꯦ ꯑꯄꯥꯝꯕ ꯃꯥꯟꯅꯗꯦ ꯍꯥꯏꯕꯗꯨꯅꯤ꯫ ꯑꯗꯨꯁꯨ ꯍꯥꯞꯅꯕ ꯍꯣꯠꯅꯔꯛꯀꯦ꯫ ꯃꯥꯅꯤ꯫ ꯄꯨꯄꯨ, ꯐꯣꯛ ꯇꯤꯚꯤꯅ ꯊꯥꯒꯠꯂꯛꯄꯁꯦ ꯌꯦꯡꯕ ꯌꯥꯝꯅ ꯅꯨꯡꯉꯥꯏꯌꯦ, ꯑꯗꯨ ꯑꯣꯏꯔꯁꯨ ꯀꯩꯃꯤꯒꯤ ꯋꯥꯈꯜꯗꯤ ꯉꯥꯎꯔꯦ, ꯀꯩꯃꯤꯒꯤ ꯋꯥꯈꯜꯗ ꯉꯥꯎꯔꯦ, ꯌꯦꯡꯅꯤꯡꯃꯟꯕꯒꯤ ꯍꯥꯏ꯫ ꯄꯨꯔꯥ ꯀꯩꯃꯤꯒꯤ ꯑꯁꯦꯡꯕ ꯐꯦꯟ ꯑꯣꯏꯗꯣꯏꯅꯦ ꯁꯤꯃꯗꯤ꯫ ꯌꯥꯔꯦ, ꯀꯩꯃꯤꯁꯤꯁꯨ ꯑꯩꯈꯣꯏ ꯑꯊꯨꯕ ꯃꯇꯝꯗ ꯍꯥꯞꯇꯕ ꯌꯥꯔꯔꯣꯏ ꯍꯥꯏꯕ ꯈꯪꯉꯦ꯫ ꯚꯥꯕꯣꯛꯁꯤꯡꯁꯦ ꯀꯩꯃꯤꯒꯤ ꯚꯥꯕꯣꯛ ꯌꯥꯝ ꯂꯥꯛꯑꯦ, ꯍꯥꯞꯆꯔꯛꯑꯒꯦ꯫ ꯑꯗꯨꯒ ꯑꯇꯩꯁꯨ ꯑꯗꯨꯝ ꯌꯦꯡꯕꯤ, ꯁꯞꯄꯣꯔꯠ ꯇꯧꯕꯤ ꯍꯥꯏꯕꯁꯤꯃ ꯌꯥꯝ ꯅꯨꯡꯉꯥꯏꯖꯩ꯫ ꯅꯣꯡꯃꯇꯁꯨ ꯑꯍꯥꯎꯕ ꯍꯦꯟꯖꯥꯡ ꯍꯥꯏꯔꯛꯑꯣ ꯍꯥꯏꯔꯦ꯫ ꯁꯨꯃꯥꯏꯅ ꯇꯧꯋꯦ, ꯏꯕꯥꯅꯤꯁꯦ ꯉꯟꯅ ꯂꯥꯛꯄꯅꯤꯅ ꯅꯨꯡꯗꯥꯡꯗꯤ ꯆꯥꯏꯀꯣ ꯑꯍꯥꯎꯕꯁꯦ꯫ ꯑꯌꯨꯛꯇ ꯑꯍꯥꯎꯕ ꯆꯥꯕꯁꯤꯃ ꯑꯣꯏꯗ꯭ꯔꯦ, ꯍꯥꯏꯕꯗꯤ ꯑꯣꯏꯗ꯭ꯔꯦ, ꯑꯣꯏꯗ꯭ꯔꯦ꯫ ꯊꯣꯡ ꯊꯥꯛꯑꯒ ꯇꯧ ꯂꯩꯔꯒꯗꯤ ꯑꯍꯥꯎꯕꯗꯣ ꯆꯥ ꯂꯩꯕꯗ ꯑꯩꯈꯣꯏ ꯁꯣꯝꯗ ꯊꯕꯛ ꯅꯪꯅꯔꯛꯇꯦꯕꯀꯣ꯫ ꯃꯥꯅꯦ꯫ ꯍꯣꯕꯦ ꯍꯣꯕꯦ ꯂꯥꯛꯄ ꯉꯥꯛꯇꯅꯦ, ꯆꯥꯕꯣꯏ ꯆꯥꯗꯕꯣꯏ, ꯃꯔꯨ ꯑꯣꯏꯅ ꯏꯟꯖꯥꯡ ꯆꯥꯔꯛꯇꯕ ꯅꯨꯃꯤꯠꯀ ꯌꯥꯎꯋꯦ ꯍꯥꯏꯕ꯫ ꯆꯥꯛ ꯆꯥꯔꯛꯇꯕ꯫ ꯑꯗꯨꯗꯨꯅꯅꯦ꯫ ꯑꯗꯣ ꯄꯨꯡꯁꯤꯁꯨ ꯐꯅꯌꯥꯝꯗꯤ ꯍꯧꯖꯤꯟꯈ꯭ꯔꯦ꯫ ꯀꯃꯦꯟꯁꯦ ꯑꯝꯇꯪ ꯃꯔꯤ ꯃꯔꯤ ꯆꯠꯁꯜꯂꯁꯦ, ꯍꯥꯏꯕꯗꯤ 41 ꯃꯤꯅꯠꯁ ꯍꯧꯖꯤꯟꯈ꯭ꯔꯦ꯫ ꯈꯪꯍꯧꯗꯦꯀꯣ, ꯑꯩꯈꯣꯏꯅ ꯂꯥꯏꯚ ꯊꯥꯔꯛꯏꯁꯦ ꯍꯧꯖꯤꯛ 41 ꯌꯧꯈ꯭ꯔꯦ꯫ ꯑꯗꯣ ꯀꯩꯅꯣꯗ, ꯄꯨꯡ ꯑꯃꯗꯤ ꯁꯥꯡꯃꯟꯒꯗ꯭ꯔꯥ? ꯌꯦꯡꯉꯁꯦ, 50ꯗꯔꯥ, ꯅꯪꯍꯧꯗ꯭ꯔꯒꯅ ꯑꯃ ꯊꯥꯕ꯭ꯔꯥ? ꯁꯨꯃꯥꯏꯅ ꯌꯦꯡꯉꯒꯦ꯫ ꯀꯃꯦꯟꯁꯦ ꯈꯔ ꯑꯝꯇ ꯄꯥꯊꯕꯤꯔꯛꯑꯣ꯫ ꯃꯄꯥꯟ ꯀꯥꯏꯅꯔꯕ ꯍꯨꯏꯗꯣ ꯌꯨꯇ꯭ꯌꯨꯕꯇ ꯊꯥꯒꯠꯄꯤꯔꯛꯑꯣ ꯍꯥꯏꯅ ꯊꯝꯕꯤꯔꯛꯑꯦꯀꯣ꯫ ꯍꯣꯏ, ꯁꯤꯃ ꯑꯩ ꯈꯟꯖꯜꯍꯧꯔꯒꯦ꯫ ꯁꯨꯁꯃꯤꯇꯥ ꯀꯣꯏꯖꯝ, ꯆꯦꯆꯦ ꯍꯥꯏꯅ ꯊꯝꯕꯤꯔꯛꯑꯦ꯫ ꯂꯥꯏꯚꯇ ꯆꯪꯕꯤꯔꯛꯄꯩꯗꯃꯛ ꯇꯔꯥꯝꯅ ꯑꯣꯛꯆꯔꯤ꯫ ꯃꯃꯤꯒꯤ ꯂꯥꯏꯔꯦꯝꯕꯤ ꯌꯦꯡꯂꯕ꯭ꯔꯥ? ꯁꯦꯡꯅ ꯍꯥꯏꯔꯀꯥꯟꯗ ꯏꯕꯥꯅꯤꯁꯦ ꯍꯥꯏꯗꯤ ꯐꯣꯟꯒꯨꯝꯕꯗ ꯌꯦꯡꯕ ꯅꯠꯇꯕꯤ, ꯆꯠꯂꯒ ꯈꯣꯠꯂ ꯌꯦꯡꯅꯕ ꯉꯥꯛꯇꯅꯤꯅ ꯐꯪꯗ꯭ꯔꯦ ꯏꯕꯥꯅꯤ꯫ ꯐꯪꯗ꯭ꯔꯦ꯫ ꯀꯩꯃꯤꯒꯤ ꯃꯇꯥꯡꯗꯣ ꯑꯝꯇ ꯊꯥꯕꯤꯔꯛꯑꯣ ꯍꯥꯏꯕ꯭ꯔꯣ? ꯑꯦ, ꯀꯛꯈ꯭ꯔꯦ, ꯁꯣꯔꯤ꯫ ꯀꯩꯃꯤꯒꯤꯗꯤ ꯏꯗꯤ ꯏꯖꯔꯝꯃꯦꯕꯀꯣ, ꯑꯗꯣ ꯀꯛꯊꯈ꯭ꯔꯕ? ꯀꯛꯊꯈ꯭ꯔꯦ꯫ ꯁꯤ ꯌꯥꯝ ꯁꯥꯡꯉꯕ ꯂꯥꯏꯚꯁꯦ꯫ ꯁꯤꯁꯇꯔꯅꯤꯒꯤ ꯂꯥꯏꯚꯁꯦ ꯑꯗꯨꯝ ꯊꯥꯕꯤꯌꯣ꯫ ꯇ꯭ꯌꯨꯁꯗꯦ ꯈꯨꯗꯤꯡꯒꯤ ꯑꯗꯨꯝ ꯊꯥꯖꯔꯛꯂꯒꯦ꯫ ꯍꯜꯂꯣ ꯆꯦꯆꯦ, ꯒꯨꯗ ꯑꯥꯐꯇꯔꯅꯨꯟ ꯍꯥꯏꯌꯦꯀꯣ꯫ ꯑꯥꯐꯇꯔꯅꯨꯟ꯫ ꯑꯩꯅ ꯍꯣꯔꯔ ꯁ꯭ꯇꯣꯔꯤ ꯈ꯭ꯋꯥꯏꯗꯒꯤ ꯅꯨꯡꯉꯥꯏꯕꯁꯦ ꯁꯤꯉꯝꯗ꯭ꯔꯕ ꯊꯋꯥꯏꯅ ꯅꯨꯡꯉꯥꯏꯌꯦ ꯍꯥꯏꯅ ꯊꯝꯕꯤꯔꯛꯑꯦ꯫ Thank you, ꯑꯒꯨ꯫ ꯑꯗꯨꯒꯤꯁꯨ ꯃꯈꯥ ꯄꯨꯊꯣꯛꯅꯕ ꯄ꯭ꯂꯥꯟ ꯇꯧꯔꯒ ꯑꯗꯨꯝ ꯄꯨꯊꯣꯛꯇ ꯂꯩꯔꯦ꯫ ꯑꯄꯨꯒꯤ ꯋꯥꯔꯤ ꯍꯥꯏꯗꯤ ꯀ꯭ꯂꯥꯁ 8ꯀꯤ ꯃꯅꯤꯄꯨꯔꯤ ꯂꯥꯏꯔꯤꯛꯇ ꯌꯥꯎꯕꯗꯣ, ꯑꯄꯨꯅ ꯑꯣꯛꯇꯕ ꯃꯃꯥ ꯃꯄꯥꯅ ꯍꯥꯏꯕ ꯏꯟꯗꯕ ꯁꯥꯕꯒꯤꯗꯣ ꯅꯤꯡꯁꯤꯡꯗ꯭ꯔꯣ ꯆꯦ? ꯌꯥꯔꯒꯗꯤ ꯑꯃꯨꯛꯇꯪ ꯄꯥꯕꯤꯔꯒ ꯌꯦꯡꯕꯤꯌꯨ ꯆꯦ꯫ Full support this channel ꯍꯥꯏꯅ ꯊꯝꯕꯤꯔꯛꯑꯦ꯫ ꯑꯄꯨꯒꯤꯁꯦ ꯑꯗꯨꯅꯦ ꯍꯥꯏꯐꯦꯠꯇꯤ ꯇꯥꯈ꯭ꯔꯒ ꯑꯩꯈꯣꯏꯅ ꯄꯨꯔꯥ ꯅꯤꯡꯁꯤꯡꯕ ꯉꯝꯗꯕꯩꯅꯦꯕ꯫ ꯑꯣ, ꯌꯥꯝ ꯐꯔꯦ, ꯑꯗꯨꯗꯤ ꯍꯣꯔꯦꯟ ꯁꯦꯂꯦꯕꯁꯇꯣ ꯄꯥꯔꯨꯔꯒꯦ, ꯑꯗꯨꯒ ꯋꯥꯔꯤꯗꯣ ꯍꯥꯄꯛꯅꯕ ꯍꯣꯠꯅꯖꯔꯛꯑꯒꯦ꯫ ꯑꯒꯨꯅ ꯅꯠꯇꯦꯀꯣ ꯑꯗꯨꯃꯗꯤ? ꯅꯠꯇꯦ꯫ YT ꯀꯩꯅꯣꯝ ꯍꯥꯏ꯫ YT alias ꯍꯥꯏꯕ꯫ ꯑꯂꯤꯌꯥꯁ KC ꯁꯨꯃꯥꯏꯅ ꯂꯩꯕ ꯌꯨꯖꯔꯅꯦꯝ꯫ ꯍꯣꯏ, ꯑꯕꯨꯒꯤ ꯋꯥꯔꯤꯁꯦ ꯑꯩꯈꯣꯏ ꯍꯣꯔꯦꯟ ꯌꯦꯡꯉꯀꯥꯟꯗ ꯑꯊꯨꯕ ꯃꯇꯝꯗ ꯍꯥꯞꯅꯕ ꯍꯣꯠꯅꯖꯔꯛꯀꯦ꯫ ꯃꯪꯒꯤ ꯊꯦꯡꯒꯨ ꯌꯥꯏꯑꯣꯏꯕꯒꯤ ꯋꯥꯔꯤ ꯂꯩꯔꯒꯗꯤ ꯊꯥꯕꯤꯔꯛꯑꯣ꯫ ꯊꯥꯏꯅ ꯑꯍꯜꯈꯩꯅ ꯂꯤꯕꯤꯈꯤꯕꯗ ꯌꯥꯝꯅ ꯅꯨꯡꯉꯥꯏꯅ ꯇꯥꯖꯈꯤꯕꯅꯤ꯫ ꯄꯨꯕꯨ ꯐꯣꯛ ꯇꯤꯚꯤꯕꯨ ꯃꯇꯝ ꯁꯥꯡꯅ ꯃꯌꯥꯝꯒꯤ ꯁꯦꯕꯥ ꯇꯧꯕ ꯉꯝꯕ ꯑꯣꯏꯕꯤꯌꯨ꯫ ꯊꯥꯒꯠꯆꯔꯤ ꯍꯥꯏꯅ ꯁꯣꯔꯣꯖꯤꯠꯅ ꯊꯝꯕꯤꯔꯤ꯫ ꯑꯣ, ꯁꯤꯒꯤ ꯋꯥꯔꯤꯁꯤꯃ ꯊꯤꯗꯣꯛꯆꯔꯒꯦ꯫ ꯁꯤꯃꯗꯤ ꯑꯩ ꯁꯨꯡꯅꯤꯡ ꯅꯤꯡꯁꯤꯡꯕ ꯉꯝꯗ꯭ꯔꯦ꯫ ꯑꯩꯈꯣꯏ ꯄꯨꯄꯨ ꯍꯣꯏꯗꯁꯨ ꯍꯪꯉꯒꯦ, ꯑꯣꯖꯥꯁꯤꯡꯗꯁꯨ ꯍꯪꯉꯒꯦ, ꯑꯗꯨꯒ ꯂꯥꯏꯔꯤꯛ ꯈꯔꯁꯨ ꯑꯗꯨꯝ ꯄꯥꯔꯀꯥꯟꯗ ꯌꯦꯡꯉꯀꯥꯟꯗ ꯑꯩꯈꯣꯏ ꯁꯤꯒꯨꯝꯕ ꯋꯥꯔꯤ ꯁꯨꯃꯥꯏꯅ ꯀꯃꯦꯟ ꯇꯧꯕꯤꯔꯛꯄꯁꯦ ꯌꯥꯝ ꯅꯨꯡꯉꯥꯏꯌꯦ ꯑꯩꯈꯣꯏ꯫ ꯃꯌꯥꯝꯒꯤꯁꯨ ꯑꯄꯥꯝꯕꯁꯨ ꯑꯣꯏꯕ꯫ ꯍꯣꯏ, ꯍꯣꯏ꯫ ꯁꯦꯝꯖꯔꯛꯅꯕ ꯍꯣꯠꯅꯒꯦ꯫ ꯀꯩꯃꯤ ꯊꯥꯕꯤꯔꯛꯂꯅꯤ ꯍꯥꯏꯔꯕꯅꯤꯅ thank you ꯍꯥꯏꯅ ꯋꯥꯁꯤꯝ ꯐꯦꯃꯤꯂꯤ꯫ ꯊꯥꯔꯛꯑꯒꯦ, ꯊꯥꯔꯛꯑꯒꯦ꯫ ꯈꯔꯗꯤ ꯉꯥꯏꯍꯜꯂꯦ, ꯁꯥꯎ ꯌꯥꯗꯦ꯫ ꯒꯤꯠ ꯂꯥꯎꯅꯗꯤ ꯅꯝꯖꯜꯂꯛꯏꯀꯣ꯫ ꯊꯥꯗꯕ ꯌꯥꯗꯧ ꯊꯥꯗꯕ ꯌꯥꯗꯕꯩ ꯃꯑꯣꯡꯗ꯫ ꯃꯪꯗꯒ ꯃꯪꯉꯛꯑꯗꯤꯅꯤ ꯊꯥꯗ꯭ꯔꯗꯤ꯫ ꯏꯟꯗꯕ ꯍꯥꯏꯕꯅꯦ꯫ Okay, okay. ꯑꯒꯨꯒꯤ ꯉꯁꯥꯏꯒꯤꯗꯣꯀꯣ꯫ ꯀꯩꯅꯣ ꯃꯃꯤꯡꯗꯣ꯫ ꯑꯄꯨꯒꯤ ꯋꯥꯔꯤꯁꯦ ꯍꯥꯏꯕ ꯏꯟꯗꯕ ꯍꯥꯏꯕꯅꯦꯕꯀꯣ꯫ ꯑꯣꯐꯤꯁꯇꯩ ꯍꯟꯈꯤꯕꯗ ꯉꯥ ꯑꯆꯧꯕ ꯑꯃ ꯂꯩꯈ꯭ꯔꯣ, ꯑꯗꯨꯒ ꯍꯥꯎꯅ ꯆꯥꯔꯣ꯫ ꯆꯥꯔꯣ ꯍꯥꯏꯕꯗꯣ ꯃꯥ ꯁꯤꯁꯇꯔ ꯑꯅꯤ꯫ ꯅꯥꯕ ꯐꯔꯒ ꯅꯥꯕ ꯐꯔꯀꯥꯟꯗ ꯑꯣꯏꯅ ꯆꯥꯔꯒꯦ꯫ ꯆꯥꯔꯒꯦ꯫ ꯑꯩꯈꯣꯏꯅꯤꯅ ꯑꯍꯥꯎꯕ ꯆꯥꯕꯁꯦ ꯁꯟꯗꯦ ꯅꯨꯃꯤꯠꯇ ꯌꯥꯝ ꯆꯥꯏ꯫ ꯐꯨꯀꯠꯂ ꯐꯨꯀꯠꯂꯒ ꯋꯤꯛ ꯑꯃꯒꯤ꯫ ꯑꯁꯦꯡꯕꯩ ꯑꯗꯨꯗꯣ ꯁꯟꯗꯦ ꯅꯨꯃꯤꯠꯇ ꯑꯣꯏꯅ ꯆꯥꯏꯌꯦ ꯏꯟꯖꯥꯡꯁꯦ꯫ ꯑꯗꯨꯒ ꯑꯇꯩ ꯃꯇꯝꯁꯤꯗꯤ ꯄꯥꯛꯅ ꯆꯥꯗ꯭ꯔꯦꯕ꯫ ꯆꯦꯅꯤ ꯏꯁꯩ ꯃꯇꯦꯛ ꯑꯃ ꯁꯛꯂꯛꯑꯣ ꯍꯥꯏ ꯈꯣꯟꯗꯥꯁꯤꯒ꯫ ꯉꯁꯤꯗꯤ ꯉꯥꯛꯄꯤꯌꯨ꯫ ꯍꯥꯏꯗꯤ ꯁꯨꯊꯣꯛ ꯊꯣꯛꯇ꯭ꯔꯦꯕ ꯃꯈꯣꯟꯁꯦ꯫ ꯍꯥꯏꯗꯤ ꯑꯩꯈꯣꯏ ꯍꯧꯖꯤꯛꯀꯤ ꯚꯣꯀꯦꯜꯁꯦ ꯍꯦꯟꯅ ꯋꯥꯡꯈꯠꯄ ꯌꯥꯗ꯭ꯔꯦꯕ꯫ ꯁꯤꯔ ꯆꯠ ꯑꯗꯨꯏ ꯃꯊꯛꯇ ꯅꯠꯇ꯭ꯔꯗꯤ ꯂꯣꯛꯁꯦ ꯄꯪꯈꯨꯗ ꯈꯨꯖꯜꯂꯛꯇꯅ ꯃꯌꯥꯝ ꯇꯥ ꯉꯝꯃꯔꯣꯏ꯫ ꯂꯣꯛ ꯂꯧꯅꯔꯛꯀꯗ꯭ꯔꯥ ꯀꯥꯏꯅ ꯄꯥꯈꯠꯂꯛꯄꯁꯨ ꯀꯅꯥ ꯈꯪꯕꯅꯣ꯫ ꯃꯌꯥꯝ ꯀꯩꯅꯣ ꯇꯧꯕꯤꯌꯨ, ꯃꯌꯥꯝ ꯃꯊꯪꯒꯤ ꯇ꯭ꯌꯨꯁꯗꯦ ꯅꯪꯅꯕ, ꯍꯥꯏꯗꯤ ꯀꯃꯦꯟꯁꯤꯗꯁꯨ, ꯁꯤꯒꯤ ꯂꯥꯏꯚꯁꯤꯒꯤ ꯀꯃꯦꯟꯁꯤꯗꯁꯨ ꯑꯩꯈꯣꯏ ꯑꯗꯨꯝ ꯌꯦꯡꯖꯒꯦ꯫ ꯁ꯭ꯇꯣꯔꯤ ꯃꯌꯥꯝꯒꯤ ꯑꯄꯥꯝꯕꯗꯣ ꯑꯗꯨꯝ ꯈꯟꯕꯤꯌꯣ, ꯑꯗꯨꯒ ꯀꯃꯦꯟꯇ ꯈꯔ ꯌꯥꯝꯅ ꯌꯥꯎꯕꯗꯣ, ꯑꯃꯇꯪꯒꯨꯝꯕ ꯌꯥꯎꯕ ꯅꯠꯇꯕ, ꯁꯨꯝ ꯈꯔ ꯃꯥꯟꯅꯅ ꯌꯥꯝꯕ, ꯑꯌꯥꯝꯕꯗꯣ ꯈꯔ ꯌꯥꯝꯅ ꯌꯥꯎꯕꯗꯣ, ꯑꯗꯨꯗꯣ ꯈꯔ ꯈꯟꯒꯠꯂꯒ ꯑꯃꯨꯛ ꯂꯥꯏꯚꯇ ꯂꯣꯇꯔꯤ ꯇꯧꯕꯅꯤ ꯈꯪꯗꯦ, ꯍꯣꯏ, ꯑꯗꯨꯃꯥꯏꯅ ꯇꯧꯔꯁꯦ꯫ ꯀꯃꯦꯟꯇ ꯃꯁꯤꯡ ꯊꯤꯔꯒ ꯇꯧꯕꯅꯤ ꯍꯥꯏꯕꯗꯤ ꯈꯪꯗꯦ꯫ ꯈꯔ ꯊꯨꯅ ꯁꯦꯝꯕ, ꯂꯣꯏꯅꯕꯨꯗꯤ ꯁꯦꯝꯒꯅꯤꯀꯣ, ꯑꯗꯩꯗ ꯈꯤꯇꯪ ꯊꯨꯒꯠꯄ ꯍꯥꯏꯕ ꯑꯃ ꯂꯩꯗꯅ, ꯑꯗꯨꯗꯣ ꯑꯣꯏꯒꯤꯕ꯫ ꯑꯗꯨꯅ ꯂꯥꯏꯚꯀꯤ ꯀꯃꯦꯟꯁꯤꯗꯤ ꯍꯣꯔꯦꯟꯗꯤ ꯎꯔꯔꯣꯏ, ꯃꯅꯨꯡꯒꯤꯁꯤꯗꯤ꯫ ꯑꯗꯨ ꯅꯠꯇꯕ ꯍꯣꯔꯦꯟ ꯂꯣꯏꯔꯒ ꯚꯤꯗꯤꯑꯣ ꯑꯣꯏꯅ ꯂꯩꯍꯧꯕꯗꯣ, ꯚꯤꯗꯤꯑꯣꯒꯤꯗꯨꯗ ꯑꯣꯏꯅ ꯀꯃꯦꯟꯇꯣ ꯀꯃꯦꯟ ꯇꯧꯁꯟꯕꯤꯔꯛꯑꯣ, ꯑꯗꯨꯗꯣ ꯑꯩꯈꯣꯏ ꯈꯟꯒꯠꯆꯔꯛꯀꯦ꯫ ꯑꯗꯨꯗꯤ ꯍꯣꯔꯔꯒꯤꯁꯨ ꯃꯌꯥꯝ ꯍꯥꯏꯕꯈꯩꯗꯣ ꯃꯌꯥꯝ ꯑꯗꯨꯝ ꯈꯟꯕꯤꯔꯛꯑꯣ꯫ ꯉꯁꯤꯒꯤ ꯃꯇꯥꯡ ꯑꯩꯈꯣꯏ ꯂꯥꯏꯚ ꯂꯣꯏꯁꯤꯟꯕꯒꯤ ꯇꯥꯏꯃꯤꯡꯗꯤ ꯌꯧꯔꯛꯑꯦꯅꯦꯀꯣ꯫ 50 ꯆꯞ ꯆꯥꯅ ꯂꯣꯏꯁꯤꯜꯂꯁꯤ꯫ 50 ꯆꯞ ꯆꯥ ꯂꯣꯏꯁꯤꯜꯂꯁꯤ꯫ ꯃꯤꯅꯤꯠ 4ꯗ ꯉꯥꯏꯔꯦ꯫ ꯀꯃꯦꯟ ꯁꯨꯃꯥꯏꯅ ꯑꯩꯈꯣꯏꯅ ꯇꯧꯕꯁꯤꯗ ꯆꯤꯊ ꯅꯥꯟꯊꯈꯤꯕ ꯌꯥꯎꯔꯒꯁꯨ ꯃꯌꯥꯝꯅ ꯉꯥꯛꯄꯤꯌꯣ꯫ ꯑꯩꯈꯣꯏ ꯑꯗꯨꯝ ꯑꯊꯨꯕ ꯃꯇꯝꯗꯁꯨ ꯃꯌꯥꯝꯅ ꯍꯥꯏꯔꯛꯏꯕ ꯋꯥꯔꯤꯁꯤꯡꯁꯦ ꯍꯥꯞꯅꯕ ꯍꯣꯠꯅꯔꯛꯀꯦ꯫ ꯃꯌꯥꯝꯒꯤ ꯀꯃꯦꯟ ꯌꯥꯝ ꯅꯨꯡꯁꯤ ꯅꯨꯡꯁꯤꯅ ꯇꯧꯕꯤꯔꯛꯄ, ꯁꯞꯄꯣꯔꯠ ꯇꯧꯕꯤꯔꯛꯄꯁꯦ ꯑꯩꯈꯣꯏ ꯍꯥꯏꯅꯤꯡꯉꯥꯏ ꯂꯩꯇꯅ ꯅꯨꯡꯉꯥꯏꯖꯩ꯫ ꯑꯗꯨꯒ ꯇ꯭ꯋꯤꯁꯗꯦꯒꯤ ꯂꯥꯏꯚꯁꯦ ꯋꯤꯛ ꯑꯃꯗ ꯇ꯭ꯋꯤꯁꯗꯦꯒꯤ ꯄꯨꯡ 1ꯁꯤꯗ ꯑꯗꯨꯝ ꯁꯨꯡꯁꯣꯏ ꯁꯣꯏꯗꯅ ꯊꯥꯖꯔꯛꯀꯦ꯫ ꯁꯤꯁꯨ ꯃꯌꯥꯝꯅ ꯑꯗꯨꯝ ꯉꯥꯏꯕꯤꯔꯝꯃꯣ꯫ ꯃꯇꯝꯁꯦ ꯈꯪꯍꯧꯕ꯭ꯔꯥꯅ? ꯈꯪꯍꯧꯗꯦ꯫ 46 ꯑꯩ ꯆꯠꯈꯤꯕ ꯍꯥꯏꯕ꯫ ꯐꯝꯕꯗ ꯉꯥꯏꯈꯤꯕ ꯐꯝꯈꯤꯕꯗ ꯉꯥꯏꯈꯤꯕ ꯃꯥꯜꯂꯦ ꯍꯥꯏꯕ꯫ ꯑꯗꯣ ꯋꯥꯁꯦ ꯐꯅꯌꯥꯝꯗꯤ ꯉꯥꯡꯉꯝꯃꯅꯤ ꯏꯕꯥꯅꯤꯁꯦ꯫ ꯋꯥꯁꯤꯝ ꯃꯦꯝ꯫ Thank you, thank you. Thank you. ꯑꯗꯨꯃꯥꯏꯅ ꯑꯣꯏꯔꯝꯒꯅꯤ, ꯀꯨꯏꯅ ꯎꯔꯨꯗ꯭ꯔ ꯅꯨꯡꯁꯤꯕ ꯑꯃ ꯌꯥꯎꯕꯗꯣ꯫ ꯅꯨꯡꯁꯤꯕꯤꯕꯩꯅꯤꯗ ꯃꯌꯥꯝꯅ꯫ ꯅꯨꯡꯁꯤꯗ꯭ꯔꯗꯤꯀꯣ, ꯐꯅ ꯐꯖꯔꯁꯨꯅꯦ, ꯃꯥ ꯃꯦꯀꯞ ꯐꯅ ꯇꯧꯔꯁꯨꯅꯦ꯫ ꯑꯗꯨꯅꯕꯨ ꯈꯣꯟꯗꯥꯁꯤꯡꯁꯤꯒ, ꯍꯥꯏꯗꯤ ꯈꯣꯟꯖꯦꯜ ꯅꯥꯕꯒꯤ ꯈꯣꯟꯗꯥꯁꯤꯡꯁꯤꯒ꯫ ꯑꯗꯨꯅꯦ ꯑꯩ ꯑꯍꯥꯟꯕꯗ ꯅꯣꯛꯑꯒꯅꯁꯨ ꯍꯦꯜꯂꯤꯗꯅꯀꯣ ꯂꯣꯛ ꯈꯨꯕꯁꯦ꯫ ꯑꯩꯁꯦ ꯈꯥꯡꯉꯝꯕꯅꯦꯕ꯫ ꯑꯗꯨꯗ ꯆꯤꯆꯦꯒꯤ ꯃꯈꯣꯟ HDꯁꯦ ꯅꯨꯡꯁꯤꯌꯦ, ꯆꯤꯆꯦꯅꯤꯒꯤ ꯈꯣꯟꯁꯦ ꯅꯨꯡꯁꯤꯌꯦ ꯁꯨꯝ ꯍꯥꯏꯔꯛꯄꯗꯨꯗ ꯑꯩꯁꯦ ꯈꯥꯡꯕ ꯉꯝꯃꯛꯇꯕꯗꯣ꯫ ꯅꯣꯛꯊꯣꯛꯎꯕꯗ ꯑꯩꯁꯦ ꯂꯣꯛ ꯈꯨꯕ ꯍꯧꯔꯛꯄꯅꯦꯕ꯫ ꯃꯌꯥꯝꯅ ꯅꯨꯡꯁꯤꯕꯤꯕꯒꯤꯅꯦ, ꯁꯨꯃꯥꯏꯅ ꯁꯨꯝ ꯅꯨꯡꯁꯤꯕꯤꯌꯣ꯫ ꯑꯗꯨꯝ ꯅꯨꯡꯁꯤꯕꯤꯔꯒ ꯂꯩꯌꯣ, ꯑꯩꯈꯣꯏꯗꯤ ꯁꯤꯗꯒꯤ ꯍꯦꯟꯅ ꯀꯩꯝ ꯍꯥꯏꯖꯅꯤꯡꯗꯦ꯫ ꯑꯗꯨꯝ ꯅꯨꯡꯁꯤꯕꯤꯌꯨ, ꯑꯩꯈꯣꯏꯅ ꯊꯥꯒꯠꯂꯛꯄ ꯀꯟꯇꯦꯟ ꯈꯨꯗꯤꯡꯃꯛꯁꯦ ꯑꯗꯨꯝ ꯁꯞꯄꯣꯔꯠ ꯇꯧꯕꯤꯌꯣ꯫ ꯑꯗꯨꯒ ꯑꯩꯈꯣꯏꯒꯤ ISTVꯒꯤ ꯆꯦꯅꯦꯜ ꯅꯝꯕꯔ 113ꯒ 127ꯒꯁꯦ ISTV ꯂꯧꯁꯟꯕꯤꯕ ꯏꯆꯤꯟ ꯏꯅꯥꯎꯁꯤꯡ ꯑꯣꯏꯔꯒꯗꯤ ꯁꯕꯁꯀ꯭ꯔꯥꯏꯕ ꯇꯧꯁꯟꯕꯤꯌꯣ꯫ ꯂꯧꯁꯟꯗ ꯇꯥꯔꯒꯁꯨ ꯊꯪꯅꯕꯗ, ꯌꯨꯝꯊꯪꯅꯕꯁꯤꯡꯅ ꯂꯧꯁꯟ ꯇꯥꯔꯒꯗꯤꯀꯣ, ꯅꯣꯏꯒꯤꯗꯣ ꯈꯪꯗ ꯂꯥꯏꯚꯁꯤꯗ ꯆꯪꯉꯝꯗꯕ ꯑꯍꯟꯁꯤꯡ, ꯐꯣꯟ ꯄꯥꯏꯗꯕ ꯂꯩꯗꯅ, ꯇꯥꯗ ꯃꯥꯃ ꯈꯨꯔꯥ, ꯅꯣꯏ ꯁꯨꯃꯥꯏꯅ ꯆꯦꯅꯦꯜ ꯑꯃ ꯑꯩꯈꯣꯏ ꯃꯩꯇꯩꯒꯤ ꯑꯣꯏꯕ ꯐꯨꯡꯒꯥ ꯋꯥꯔꯤꯒꯤ ꯆꯦꯅꯦꯜ ꯑꯃ ꯂꯩꯕꯅꯦ, ꯁꯞꯄꯣꯔꯠ ꯇꯧꯁꯜꯂꯣ, ꯁꯕꯁꯀ꯭ꯔꯥꯏꯕ ꯇꯧꯁꯜꯂꯣ, ꯑꯗꯨꯃꯥꯏꯅ ꯃꯌꯥꯝꯅ ꯅꯨꯡꯁꯤꯕꯤꯌꯣ꯫ ꯍꯥꯏꯕꯗꯤ ꯑꯩꯈꯣꯏꯒꯤ ꯆꯦꯅꯦꯜꯁꯤꯗꯗꯤ ꯑꯇꯣꯞꯄ ꯑꯍꯟꯅ ꯌꯦꯡꯕ ꯌꯥꯗꯕ ꯀꯟꯇꯦꯟ ꯑꯃꯠꯇ ꯌꯥꯎꯗꯦ꯫ ꯃꯣꯔꯦꯜ ꯑꯣꯏꯕ ꯌꯥꯕ, ꯑꯗꯩꯗꯤ ꯊꯥꯏꯅ ꯀꯥꯎꯅꯈ꯭ꯔꯕ ꯐꯨꯡꯒꯥ ꯋꯥꯔꯤꯁꯤꯡ, ꯑꯗꯨꯒꯤ ꯃꯊꯛꯇ TVꯗꯗꯤ ꯑꯉꯥꯡꯁꯤꯡꯅ ꯌꯦꯡꯕ ꯌꯥꯅꯕ ꯖꯦꯅꯔꯦꯜ ꯅꯣꯂꯦꯖ, ꯀ꯭ꯋꯤꯖ, ꯅꯨꯡꯉꯥꯏ ꯅꯨꯡꯉꯥꯏꯕ ꯏꯖꯨꯀꯦꯁꯟꯒꯤ ꯑꯣꯏꯕ, ꯑꯗꯩꯗꯤ ꯏꯟꯇꯔꯇꯦꯟꯃꯦꯟ, ꯁꯤꯒꯨꯝꯕ ꯃꯌꯥꯝ ꯑꯃ ꯍꯥꯞꯄꯦ꯫ ꯑꯗꯨꯅ ꯃꯌꯥꯝꯅ ꯆꯦꯅꯦꯜꯗꯨꯕꯨꯁꯨ ꯁꯞꯄꯣꯔꯠ ꯇꯧꯕꯤꯕꯁꯦ ꯑꯩꯈꯣꯏ ꯌꯥꯝ ꯄꯥꯝꯖꯩ ꯍꯥꯏꯕ ꯋꯥꯐꯝꯁꯤꯃ ꯊꯝꯖꯒꯦ꯫ ꯂꯥꯁ ꯑꯣꯏꯅ ꯑꯃꯅꯤ ꯄꯥꯔꯒꯦꯀꯣ, ꯑꯔꯣꯏꯕꯗ ꯑꯩ ꯀꯩꯁꯦ, ꯑꯗꯨꯒ ꯂꯣꯏꯁꯤꯟꯅꯕ ꯇꯧꯖꯔꯒꯦ꯫ ꯆꯦ, ꯌꯥꯔꯒꯗꯤ ꯊꯋꯥꯏ ꯁꯥꯟꯅꯕꯗꯣ ꯌꯨꯇ꯭ꯌꯨꯕꯇꯁꯨ ꯍꯥꯞꯄꯤꯔꯛꯑꯣ ꯄ꯭ꯂꯤꯖ ꯍꯥꯏꯅ ꯊꯝꯕꯤꯔꯦ꯫ ꯌꯨꯇ꯭ꯌꯨꯕꯇ ꯍꯥꯞꯇꯣꯏꯅꯦ꯫ ꯃꯌꯨꯝ ꯁꯆꯤꯟꯇꯅꯀꯣ꯫ ꯑꯗꯨꯁꯨ ꯏꯆꯦꯜ ꯑꯥꯔꯠꯇ, ꯏꯆꯦꯜ ꯑꯥꯔꯠ ꯆꯦꯅꯦꯜꯗꯣ ꯁꯕꯁꯀ꯭ꯔꯥꯏꯕ ꯇꯧꯁꯟꯕꯤꯔꯣ꯫ ꯀꯃꯤꯡ ꯁꯟꯗꯦꯁꯤꯗꯀꯣ ꯁꯨꯡꯁꯣꯏ ꯁꯣꯏꯗꯅ ꯌꯦꯡꯕ ꯐꯪꯕꯤꯔꯒꯅꯤ꯫ ꯁꯤꯗꯣꯔꯕ ꯀꯩꯅꯣꯝ ꯇꯧꯔꯤ꯫ ꯐꯨꯜ ꯁꯞꯄꯣꯔꯠ ꯍꯥꯏꯅ ꯊꯝꯕꯤꯔꯦ ꯃꯌꯥꯝ꯫ ꯈꯪꯍꯧꯗꯦ ꯃꯇꯝꯁꯦ, 48 ꯆꯠꯂꯦ꯫ ꯑꯗꯣ ꯂꯣꯏꯁꯤꯜꯂꯁꯤꯔꯣ? ꯃꯊꯪꯒꯤ ꯑꯃꯨꯛ ꯇ꯭ꯌꯨꯁꯗꯦꯗ꯫ ꯃꯌꯥꯝ ꯃꯊꯪꯒꯤ ꯇ꯭ꯌꯨꯁꯗꯦ ꯉꯥꯏꯕꯤꯔꯝꯃꯣ꯫ ꯃꯌꯥꯝꯁꯨ ꯉꯥꯏꯕꯤꯔꯝꯃꯣ꯫ ꯑꯩꯈꯣꯏꯁꯨ ꯁꯨꯡꯁꯣꯏ ꯁꯣꯏꯗꯅ ꯑꯃꯨꯛ ꯂꯥꯛꯆꯒꯦ꯫ ꯑꯗꯨꯗꯤ ꯆꯠꯂꯁꯦ꯫ ꯕꯥꯏ ꯕꯥꯏ ꯃꯌꯥꯝ꯫ ꯕꯥꯏ꯫